ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ JM ꯁꯒꯨꯔꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ, 1135ꯁꯨꯕ ꯇꯥꯡꯀꯛ꯫ ꯈ꯭ꯋꯥꯏꯗꯒꯤ ꯁꯥꯡꯕ ꯃꯣꯅꯣꯗ꯭ꯔꯃꯥ ꯑꯃ ꯑꯣꯏꯔꯤꯕ ꯏꯟꯁꯄꯦꯛꯇꯔ ꯇꯌꯥꯏꯕꯨ ꯁꯄꯣꯔꯠ ꯇꯧꯕꯤꯔꯤꯕ ꯄꯨꯝꯅꯃꯛꯄꯨ ꯍꯟꯅ ꯍꯟꯅ ꯏꯀꯥꯏ ꯈꯨꯝꯅꯖꯕ ꯎꯠꯆꯔꯤ꯫ ꯉꯁꯤꯒꯤ ꯋꯥꯔꯤ ꯑꯁꯤꯁꯨ ꯇꯣꯞ ꯇꯣꯞꯄ ꯋꯥꯔꯤ ꯃꯈꯜ ꯑꯃꯅꯤ꯫ ꯋꯥꯔꯤ ꯑꯁꯤ ꯑꯁꯦꯡꯕ ꯊꯧꯗꯣꯛꯇ ꯌꯨꯝꯐꯝ ꯑꯣꯏꯕ ꯋꯥꯔꯤꯅꯤ꯫ ꯋꯥꯔꯤ ꯑꯁꯤꯒꯤ ꯃꯃꯤꯡ ꯔꯨꯝ ꯅꯝꯕꯔ 103ꯁꯨꯕ꯫ ꯀꯔꯤꯒꯤꯗꯃꯛꯇ ꯔꯨꯝ ꯅꯝꯕꯔ 103ꯁꯨꯕ ꯍꯥꯏꯔꯤꯕꯅꯣ? ꯉꯔꯥꯡꯒꯤ ꯃꯈꯥ, ꯔꯨꯝ ꯅꯝꯕꯔ 103, ꯑꯍꯨꯝꯁꯨꯕ ꯁꯔꯨꯛ꯫ ꯃꯈꯣꯏ ꯃꯈꯣꯏꯒꯤ ꯃꯆꯥ ꯃꯁꯨꯁꯤꯡ ꯐꯥꯎꯕꯗ ꯃꯇꯤꯛ ꯆꯥꯕ ꯉꯥꯛꯇ ꯑꯣꯏꯈ꯭ꯔꯦ꯫ ꯑꯩꯈꯣꯏꯅ ꯏꯆꯥꯁꯤꯕꯨ ꯃꯤ ꯑꯣꯏꯅꯅꯕꯒꯤꯗꯃꯛꯇ ꯑꯋꯥꯕ ꯊꯕꯛ ꯁꯨꯔꯒ, ꯂꯩꯀꯥꯏ ꯂꯩꯀꯥꯏꯗ ꯉꯝꯖꯕ ꯊꯕꯛ ꯁꯨꯗꯨꯅ, ꯃꯃꯥꯒ ꯑꯩꯈꯣꯏ ꯑꯅꯤꯅ ꯍꯣꯠꯅꯔꯒ, ꯏꯆꯥꯕꯨ ꯂꯥꯏꯔꯤꯛ ꯇꯝꯍꯟꯗꯨꯅ ꯚꯔꯥꯗ ꯊꯝꯃꯒ, ꯃꯇꯤꯛ ꯆꯥꯕ ꯃꯤ ꯑꯣꯏꯅꯅꯕꯒꯤꯗꯃꯛꯇ ꯍꯣꯠꯅꯕꯅꯤ꯫ ꯑꯗꯨꯕꯨ ꯑꯩꯈꯣꯏꯅ ꯋꯥꯅ ꯍꯣꯠꯅꯕ, ꯑꯩꯈꯣꯏꯅ ꯇꯧꯔꯤꯕ ꯄꯨꯝꯅꯃꯛꯁꯤꯡ ꯑꯁꯤꯗꯤ ꯏꯆꯥꯅꯨꯄꯤꯅ ꯃꯌꯦꯛ ꯁꯦꯡꯅ ꯈꯪꯂꯝꯗ꯭ꯔꯦ꯫ ꯃꯥꯅ ꯀꯔꯤꯒꯤꯗꯃꯛꯇ ꯑꯁꯨꯛ ꯌꯥꯝꯅ ꯄꯪꯂꯤꯕꯅꯣ? ꯑꯁꯨꯛ ꯌꯥꯝꯅ ꯑꯩꯒꯤ ꯏꯆꯥꯅꯨꯄꯤ ꯁꯣꯃꯤꯅ ꯀꯔꯤꯒꯤꯗꯃꯛꯇ ꯄꯪꯂꯤꯕꯅꯣ? ꯃꯍꯩ ꯃꯁꯤꯡ ꯇꯝꯗꯨꯅ ꯃꯤꯀꯣꯛ ꯊꯣꯡꯕ ꯉꯝꯗ꯭ꯔꯕꯁꯨ ꯃꯃꯥꯟꯅꯕꯒꯤ ꯃꯇꯨꯡ ꯏꯟꯗꯨꯅ ꯈꯖꯤꯛꯇꯪꯗꯁꯨ ꯆꯠꯄ ꯑꯣꯏꯔꯝꯃꯨꯗꯅ꯫ ꯑꯗꯨ ꯑꯣꯏꯔꯕꯗꯤ ꯀꯌꯥꯗ ꯄꯦꯟꯒꯅꯤ꯫ ꯏꯄꯥꯒꯤ ꯏꯕꯦꯝꯃ, ꯑꯣꯟꯊꯣꯛꯅ ꯄꯪꯈ꯭ꯔꯦꯗꯀꯣ꯫ ꯑꯣ, ꯅꯪꯒꯤꯗꯃꯛꯇ ꯅꯪꯒꯤ ꯏꯃꯥ ꯄꯥꯕꯨꯡꯅ ꯍꯣꯠꯅꯕꯁꯤꯕꯨ ꯅꯪꯕꯨ ꯅꯅꯤꯡ ꯊꯨꯡꯗ꯭ꯔꯕꯔꯅꯦ ꯏꯕꯦꯝꯃ? ꯀꯔꯤꯒꯤꯗꯃꯛꯇ ꯅꯪꯕꯨ ꯑꯩꯈꯣꯏꯅ ꯑꯁꯨꯛ ꯌꯥꯝꯅ ꯋꯥꯔꯧꯒꯗꯕ ꯊꯕꯛ ꯑꯁꯤꯕꯨ ꯅꯪꯅ ꯇꯧꯔꯤꯕꯅꯣꯅꯦ? ꯅꯠꯇ꯭ꯔꯒꯅ ꯊꯕꯛ ꯑꯁꯤꯒꯤꯗꯃꯛ ꯅꯉꯣꯟꯗ ꯀꯅꯥꯅ ꯏꯟꯁꯤꯟꯕꯒꯦ? ꯀꯅꯥꯅ ꯅꯉꯣꯟꯗ ꯍꯥꯏꯕꯒꯦ? ꯄꯥꯕꯨꯡ, ꯄꯨꯛꯅꯤꯡꯗꯣ ꯑꯃꯨꯛꯇꯪ ꯐꯥꯊꯕꯤꯌꯨ ꯄꯥꯕꯨꯡ꯫ ꯑꯗꯨꯒ ꯄꯥꯕꯨꯡ, ꯍꯧꯖꯤꯛ ꯍꯧꯖꯤꯛꯃꯛ ꯀꯦꯁ ꯑꯁꯤ ꯑꯩꯈꯣꯏ ꯏꯟꯚꯦꯁꯇꯤꯒꯦꯁꯟ ꯇꯧꯔꯤ꯫ ꯃꯥꯒꯤ ꯊꯋꯥꯏ ꯌꯥꯎꯗ꯭ꯔꯕ ꯍꯛꯆꯥꯡ ꯑꯁꯤ ꯄꯨꯈ꯭ꯔꯕꯁꯨ, ꯃꯐꯝ ꯑꯁꯤꯗ ꯂꯩꯔꯤꯕ ꯃꯤꯁꯤꯡ ꯑꯃꯠꯇ ꯆꯠꯄ ꯌꯥꯍꯩꯔꯣꯏ꯫ ꯑꯩꯈꯣꯏ ꯃꯈꯥ ꯇꯥꯅ ꯋꯥꯍꯪ ꯄꯥꯎꯍꯪꯕ ꯂꯣꯏꯔꯕ ꯃꯇꯨꯡꯗ, ꯍꯧꯖꯤꯛ ꯑꯃꯨꯛ ꯍꯣꯇꯦꯜ ꯑꯁꯤꯒꯤ ꯃꯃꯥꯡꯗ ꯂꯩꯔꯤꯕ CCTVꯒꯤ DVR ꯑꯁꯤ ꯑꯩꯈꯣꯏ ꯆꯦꯛ ꯇꯧꯈꯤꯒꯅꯤ꯫ ꯃꯁꯤ ꯆꯦꯛ ꯇꯧꯕ ꯂꯣꯏꯔꯒ, ꯃꯐꯝ ꯑꯁꯤꯗ ꯂꯩꯔꯤꯕ ꯁ꯭ꯇꯥꯐꯁꯤꯡ ꯑꯗꯨꯒ ꯍꯣꯇꯦꯜ ꯑꯁꯤꯗꯒꯤ ꯆꯦꯛ ꯑꯥꯎꯠ ꯇꯧꯒꯗꯕ ꯃꯤꯑꯣꯏꯁꯤꯡꯁꯨ ꯂꯣꯏꯅ ꯆꯦꯛ ꯑꯥꯎꯠ ꯇꯧꯕ ꯌꯥꯒꯅꯤ꯫ ꯃꯅꯤꯁ꯫ ꯁꯔ꯫ ꯑꯗꯨꯒ ꯇꯣꯅꯤ꯫ ꯁꯔ꯫ ꯅꯈꯣꯏꯒꯤ CCTVꯒꯤ DVR꯫ ꯁꯔ, ꯃꯈꯥꯗ ꯂꯩꯖꯩ, ꯁꯔ꯫ ꯃꯈꯥꯗ꯫ ꯄꯥꯕꯨꯡ, ꯑꯩꯈꯣꯏ ꯃꯈꯥꯗ ꯀꯨꯝꯗꯕ ꯌꯥꯔꯣꯏ꯫ ꯃꯈꯥꯗ ꯀꯨꯝꯊꯔꯒ ꯍꯣꯇꯦꯜ ꯑꯁꯤꯗ ꯀꯅꯥ ꯂꯥꯛꯈꯤ, ꯀꯅꯥ ꯆꯪꯂꯛꯈꯤ, ꯀꯅꯥ ꯊꯣꯛꯈꯤ, ꯑꯗꯨꯒ ꯄꯨꯡ ꯀꯌꯥꯗ ꯃꯍꯥꯛ ꯍꯣꯇꯦꯜ ꯑꯁꯤꯗꯒꯤ ꯊꯣꯛꯈꯤ, ꯑꯗꯣꯝꯒꯤ ꯏꯆꯥꯅꯨꯄꯤ ꯄꯨꯡ ꯀꯌꯥꯗ ꯂꯥꯛꯈꯤ, ꯑꯗꯨꯒ ꯆꯤꯡꯅꯕ ꯀꯅꯥ ꯀꯅꯥ ꯂꯥꯛꯈꯤ ꯍꯥꯏꯕꯗꯨ CCTVꯒꯤ ꯔꯤꯄꯣꯔꯠꯇ ꯑꯩꯈꯣꯏ ꯑꯃꯨꯛ ꯌꯦꯡꯕꯒꯤ ꯃꯊꯧ ꯇꯥꯔꯦ꯫ ꯁꯟꯇꯣꯁ꯫ ꯁꯔ꯫ ꯑꯗꯨꯗꯤ ꯑꯩꯈꯣꯏ ꯃꯈꯥꯗ ꯀꯨꯝꯅꯕ ꯇꯧꯁꯤ꯫ ꯄꯥꯕꯨꯡ, ꯑꯩꯈꯣꯏ ꯃꯈꯥꯗ ꯑꯃꯨꯛꯇꯪ ꯀꯨꯝꯖꯔꯒ ꯑꯩꯈꯣꯏ ꯆꯦꯛ ꯑꯝꯇ ꯇꯧꯖꯈꯤ꯫ ꯑꯗꯨꯒ ꯃꯐꯝ ꯑꯁꯤꯗ ꯂꯩꯔꯤꯕ ꯃꯌꯥꯝ ꯄꯨꯝꯅꯃꯛꯁꯨ ꯂꯦꯡꯗꯅ ꯑꯗꯣꯝ ꯑꯗꯣꯝꯒꯤ ꯀꯥꯗ ꯂꯩꯕꯤꯌꯨ꯫ ꯑꯩꯈꯣꯏꯒꯤ ꯆꯦꯛ ꯑꯁꯤ ꯂꯣꯏꯔꯕ ꯃꯇꯨꯡꯗ ꯑꯩꯈꯣꯏ ꯑꯌꯥꯕ ꯁꯣꯏꯗꯅ ꯄꯤꯖꯔꯛꯀꯅꯤ꯫ ꯂꯥꯛꯑꯣ, ꯆꯠꯁꯤ꯫ ꯐꯅꯤ, ꯁꯔ꯫ ꯑꯁ, ꯀꯔꯤꯅꯣ, ꯁꯔ? ꯊꯧꯗꯣꯛ ꯑꯁꯤꯕꯨ ꯀꯅꯥꯅ ꯆꯠꯊꯕ ꯑꯣꯏꯔꯝꯒꯗꯧꯔꯤꯅꯣ, ꯁꯔ? ꯒꯥꯡꯃꯩ, ꯌꯦꯡꯗ꯭ꯔꯗꯤ ꯀꯔꯝꯅ ꯈꯪꯒꯅꯤ? ꯑꯗꯨꯕꯨꯗꯤ ꯆꯨꯝꯕ, ꯁꯔ꯫ ꯑꯗꯨꯕꯨ, ꯁꯔ, ꯑꯁ, ꯃꯑꯣꯡ ꯃꯇꯧ ꯑꯁꯤꯗ, ꯁꯔ, ꯍꯣꯇꯦꯜ ꯑꯁꯤꯗ ꯂꯩꯕ ꯃꯤ ꯑꯃꯅꯗꯤ ꯁꯣꯏꯗꯅ ꯆꯠꯊꯕ ꯑꯣꯏꯔꯝꯒꯗꯣꯏꯅꯤꯀꯣ, ꯁꯔ꯫ ꯂꯥꯛꯑꯣ, ꯆꯠꯁꯤ ꯂꯥꯛꯑꯣ꯫ ꯑꯁ, ꯀꯔꯤꯒꯨꯝꯕ ꯉꯁꯤ ꯑꯗꯨꯝ ꯐꯥꯔꯗꯤ ꯅꯨꯡꯗꯤ ꯅꯨꯡꯉꯥꯏꯒꯅꯤ꯫ ꯒꯥꯡꯃꯩꯒꯤ ꯃꯊꯧ ꯇꯧꯒꯗꯕꯅꯤ꯫ ꯂꯥꯛꯑꯣ꯫ ꯑꯁ, ꯀꯔꯤꯅꯣ, ꯁꯔ? ꯂꯤꯐꯁꯦ ꯑꯃꯨꯛ ꯀꯥꯗꯣꯔꯤ ꯃꯥꯜꯂꯦꯅꯦ꯫ ꯑꯁ, ꯀꯔꯤꯅꯣ, ꯁꯟꯇꯣꯁ, ꯂꯥꯛꯑꯣꯅꯦ꯫ ꯅꯈꯨꯠꯇꯣ ꯁꯤꯗ ꯁ꯭ꯋꯥꯏꯗꯒꯤ ꯈꯤꯇ ꯄꯥꯏꯌꯨꯅꯦ꯫ ꯑꯩ ꯅꯉꯣꯟꯗ ꯄꯥꯏ꯫ ꯀꯩꯗꯧꯔꯒꯦ? ꯀꯔꯤꯅꯣ ꯃꯁꯤꯒꯤ ꯍꯨ ꯍꯨ ꯇꯧꯕꯁꯦ? ꯀꯣꯛꯁꯦ ꯉꯥꯎꯕꯅꯤꯅꯦ꯫ ꯀꯩꯁꯨ ꯇꯧꯔꯣꯏꯗ꯫ ꯑꯁ, ꯀꯔꯤꯅꯣ? ꯑꯩꯈꯣꯏꯒꯤ ꯑꯣꯐꯤꯁꯇꯁꯨ ꯁꯤꯒꯨꯝꯕ ꯑꯃꯇꯪ ꯊꯝꯃꯗꯤ ꯐꯗꯧꯅꯤ꯫ ꯃꯊꯛ ꯃꯈꯥ ꯑꯁꯤ ꯀꯔꯤꯅꯣ? ꯀꯥꯊꯣꯛ ꯀꯥꯁꯤꯟ ꯇꯧꯕ ꯃꯇꯝꯗ ꯌꯥꯝꯅꯗꯤ ꯐꯩ ꯍꯥꯏꯕꯕꯨ, ꯁꯤ ꯃꯣꯏ ꯅꯥꯀꯣꯡꯗ ꯉꯪꯕ ꯑꯃ ꯌꯥꯎꯔꯤꯅꯦ꯫ ꯑꯁ, ꯂꯥꯎꯁꯤ, ꯂꯥꯎ꯫ ꯑꯁ, ꯅꯨꯡꯗꯤ ꯅꯨꯡꯉꯥꯏ ꯍꯥꯏꯕꯨ ꯉꯨ ꯉꯨ ꯂꯥꯎꯕꯗꯨ ꯀꯔꯤꯅꯣꯝ ꯇꯧꯏ꯫ ꯂꯥꯎ, ꯂꯥꯎ, ꯉꯁꯤ ꯂꯥꯎ꯫ ꯀꯗꯥꯏ? ꯅꯈꯣꯏꯒꯤ CCTV ꯂꯩꯔꯤꯁꯤ ꯀꯔꯝꯕꯅꯣ? ꯁꯔ, ꯁꯤꯗ ꯂꯩꯔꯦ, ꯁꯔ꯫ ꯀꯔꯤꯒꯨꯝꯕ, ꯁꯔ, CCTVꯁꯤꯗ ꯑꯃꯨꯛ ꯌꯥꯎꯔꯝꯗ꯭ꯔꯗꯤ, ꯁꯔ? CCTVꯗꯤ ꯌꯥꯎꯕ ꯌꯥꯎꯗꯕꯒꯤ ꯋꯥ ꯅꯠꯇꯦ꯫ ꯃꯥꯅ ꯆꯠꯈꯤꯕ ꯃꯇꯝ, ꯑꯗꯨꯒ ꯆꯪꯉꯛꯄ ꯃꯇꯝ, ꯑꯗꯨꯒ ꯅꯨꯄꯤ ꯃꯆꯥꯁꯤꯅ ꯆꯪꯉꯛꯄ ꯃꯇꯝ, ꯃꯁꯤꯒꯤ ꯄꯨꯡꯐꯝ ꯑꯁꯤ ꯌꯦꯡꯒꯗꯕꯅꯤ꯫ ꯑꯗꯨꯒ ꯃꯍꯥꯛꯀ ꯀꯅꯥꯒ ꯆꯪꯃꯤꯟꯅꯔꯛꯈꯤ, ꯃꯍꯥꯛꯀꯤ ꯃꯇꯨꯡꯗ ꯀꯅꯥ ꯂꯥꯛꯈꯤ, ꯆꯤꯡꯅꯕ ꯌꯥꯎꯕ꯭ꯔꯥ ꯍꯥꯏꯕꯗꯨ ꯌꯦꯡꯒꯗꯕꯅꯤ꯫ ꯕꯤꯅꯣꯏ꯫ ꯁꯔ꯫ ꯅꯪꯅ ꯆꯠꯄ ꯃꯇꯝ꯫ ꯁꯔ, ꯑꯩ ꯅꯨꯡꯊꯤꯜ꯫ ꯅꯨꯡꯊꯤꯜ ꯍꯥꯏꯕꯗꯤ? ꯁꯔ, ꯄꯨꯡ 12 ꯈꯤꯇꯪ ꯍꯦꯟꯕ꯫ ꯑꯗꯨꯒ ꯁꯣꯃꯤꯅ ꯆꯠꯈꯤꯕ ꯃꯇꯝ? ꯁꯔ, ꯃꯥꯗꯤ ꯈꯔ ꯉꯟꯅ ꯊꯣꯛꯈ꯭ꯔꯦ꯫ ꯉꯟꯅ ꯍꯥꯏꯕꯗꯤ? ꯁꯔ, ꯑꯦꯛꯖꯦꯛꯂꯤ ꯄꯨꯡꯃꯛꯇꯤ ꯑꯩ ꯆꯤꯟꯐꯥ ꯐꯥꯍꯧꯗ꯭ꯔꯦ꯫ ꯑꯗꯨꯒ ꯑꯩꯉꯣꯟꯗꯒꯤ ꯍꯥꯟꯅ ꯃꯍꯥꯛꯅ ꯍꯣꯇꯦꯜꯁꯤꯗꯒꯤ ꯊꯣꯛꯈꯤ꯫ ꯃꯥꯅ ꯊꯣꯛꯈ꯭ꯔꯤꯁꯦ ꯀꯩꯗꯧꯕꯅꯣ? ꯁꯥꯔ, ꯃꯥꯅ ꯊꯕꯛ ꯑꯃꯅꯦꯅꯗꯤ ꯍꯥꯏꯔꯝꯃꯤ꯫ ꯁꯥꯔ, ꯊꯕꯛꯇꯨꯗꯤ ꯀꯔꯤꯅꯣ ꯈꯪꯗ꯭ꯔꯣ? ꯁꯥꯔ, ꯑꯩꯗꯤ ꯊꯕꯛꯇꯨꯗꯤ ꯈꯪꯗꯦ꯫ ꯊꯕꯛ ꯈꯪꯗꯦ? ꯅꯈꯣꯏꯅꯤꯁꯨ ꯂꯩꯃꯤꯟꯅꯕꯗꯨꯒ ꯑꯃꯅ ꯑꯃꯅ ꯆꯠꯄ ꯊꯕꯛꯁꯦ ꯑꯃꯅ ꯈꯪꯗꯕꯩ ꯃꯔꯝꯁꯦ ꯀꯔꯤꯒꯤꯅꯣ? ꯁꯥꯔ, ꯑꯩꯁꯨ ꯃꯥꯅ ꯊꯕꯛ ꯑꯃ ꯆꯠꯂꯨꯒꯦ ꯍꯥꯏꯕꯗꯨꯗ ꯑꯩꯁꯨ ꯀꯩꯁꯨ ꯈꯟꯖꯜꯂꯨꯗꯦ, ꯁꯥꯔ꯫ ꯅꯈꯣꯏꯅꯤꯁꯤ ꯅꯨꯃꯤꯠ 3ꯅꯤ? ꯃꯥꯅꯤ, ꯁꯥꯔ꯫ ꯉꯁꯤꯒ ꯅꯨꯃꯤꯠ 3ꯅꯤ ꯁꯨꯕꯅꯤ꯫ ꯑꯣꯀꯦ꯫ ꯇꯣꯅꯤ꯫ ꯁꯥꯔ꯫ ꯍꯥꯡꯉꯨꯅꯦ ꯅꯣꯏꯒꯤ DVRꯗꯣ꯫ ꯁꯥꯔ, ꯑꯩ ꯌꯥꯝ ꯀꯟꯅ ꯍꯥꯡꯖꯔꯤ, ꯁꯥꯔ꯫ ꯑꯁ, ꯃꯁꯤꯒꯤ, ꯁꯥꯔ, CCTVꯒꯤ ꯚꯤꯗꯤꯑꯣ ꯌꯦꯡꯕꯒꯤ ꯍꯧꯅꯕꯤꯁꯤꯗꯤ ꯐꯤꯂꯝ ꯌꯦꯡꯕꯅ ꯍꯦꯟꯅ ꯐꯩꯅꯦ꯫ ꯒꯣꯃꯩ꯫ ꯁꯥꯔ, ꯋꯥꯔꯧꯕꯤꯕ ꯌꯥꯗꯦ, ꯁꯥꯔ꯫ ꯁꯨꯝ ꯆꯞ ꯃꯥꯟꯅꯅ ꯃꯤ ꯈꯔ ꯈꯛꯇ ꯀꯣꯔꯣ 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 ꯆꯠꯂꯒ ꯁꯨꯝ ꯍꯟꯖꯟ ꯍꯟꯖꯟ ꯌꯦꯡꯕꯗꯣ, ꯁꯤꯗꯤ ꯌꯥꯝꯅ ꯀꯨꯏꯅ ꯌꯦꯡꯒꯗꯕ ꯅꯠꯇꯦ꯫ ꯃꯥꯅ ꯍꯥꯏꯔꯤꯕ ꯄꯨꯡꯐꯝ, ꯍꯥꯏꯕꯗꯤ ꯅꯨꯄꯤꯁꯤꯅ ꯑꯌꯨꯛꯇ ꯊꯣꯛꯈꯤ ꯍꯥꯏꯕꯅꯤꯅ, ꯑꯌꯨꯛꯇ ꯊꯣꯛꯈꯤꯕ꯭ꯔꯥ ꯊꯣꯛꯈꯤꯗꯕ꯭ꯔꯥ, ꯑꯗꯨꯒ ꯄꯨꯡ ꯀꯌꯥꯗ ꯍꯟꯖꯤꯜꯂꯛꯈꯤ, ꯑꯗꯨꯒ ꯕꯤꯅꯣꯏꯅ ꯄꯨꯡ ꯀꯌꯥꯗ ꯊꯣꯛꯈꯤꯕ, ꯑꯗꯨ ꯄꯨꯡ ꯀꯌꯥꯗ ꯍꯟꯖꯤꯜꯂꯛꯈꯤꯕ, ꯃꯗꯨꯅꯤ ꯑꯩꯈꯣꯏꯅ ꯀꯨꯞꯅ ꯌꯦꯡꯒꯗꯕꯁꯦ꯫ ꯁꯝꯅ ꯍꯥꯏꯔꯕꯗ, ꯑꯌꯨꯛꯀꯤ ꯃꯇꯝꯗꯒꯤꯅ ꯅꯨꯡꯊꯤꯜꯒꯤ ꯄꯨꯡ 2-3 ꯐꯥꯎꯕꯒꯤ ꯃꯅꯨꯡ ꯈꯛꯇꯅꯤ, ꯄꯨꯡ ꯌꯥꯝꯕ ꯅꯠꯇꯦ꯫ ꯑꯩꯈꯣꯏ ꯆꯪꯁꯤꯟꯗꯨꯅ ꯌꯦꯡꯁꯤ꯫ ꯑꯁꯨꯝꯅ ꯄꯨꯂꯤꯁꯀꯤ ꯇꯤꯝ ꯑꯗꯨꯅ ꯍꯣꯇꯦꯜ ꯑꯗꯨꯒꯤ CCTV footage ꯑꯗꯨ ꯃꯊꯪ ꯃꯊꯪ ꯌꯦꯡꯈꯤꯔꯝꯃꯤ꯫ ꯑꯌꯨꯛ ꯑꯉꯟꯕꯗ ꯁꯣꯃꯤ ꯍꯣꯇꯦꯜꯗꯒꯤ ꯊꯣꯛꯈꯤꯕ ꯄꯨꯡꯁꯤꯡ ꯆꯞ ꯆꯥꯅ ꯎꯈꯤꯔꯝꯃꯤ꯫ ꯃꯗꯨꯒꯤ ꯃꯇꯨꯡ ꯇꯥꯔꯛꯄꯗ ꯍꯣꯇꯦꯜꯗꯒꯤ ꯆꯪꯂꯛꯄ ꯃꯇꯝꯁꯨ ꯎꯈꯤꯔꯝꯃꯤ꯫ ꯍꯣꯇꯦꯜꯗꯒꯤ ꯆꯪꯂꯛꯄꯗ ꯄꯨꯡ 1:30 ꯑꯗꯨꯋꯥꯏꯗ ꯆꯪꯂꯛꯈꯤ꯫ ꯑꯃꯔꯣꯝꯗ ꯄꯨꯡ 12ꯒ ꯃꯤꯅꯤꯠ 15ꯔꯣꯝꯗ ꯕꯤꯅꯣꯏ ꯍꯣꯇꯦꯜꯗꯒꯤ ꯊꯣꯛꯈꯤꯔꯝꯃꯤ꯫ ꯄꯨꯡ 3 ꯇꯥꯔꯝꯗꯥꯏꯗ ꯃꯍꯥꯛ ꯍꯜꯂꯛꯈꯤꯔꯝꯃꯤ꯫ ꯃꯁꯤꯅ ꯇꯥꯛꯄꯗꯤ ꯍꯣꯇꯦꯜ ꯑꯗꯨꯒꯤ ꯃꯅꯨꯡꯗ ꯄꯨꯡ 3 ꯇꯥꯔꯝꯗꯥꯏꯗ ꯃꯍꯥꯛ ꯂꯥꯛꯈꯤ ꯑꯃꯗꯤ ꯑꯁꯤꯕ ꯃꯁꯥ ꯃꯍꯥꯛꯅ ꯍꯣꯇꯦꯜ ꯑꯗꯨꯒꯤ ꯃꯅꯨꯡꯗ ꯊꯦꯡꯅꯈꯤ ꯍꯥꯏꯕ ꯋꯥꯐꯝ ꯑꯗꯨ ꯑꯆꯨꯝꯕ ꯑꯣꯏꯈꯤ꯫ ꯑꯗꯨ ꯑꯣꯏꯔꯕꯗꯤ ꯍꯣꯇꯦꯜ ꯑꯗꯨꯒꯤ ꯃꯅꯨꯡꯗ ꯃꯍꯥꯛꯅ ꯂꯥꯛꯄ ꯃꯇꯝꯗ ꯆꯞ ꯆꯥꯅ, ꯍꯥꯏꯕꯗꯤ ꯄꯨꯡ 3ꯗ ꯁꯣꯃꯤ ꯇꯥꯏꯕꯪ ꯊꯥꯗꯣꯛꯇꯨꯅ ꯆꯠꯈꯤꯕ꯭ꯔꯥ? ꯅꯠꯇ꯭ꯔꯒꯅ ꯄꯨꯡ 3ꯒꯤ ꯃꯃꯥꯡ ꯄꯨꯡ 2ꯗ, ꯅꯠꯇ꯭ꯔꯒꯅ ꯃꯗꯨꯗꯒꯤ ꯈꯖꯤꯛꯇꯪ ꯉꯟꯈꯠꯅ ꯃꯍꯥꯛ ꯂꯩꯈꯤꯗꯕ꯭ꯔꯥ? ꯃꯁꯤ ꯄꯨꯝꯅꯃꯛ ꯑꯁꯤꯗꯤ ꯄꯣꯁꯠꯃꯣꯔꯇꯦꯝꯒꯤ ꯃꯇꯨꯡ ꯏꯟꯅ ꯈꯪꯒꯗꯧꯔꯤꯕꯅꯤ꯫ ꯍꯧꯖꯤꯛ ꯑꯩꯈꯣꯏꯅ ꯊꯤꯕꯗ ꯐꯪꯂꯤꯁꯤ ꯆꯞ ꯆꯥꯅ ꯊꯣꯛꯈꯤꯕ ꯃꯇꯝ, ꯍꯥꯏꯕꯗꯤ ꯁꯣꯃꯤꯒꯤ ꯑꯌꯨꯛ ꯊꯣꯛꯈꯤꯕꯒꯤ ꯃꯇꯝ ꯂꯩꯔꯦ, ꯃꯍꯥꯛꯅ ꯆꯪꯂꯛꯈꯤꯕ ꯃꯇꯝꯁꯨ ꯂꯩꯔꯦ, ꯑꯗꯨꯒ ꯕꯤꯅꯣꯏꯅ ꯊꯣꯛꯈꯤꯕ ꯃꯇꯝ ꯄꯨꯡ 12 ꯃꯤꯅꯤꯠ 15, ꯍꯟꯖꯤꯜꯂꯛꯄꯗ ꯄꯨꯡ 3 ꯇꯥꯔꯝꯗꯥꯏꯗ ꯆꯞ ꯆꯥꯔꯦ꯫ ꯑꯗꯨꯕꯨ ꯕꯤꯅꯣꯏ꯫ ꯁꯥꯔ꯫ ꯅꯍꯥꯛꯅ ꯆꯪꯂꯛꯄ ꯃꯇꯝꯗ ꯁꯣꯃꯤ ꯁꯤꯗꯨꯅ ꯂꯩꯔꯝꯃꯦ ꯍꯥꯏꯕꯁꯤ ꯀꯅꯥ ꯀꯅꯥ ꯑꯇꯩ ꯎꯍꯧꯏ? ꯁꯥꯔ, ꯍꯣꯇꯦꯜ ꯑꯗꯨꯗꯗꯤ ꯑꯩꯈꯣꯏ ꯑꯅꯤꯈꯛ ꯂꯩꯕꯅꯤꯅ ꯎꯍꯧꯕꯗꯤ ꯀꯅꯥꯝꯇ ꯌꯥꯎꯗꯦ꯫ ꯑꯗꯨꯕꯨ ꯁꯥꯔ, ꯑꯩꯅ ꯍꯦꯛ ꯆꯪꯁꯤꯟꯈꯤꯕꯒ ꯊꯣꯡ ꯍꯥꯡꯗꯨꯅ ꯂꯩꯔꯝꯕ ꯑꯃꯗꯤ ꯐꯃꯨꯡꯗ ꯃꯥꯒꯤ ꯊꯋꯥꯏ ꯌꯥꯎꯗ꯭ꯔꯕ ꯍꯛꯆꯥꯡꯅ ꯇꯥꯗꯨꯅ ꯂꯩꯔꯝꯕꯗꯨꯗ ꯑꯩꯅ ꯀꯣꯏꯂꯥꯎ ꯂꯥꯎꯗꯨꯅ ꯑꯩꯅ ꯆꯦꯟꯊꯣꯔꯛꯄꯗꯨꯗꯤ ꯁꯥꯔ, ꯍꯣꯇꯦꯜ ꯑꯗꯨꯗ ꯂꯩꯕ ꯔꯨꯝ ꯅꯝꯕꯔ 102, 101 ꯑꯗꯥꯏꯗ ꯂꯩꯕ ꯃꯤꯁꯤꯡꯁꯨ ꯄꯥꯈꯠꯇꯨꯅ ꯂꯣꯏꯅ ꯆꯦꯟꯊꯣꯛꯅꯔꯛꯏ ꯁꯥꯔ꯫ ꯑꯗꯨꯕꯨ ꯆꯞ ꯆꯥꯅ ꯀꯅꯥ ꯀꯅꯥ ꯎꯍꯧꯏ? ꯁꯥꯔ, ꯃꯗꯨꯃꯛꯇꯤ ꯑꯩ ꯆꯞ ꯆꯥꯅ ꯈꯪꯗ꯭ꯔꯦ꯫ ꯑꯗꯨꯕꯨ ꯅꯪꯅ ꯃꯐꯝ ꯑꯗꯨꯗ ꯃꯍꯥꯛ ꯁꯤꯗꯨꯅ ꯂꯩꯔꯝꯂꯦ ꯍꯥꯏꯕ ꯋꯥꯐꯝ ꯑꯁꯤ ꯑꯁꯦꯡꯕꯅꯤꯀꯣ? ꯁꯥꯔ, ꯑꯁꯦꯡꯕꯅꯤ꯫ ꯑꯥꯏ ꯁ꯭ꯋꯦꯔ, ꯑꯩ ꯏꯃꯥ ꯏꯄꯥ ꯄꯟꯗꯨꯅ ꯑꯩ ꯋꯥꯁꯛꯆꯔꯤ꯫ ꯁꯥꯔ, ꯃꯍꯥꯛ ꯃꯐꯝ ꯑꯗꯨꯗ ꯁꯤꯗꯨꯅ ꯂꯩꯔꯝꯃꯅꯤ, ꯁꯥꯔ꯫ ꯃꯍꯥꯛ ꯃꯐꯝ ꯑꯗꯨꯗ ꯁꯤꯗꯨꯅ ꯂꯩꯔꯝꯃꯅꯤ꯫ ꯑꯗꯨ ꯑꯣꯏꯕ ꯇꯥꯔꯕꯗꯤ, ꯅꯍꯥꯛꯅ ꯂꯥꯛꯇ꯭ꯔꯤꯉꯩꯒꯤ ꯃꯃꯥꯡꯗ ꯍꯣꯇꯦꯜ ꯑꯁꯤꯗ ꯂꯩꯕ ꯁ꯭ꯇꯥꯐꯅ ꯃꯍꯥꯛꯄꯨ ꯍꯥꯠꯄꯅꯤ ꯁꯤꯔꯥ? ꯁꯥꯔ, ꯑꯩ ꯃꯗꯨꯁꯨ ꯈꯪꯖꯗꯦ꯫ ꯑꯗꯨꯕꯨ ꯁꯥꯔ, ꯃꯤꯍꯥꯠꯄꯗꯨꯗꯤ ꯑꯩ ꯅꯠꯇꯦ꯫ ꯃꯐꯝ ꯑꯁꯤꯗ ꯃꯍꯥꯛꯄꯨ ꯍꯥꯠꯄ ꯃꯤ ꯑꯃ ꯁꯣꯏꯗꯅ ꯂꯩꯔꯝꯒꯅꯤ, ꯁꯥꯔ꯫ ꯕꯤꯅꯣꯏ, ꯃꯗꯨꯗꯤ ꯑꯩꯈꯣꯏꯅ ꯊꯤꯒꯗꯕꯅꯤ꯫ ꯑꯩꯈꯣꯏꯅ ꯄꯨꯝꯅꯃꯛꯇꯨ ꯄꯨꯊꯣꯔꯛꯀꯅꯤ꯫ ꯑꯗꯨꯒ ꯁꯟꯇꯣꯁ꯫ ꯁꯥꯔ꯫ ꯃꯍꯥꯛꯀꯤ ꯃꯣꯕꯥꯏꯜ꯫ ꯁꯥꯔ, ꯃꯍꯥꯛꯀꯤ ꯃꯣꯕꯥꯏꯜ ꯂꯩꯔꯦ, ꯁꯥꯔ꯫ ꯑꯗꯨꯗꯤ ꯍꯥꯡꯕ ꯌꯥꯕ꯭ꯔꯥ? ꯁꯥꯔ, ꯃꯥꯒꯤ ꯐꯤꯡꯒꯔꯒꯤ ꯂꯣꯛ ꯇꯧꯔꯒ ꯂꯩ꯫ ꯐꯤꯡꯒꯔꯒꯤ ꯂꯣꯛ꯫ ꯑꯗꯨꯗꯤ ꯑꯁꯤꯕ ꯍꯛꯆꯥꯡ ꯄꯨꯗ꯭ꯔꯤꯉꯩꯗ ꯃꯍꯥꯛꯀꯤ ꯐꯤꯡꯒꯔꯗꯨꯅ ꯍꯥꯡꯉꯒ ꯑꯃꯨꯛꯇ ꯍꯥꯡꯅꯕ ꯇꯧꯁꯤ꯫ ꯁꯥꯔ, ꯑꯗꯨꯗꯤ ꯃꯊꯛꯇ ꯐꯣꯔꯦꯟꯁꯤꯛꯀꯤ ꯇꯤꯝꯅ꯫ ꯉꯥꯏꯈꯣ, ꯑꯗꯨꯗꯤ ꯑꯁꯤꯕ ꯍꯛꯆꯥꯡ ꯄꯨꯊꯔꯛꯑꯅꯤꯅ꯫ ꯁꯥꯔ, ꯄꯨꯊꯔꯅꯤ, ꯁꯥꯔ꯫ ꯐꯔꯦ, ꯑꯗꯨꯗꯤ ꯄꯨꯊꯔꯛꯄꯒ ꯃꯍꯥꯛꯀꯤ ꯐꯣꯟ ꯑꯁꯤ ꯍꯥꯡꯉꯒ ꯆꯦꯛ ꯑꯝꯇ ꯇꯧꯁꯤ꯫ ꯐꯅꯤ, ꯁꯥꯔ꯫ ꯁꯥꯔ, ꯀꯔꯤꯅꯣ ꯅꯍꯥꯟ ꯃꯈꯩꯗꯤ, ꯁꯥꯔ, ꯃꯥꯒꯤ ꯐꯣꯟꯗꯤ ꯀꯔꯤꯅꯣ ꯂꯥꯁ ꯂꯣꯀꯦꯁꯟꯒꯨꯝꯕ ꯀꯔꯤꯒꯨꯝꯕ ꯌꯦꯡꯉꯤ, ꯁꯥꯔ꯫ ꯍꯟꯗꯛꯀꯤꯁꯤꯅ, ꯁꯥꯔ, ꯀꯔꯤꯒꯤꯅꯣ ꯃꯥꯒꯤ ꯐꯣꯟ ꯍꯥꯡꯉꯒ ꯌꯦꯡꯒꯗꯧꯔꯤꯁꯦ, ꯁꯥꯔ? ꯒꯥꯡꯃꯩ, ꯃꯔꯝ ꯂꯩ꯫ ꯃꯍꯥꯛꯀꯤ ꯂꯥꯁ ꯋꯥꯔꯗ ꯅꯠꯇ꯭ꯔꯒ ꯃꯥꯅ ꯀꯔꯤ ꯅꯨꯡꯉꯥꯏꯇꯕ, ꯃꯍꯥꯛꯀꯤ ꯃꯔꯨꯞ ꯃꯄꯥꯡꯗ, ꯏꯃꯨꯡ ꯃꯅꯨꯡꯗ, ꯑꯗꯨꯒ ꯀꯅꯥꯗ ꯀꯔꯤ ꯁꯤꯌꯥꯔ ꯇꯧꯔꯝꯃꯤ ꯍꯥꯏꯕꯗꯨ꯫ ꯇꯁꯦꯡꯅ ꯊꯧꯗꯣꯛ ꯑꯁꯤ ꯊꯣꯛꯀꯗꯧꯔꯦ ꯍꯥꯏꯕ ꯃꯍꯥꯛ ꯈꯪꯕ ꯖꯥꯠꯂꯥ? ꯅꯠꯇ꯭ꯔꯒꯅ ꯊꯧꯗꯣꯛ ꯑꯁꯤꯗ ꯆꯦꯟꯅꯔꯝꯕ ꯀꯅꯥ ꯂꯩ? ꯕꯤꯅꯣꯏ꯫ ꯁꯥꯔ꯫ ꯅꯪꯒꯤ ꯐꯣꯟꯗꯨ ꯑꯃꯨꯛꯇ ꯄꯥꯏꯕ ꯌꯥꯒꯗ꯭ꯔꯣ? ꯌꯥꯅꯤ, ꯁꯥꯔ꯫ ꯀꯗꯥꯏ? ꯑꯃꯨꯛꯇ ꯄꯤꯔꯣ꯫ ꯁꯤꯗ ꯂꯩꯔꯦ, ꯁꯥꯔ꯫ ꯁꯤ ꯍꯥꯡꯉꯣ꯫ ꯁꯥꯔ, ꯁꯤꯗ ꯂꯩꯖꯔꯦ꯫ ꯁꯟꯇꯣꯁ꯫ ꯁꯥꯔ꯫ ꯆꯦꯛ ꯑꯝꯇ ꯇꯧ꯫ ꯐꯅꯤ, ꯁꯥꯔ꯫ ꯕꯤꯅꯣꯏ꯫ ꯁꯥꯔ꯫ ꯅꯍꯥꯛ ꯑꯩꯈꯣꯏꯗꯗꯤ ꯑꯣꯏꯗꯕꯗꯤ ꯉꯥꯡꯗꯦꯀꯣ? ꯁꯥꯔ, ꯑꯣꯏꯗꯕ ꯀꯔꯤꯃꯠꯇ ꯉꯥꯡꯖꯗꯦ, ꯁꯥꯔ꯫ ꯁꯥꯔ, ꯑꯩꯅ ꯑꯣꯏꯗꯕ ꯉꯥꯡꯂꯝꯂꯒ ꯑꯩꯅ ꯁꯥꯔꯗ ꯀꯣꯜ ꯇꯧꯔꯒ ꯃꯐꯝ ꯑꯁꯤꯗ ꯀꯧꯖꯔꯝꯃꯣꯏ, ꯁꯥꯔ꯫ ꯔꯥꯏꯠ, ꯆꯨꯝꯃꯤ꯫ ꯑꯗꯨ ꯁꯣꯃꯤꯒꯤ ꯃꯔꯝꯗ ꯅꯪ ꯀꯔꯤ ꯀꯔꯤ ꯈꯪꯉꯤ? ꯁꯥꯔ, ꯁꯣꯃꯤꯒꯤ ꯃꯔꯝꯗ ꯍꯥꯏꯕꯗꯤ ꯃꯍꯥꯛꯀꯤ ꯑꯁꯦꯡꯕ ꯃꯍꯥꯛꯀꯤ ꯀꯦꯔꯦꯛꯇꯔ ꯅꯠꯇ꯭ꯔꯒ ꯃꯍꯥꯛꯀ ꯇꯤꯟꯅꯕ ꯈꯪꯅꯕ, ꯃꯔꯨꯞ ꯃꯄꯥꯡ, ꯂꯣꯏꯅꯕ? ꯁꯥꯔ, ꯑꯗꯨꯒꯨꯝꯕꯗꯤ ꯑꯩ ꯊꯣꯏꯅ ꯀꯔꯤꯝꯇ ꯈꯪꯕ ꯂꯩꯇꯦ꯫ ꯁꯥꯔ, ꯑꯩ ꯀꯣꯂꯦꯖꯇ ꯃꯍꯥꯛ ꯊꯦꯡꯅꯔꯛꯄꯅꯤ꯫ ꯁꯥꯔ, ꯑꯇꯩꯗꯤ ꯑꯩ ꯊꯣꯏꯅ ꯈꯪꯕ ꯂꯩꯇꯦ꯫ ꯑꯣꯀꯦ꯫ ꯁꯥꯔ, ꯑꯁꯤꯕ ꯍꯛꯆꯥꯡ ꯄꯨꯊꯔꯦ꯫ ꯑꯣꯀꯦ꯫ ꯁꯣꯝꯗ ꯑꯝꯇ ꯄꯨꯁꯜꯍꯜꯂꯣ꯫ ꯐꯅꯤ꯫ ꯏꯆꯤꯜ ꯏꯅꯥꯎꯁꯤꯡ, ꯑꯝꯇ ꯉꯥꯏꯕꯤꯈꯣ꯫ ꯁꯣꯝꯗ, ꯁꯣꯝꯗ꯫ ꯀꯩꯗꯧꯔꯒꯦ, ꯁꯥꯔ? ꯉꯥꯏꯈꯣ, ꯉꯥꯏꯈꯣ꯫ ꯑꯩꯈꯣꯏ ꯆꯦꯛ ꯑꯃꯇ ꯇꯧꯍꯧꯒꯦ꯫ ꯐꯅꯤ, ꯁꯥꯔ꯫ ꯑꯁꯤꯕꯁꯤ ꯁꯟꯇꯣꯁ꯫ ꯁꯥꯔ꯫ ꯑꯣ, ꯁꯥꯔ꯫ ꯌꯥꯔꯦ, ꯁꯥꯔ꯫ ꯌꯥꯔꯦ, ꯑꯗꯨꯗꯤ꯫ ꯆꯤꯞꯇꯨ ꯆꯤꯡꯖꯜꯂꯣ꯫ ꯌꯥꯔꯅꯤ꯫ ꯄꯨꯕꯤꯕ ꯌꯥꯔꯅꯤ꯫ ꯑꯣꯀꯦ꯫ ꯁꯟꯇꯣꯁ꯫ ꯁꯥꯔ꯫ ꯌꯥꯝ ꯃꯨꯟꯅ ꯑꯃꯨꯛꯇ ꯆꯦꯛ ꯇꯧ꯫ ꯐꯅꯤ, ꯁꯥꯔ꯫ ꯐꯦꯃꯤꯂꯤ ꯐꯣꯇꯣ, ꯃꯔꯨꯞ ꯃꯄꯥꯡ, ꯑꯗꯨꯒ ꯃꯍꯥꯛꯀꯤ ꯋꯥꯠꯁꯑꯦꯞ, ꯑꯗꯨꯒ ꯆꯨꯝꯅꯒꯤ ꯄ꯭ꯂꯦꯟ ꯃꯦꯁꯦꯖ, ꯑꯗꯨꯒ ꯃꯦꯁꯦꯟꯖꯔ꯫ ꯌꯥꯔꯒꯗꯤ ꯃꯥꯒꯤ ꯁꯣꯁꯤꯌꯦꯜ ꯃꯦꯗꯤꯌꯥ ꯑꯇꯩ ꯑꯇꯩ ꯍꯥꯡꯉ ꯌꯦꯡꯉꯨ꯫ ꯐꯅꯤ, ꯁꯥꯔ꯫ ꯏꯕꯨꯡꯉꯣ, ꯏꯆꯥꯒꯤ ꯊꯋꯥꯏ ꯌꯥꯎꯗ꯭ꯔꯕ ꯍꯛꯆꯥꯡ ꯑꯃꯨꯛ ꯍꯥꯡꯗꯨꯅ ꯌꯦꯡꯕꯒꯤ ꯃꯔꯝꯕꯨ, ꯄꯥꯕꯨꯡ, ꯑꯗꯣꯝꯒꯤ ꯏꯆꯥꯅꯨꯄꯤꯒꯤ ꯃꯍꯥꯛꯀꯤ ꯐꯣꯟꯁꯤ ꯍꯥꯡꯅꯅꯕ ꯍꯣꯠꯅꯕ꯫ ꯂꯥꯏꯕꯛ ꯐꯕꯗꯒꯤ ꯃꯍꯥꯛꯀꯤ ꯃꯈꯨꯠꯅ ꯅꯝꯕꯗ ꯌꯥꯏ꯫ ꯃꯍꯥꯛꯀꯤ ꯐꯣꯟꯗꯒꯤ ꯑꯩꯈꯣꯏꯅ ꯀꯔꯤꯒꯨꯝꯕ ꯑꯃꯇꯪ ꯆꯦꯛ ꯇꯧꯖꯒꯦ ꯇꯧꯕꯅꯤ꯫ ꯏꯕꯨꯡꯉꯣ, ꯃꯈꯥ ꯇꯥꯔꯛꯄꯁꯤꯕꯨ, ꯄꯥꯕꯨꯡ, ꯑꯩꯈꯣꯏ ꯌꯥꯝꯅ ꯀꯟꯅ ꯊꯤꯖꯔꯤ꯫ ꯇꯉꯥꯏ ꯐꯗ꯭ꯔꯕꯗꯤ ꯄꯣꯁꯠꯃꯣꯔꯇꯦꯝꯒꯤ ꯃꯇꯨꯡ ꯏꯟꯅ ꯃꯗꯨꯒꯤ ꯔꯤꯄꯣꯔꯠꯇꯒꯤ ꯑꯩꯈꯣꯏ ꯀꯅꯥ ꯀꯅꯥ ꯆꯦꯟꯅꯔꯝꯒꯗꯒꯦ, ꯑꯗꯨꯒ ꯊꯧꯗꯣꯛ ꯑꯁꯤꯗ ꯀꯅꯥ ꯌꯥꯎꯔꯝꯒꯗꯦ ꯍꯥꯏꯕꯗꯨ ꯑꯩꯈꯣꯏꯅ ꯄꯨꯊꯣꯛꯄꯁꯨ ꯌꯥꯏ꯫ ꯑꯗꯨ ꯄꯥꯕꯨꯡ, ꯑꯩꯈꯣꯏ ꯌꯥꯝꯅ ꯀꯟꯅ ꯌꯦꯡꯁꯤꯟꯖꯔꯤ꯫ ꯐꯔꯦ ꯏꯕꯨꯡꯉꯣ, ꯅꯈꯣꯏꯅ ꯁꯣꯏꯗꯅꯃꯛꯀꯤ ꯏꯆꯥꯅꯨꯄꯤꯒꯤ ꯃꯤꯍꯥꯠꯄꯗꯨ ꯄꯨꯊꯣꯛꯄꯤꯌꯨꯀꯣ ꯏꯕꯨꯡꯉꯣ꯫ ꯑꯩꯈꯣꯏ ꯏꯆꯥꯅꯨꯄꯤꯕꯨꯗꯤ ꯑꯃꯨꯛ ꯍꯟꯅ ꯍꯜꯂꯛꯂꯔꯣꯏ ꯍꯥꯏꯕꯕꯨ, ꯏꯆꯥꯅꯨꯄꯤꯕꯨ ꯇꯝꯊꯤꯅ ꯍꯥꯠꯂꯤꯕ ꯃꯤ ꯑꯗꯨꯗꯤ ꯀꯅꯥꯅꯣ ꯍꯥꯏꯕꯗꯣ ꯑꯩꯈꯣꯏ ꯁꯣꯏꯗꯅ ꯈꯪꯖꯅꯤꯡꯏ꯫ ꯑꯗꯨꯒ ꯂꯩꯁꯛ ꯑꯗꯣ ꯃꯍꯥꯛꯄꯨ ꯐꯥꯕꯤ ꯄꯨꯟꯕꯤꯔꯦ ꯍꯥꯏꯔꯒ ꯃꯥꯕꯨ ꯃꯇꯤꯛ ꯆꯥꯕ ꯆꯩꯔꯥꯛ ꯄꯤꯕꯤꯌꯨ꯫ ꯏꯆꯥꯅꯨꯄꯤꯅ ꯐꯪꯈꯤꯕ ꯁꯤꯕꯒꯤ ꯆꯩꯔꯥꯛ ꯑꯁꯤꯃꯛ ꯃꯈꯣꯏꯗ ꯄꯤꯕꯤꯌꯨ꯫ ꯄꯥꯕꯨꯡ, ꯑꯩꯈꯣꯏ ꯁꯣꯏꯗꯅꯃꯛꯀꯤ ꯃꯔꯥꯜ ꯂꯩꯕ ꯃꯤꯗꯨ ꯁꯣꯏꯗꯅ ꯆꯩꯔꯥꯛ ꯐꯪꯍꯟꯅꯕ ꯍꯣꯠꯅꯒꯅꯤ꯫ ꯁꯥꯔ, ꯁꯥꯔ, ꯀꯩꯗꯧꯔꯦ ꯁꯟꯇꯣꯁ? ꯁꯥꯔ, ꯁꯣꯝꯗ ꯑꯝꯇ, ꯄꯥꯕꯨꯡ, ꯁꯤꯗ ꯑꯝꯇ ꯂꯩꯕꯤꯌꯨꯀꯣ꯫ ꯑꯩ ꯀꯩꯅꯣꯝꯇ ꯌꯦꯡꯖꯒꯦ꯫ ꯁꯥꯔ, ꯁꯤꯗ ꯑꯝꯇ ꯌꯦꯡꯕꯤꯌꯨ꯫ ꯀꯔꯤ? ꯁꯥꯔ, ꯁꯤꯒꯤ ꯐꯣꯇꯣꯒ꯭ꯔꯥꯐꯁꯦ ꯁꯤ ꯂꯩꯕ꯫ ꯁꯥꯔ, ꯁꯤꯅ ꯃꯥꯒꯤ ꯏꯟꯁꯇꯥꯒ꯭ꯔꯥꯝ꯫ ꯑꯗꯨꯒ ꯁꯥꯔ, ꯁꯤꯅ ꯃꯦꯁꯦꯟꯖꯔ꯫ ꯃꯦꯁꯦꯟꯖꯔ꯫ ꯑꯗꯨꯒ ꯋꯥꯠꯁꯑꯦꯞ, ꯁꯥꯔ, ꯋꯥꯠꯁꯑꯦꯞꯀꯤꯅ ꯁꯤꯅꯤ, ꯁꯥꯔ꯫ ꯀꯔꯤ? ꯑꯗꯨꯒ ꯁꯤꯅ ꯃꯥꯒꯤ, ꯁꯥꯔ, ꯁꯤ ꯀꯕꯤꯇꯥ ꯍꯥꯏꯁꯤ ꯃꯥꯒꯤ ꯃꯃꯥꯟꯅꯕꯤ꯫ ꯑꯣꯀꯦ꯫ ꯐꯣꯇꯣ ꯑꯇꯩ, ꯁꯥꯔ, ꯐꯣꯇꯣꯁꯤꯗ ꯁꯤꯒꯤ ꯍꯣꯇꯦꯜ ꯃꯅꯨꯡꯁꯤꯗ ꯀꯥꯞꯄ ꯐꯣꯇꯣ ꯌꯥꯎꯔꯦ꯫ ꯁꯤꯗꯤ ꯕꯤꯅꯣꯏꯒ꯫ ꯃꯥꯅꯤ, ꯁꯥꯔ꯫ ꯑꯣꯀꯦ꯫ ꯐꯣꯇꯣ ꯑꯔꯤꯕ ꯑꯇꯩ ꯆꯤꯡꯈꯠꯂꯒ, ꯁꯥꯔ, ꯍꯥꯟꯅꯒꯤ ꯐꯦꯃꯤꯂꯤ ꯐꯣꯇꯣ ꯑꯗꯨꯒ ꯐ꯭ꯔꯦꯟꯁ ꯐꯣꯇꯣꯅꯤ, ꯁꯥꯔ꯫ ꯀꯔꯤ? ꯑꯣ꯫ ꯑꯦꯅꯤꯋꯦ, ꯐꯣꯟꯁꯤ ꯑꯃꯨꯛ ꯂꯣꯛ ꯇꯥꯁꯟꯈ꯭ꯔꯗꯤ, ꯁꯥꯔ, ꯑꯩꯅ ꯃꯇꯝ ꯁꯥꯡꯗꯣꯛꯈ꯭ꯔꯦ꯫ ꯑꯣꯀꯦ꯫ ꯀꯗꯥꯏ? ꯕꯤꯅꯣꯏꯗꯤ ꯀꯥꯏ ꯆꯠꯈ꯭ꯔꯦ? ꯁꯥꯔ, ꯍꯧꯖꯤꯛ ꯈꯛꯇ ꯁꯤꯗ ꯂꯩꯍꯧꯕꯅꯦ, ꯁꯥꯔ꯫ ꯁꯥꯔ, ꯃꯥ ꯁꯤꯗ ꯏꯁꯤꯡ ꯑꯝꯇ ꯊꯛꯀꯦ ꯍꯥꯏꯔꯝꯃꯤ꯫ ꯀꯔꯤ? ꯏꯁꯤꯡ ꯊꯛꯀꯦ ꯍꯥꯏꯔꯝꯃꯦ ꯍꯥꯏꯕ? ꯀꯗꯥꯏꯗ ꯏꯁꯤꯡ ꯊꯛꯏꯕ? ꯁꯥꯔ, ꯑꯩꯈꯣꯏ ꯁꯤ ꯃꯅꯨꯡꯗ ꯂꯩꯕ꯭ꯔꯥ ꯌꯦꯡꯉꯨ꯫ ꯀꯃꯥꯏ? ꯁꯥꯔ, ꯕꯤꯅꯣꯏ ꯊꯤꯌꯨ꯫ ꯐꯅꯤ, ꯁꯥꯔ꯫ ꯀꯔꯤꯅꯣꯅꯦ? ꯁ꯭ꯋꯥꯏꯗ ꯍꯧꯖꯤꯛ ꯈꯛꯇ ꯂꯩꯔꯝꯕꯗꯨꯕꯨ꯫ ꯑꯁ, ꯀꯔꯤꯅꯣ? ꯅꯈꯣꯏꯅꯗꯤ ꯁꯤꯗ ꯏꯁꯤꯡ ꯂꯩ ꯍꯥꯏꯕ꯭ꯔꯥ ꯀꯩꯅꯣꯝ ꯍꯥꯏꯗꯥꯏꯅꯦ? ꯁꯥꯔ, ꯑꯩꯈꯣꯏ ꯁꯤ ꯀꯥꯗꯗꯤ ꯂꯩꯔꯝꯗ꯭ꯔꯦ꯫ ꯀꯔꯤ? ꯁꯤ ꯀꯥꯗ ꯂꯩꯔꯝꯗ꯭ꯔꯦ ꯍꯥꯏꯕ? ꯊꯣꯛꯑꯣ ꯑꯗꯨꯗꯤ꯫ ꯒꯃꯥꯏ, ꯈꯔ ꯊꯨꯅ ꯇꯥꯅꯣ꯫ ꯐꯅꯤ, ꯁꯥꯔ꯫ ꯑꯁ, ꯀꯔꯤꯅꯣꯅꯦ? ꯃꯥꯗꯤ ꯃꯔꯥꯜ ꯂꯩꯕꯖꯥꯠꯅꯤꯗꯅ꯫ ꯐꯣꯇꯣ ꯌꯦꯡꯕꯗꯒꯤ ꯃꯥꯗꯤ ꯆꯦꯟꯕ ꯍꯧꯕꯖꯥꯠꯅꯤꯅꯦ꯫ ꯒꯃꯥꯏ, ꯈꯔ ꯌꯥꯡꯅ ꯆꯠꯂꯣ꯫ ꯐꯅꯤ, ꯁꯥꯔ꯫ ꯀꯔꯤꯅꯣꯅꯦ ꯃꯥꯅ ꯑꯃꯨꯛ? ꯁꯤꯗꯗꯤ ꯏꯁꯤꯡ ꯊꯛꯄꯅꯦ ꯍꯥꯏꯔꯒ ꯀꯔꯤꯅꯣ ꯃꯥꯅ ꯊꯣꯛꯈ꯭ꯔꯒ ꯃꯥꯅ ꯆꯦꯟꯈ꯭ꯔꯖꯥꯠꯅꯤꯅꯦ꯫ ꯑꯩ, ꯑꯩ, ꯁꯤꯗꯤ ꯍꯣꯇꯦꯜ ꯃꯃꯥꯡꯗꯁꯨ ꯂꯩꯇꯦ ꯀꯔꯤꯅꯣ? ꯑꯁ, ꯑꯩ, ꯀꯗꯥꯏꯗ ꯆꯠꯈ꯭ꯔꯖꯥꯠꯅꯣ? ꯑꯩ, ꯑꯁꯤ ꯒꯥꯔꯤ ꯑꯃ ꯊꯧꯈ꯭ꯔꯦ꯫ ꯑꯩ, ꯅꯪ ꯈꯥꯝꯈꯤꯌꯣ, ꯈꯥꯝꯈꯤꯌꯣꯅꯦ꯫ ꯑꯩ, ꯀꯔꯤꯅꯣꯅꯦ? ꯑꯩ, ꯊꯧꯈ꯭ꯔꯦꯅꯦ꯫ ꯀꯔꯤ? ꯃꯥꯗꯤ ꯀꯔꯤꯅꯣ ꯒꯥꯔꯤꯁꯤꯗꯤ ꯇꯣꯡꯉ ꯆꯠꯈ꯭ꯔꯦꯗꯅ? ꯀꯔꯤ ꯇꯧꯒꯅꯤ ꯁꯤꯗꯤ? ꯒꯥꯡꯃꯩ, ꯀꯔꯣꯝ ꯆꯠꯈ꯭ꯔꯦ? ꯁꯥꯔ, ꯃꯥꯇꯤ ꯁꯣꯝ ꯃꯈꯥꯔꯣꯝꯗ ꯒꯥꯔꯤꯁꯦ ꯁꯣꯝꯗꯒꯤ ꯃꯃꯥꯏ ꯂꯩꯔꯒ ꯇꯔꯟ ꯇꯧꯔꯒ ꯆꯠꯈ꯭ꯔꯦ, ꯁꯥꯔ꯫ ꯀꯔꯤꯅꯣ? ꯒꯥꯔꯤꯁꯦ ꯀꯅꯥꯒꯤꯅꯣ? ꯁꯥꯔ, ꯁꯤꯗꯤ ꯀꯔꯤꯅꯣ, ꯂꯣꯀꯦꯜꯒꯤ ꯇꯦꯛꯁꯤꯒꯨꯝꯕ ꯃꯥꯜꯂꯦ, ꯁꯥꯔ꯫ ꯂꯣꯀꯦꯜꯒꯤ ꯇꯦꯛꯁꯤ? ꯑꯗꯨꯗꯤ ꯃꯥꯅ ꯆꯦꯟꯈ꯭ꯔꯤꯕ ꯁꯥꯏꯠꯁꯤ? ꯁꯥꯔ, ꯑꯁꯤꯒꯤ ꯀꯔꯤꯅꯣ, ꯑꯩꯈꯣꯏꯅ ꯉꯁꯥꯏꯗ ꯆꯦꯛ ꯇꯧꯔꯝꯕ ꯃꯐꯝꯗꯨꯅꯤ, ꯁꯥꯔ꯫ ꯑꯗꯨ ꯑꯣꯏꯔꯗꯤ ꯁꯥꯔ, IBꯗ ꯌꯥꯝ ꯌꯥꯡꯅ ꯐꯣꯟ ꯑꯃꯨꯛꯇ ꯇꯧꯈꯤꯁꯤ꯫ ꯐꯒꯅꯤ, ꯁꯥꯔ꯫ ꯀ꯭ꯋꯤꯛ, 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 ꯈꯔ ꯌꯥꯡꯅ꯫ ꯁꯥꯔ, ꯐꯣꯟ ꯅꯝꯖꯔꯤꯌꯦ, ꯁꯥꯔ꯫ ꯈꯔ ꯌꯥꯡꯅ ꯇꯧꯁꯜꯂꯣ, ꯈꯔ꯫ ꯁꯟꯇꯣꯁ, ꯁꯥꯔ, ꯅꯈꯣꯏ ꯆꯠꯂꯣ꯫ ꯑꯁꯤꯗ ꯁꯥꯔ IBꯅ ꯂꯩꯈꯤꯕ ꯃꯐꯝ ꯑꯗꯣꯝ ꯁꯥꯏꯠꯇꯅꯤ ꯆꯠꯈ꯭ꯔꯤꯁꯦ꯫ ꯅꯈꯣꯏ ꯒꯥꯔꯤꯗ ꯇꯥꯅꯧ꯫ ꯐꯅꯤ, ꯁꯥꯔ꯫ ꯔꯥꯍꯨꯜ, ꯂꯥꯛꯑꯣ, ꯆꯠꯁꯤ ꯂꯥꯛꯑꯣ꯫ ꯕꯤꯃꯣꯜ, ꯂꯥꯛꯑꯣ꯫ ꯆꯠꯂꯣ, ꯈꯔ ꯊꯨꯅ ꯆꯠꯂꯣ꯫ ꯐꯅꯤ, ꯁꯥꯔ꯫ ꯒꯥꯡꯃꯩ꯫ ꯁꯥꯔ, ꯐꯣꯟ ꯆꯠꯂꯕ꯭ꯔꯥ? ꯁꯥꯔ, ꯁꯤꯗ ꯂꯩꯔꯦ, ꯁꯥꯔ꯫ ꯆꯠꯂꯦ, ꯆꯠꯂꯦ꯫ ꯁꯥꯔ, ꯁꯤꯗ ꯂꯩꯔꯦ꯫ Okay. Quick, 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 quick. Hello. Hello, sir. Hello, sir IB. ꯀꯔꯤꯅꯣꯅꯦ? ꯒꯥꯡꯃꯩꯒꯤ ꯐꯣꯟ ꯇꯧꯔꯛꯏꯁꯤꯕꯣ? ꯁꯥꯔ ꯑꯣꯏꯅ ꯄꯥꯏꯔꯛꯏꯅꯦ, ꯁꯥꯔ꯫ ꯁꯥꯔ, ꯑꯃꯨꯛꯇ ꯉꯥꯏꯕꯤꯌꯨ꯫ ꯑꯗꯣꯝ ꯅꯥꯀꯟꯗ ꯍꯧꯖꯤꯛ ꯍꯧꯖꯤꯛ ꯀꯥꯔ ꯑꯉꯧꯕ ꯑꯃ ꯆꯠꯈ꯭ꯔꯕꯅꯤ꯫ ꯃꯐꯝ ꯑꯗꯨꯗ ꯂꯥꯛꯄ ꯀꯥꯔ ꯈꯨꯗꯤꯡꯃꯛ ꯆꯦꯛ ꯇꯧꯕꯤꯌꯨ꯫ ꯃꯐꯝ ꯑꯗꯨꯗ ꯅꯨꯄꯥ ꯑꯃ ꯌꯥꯎꯈ꯭ꯔꯕꯅꯤ, ꯃꯃꯤꯡ ꯕꯤꯅꯣꯏ ꯀꯧꯕ꯫ ꯁꯥꯔ, ꯄꯨꯝꯅꯃꯛ ꯐꯥꯖꯤꯟꯗꯨꯅ ꯊꯝꯃꯝꯃꯨ꯫ ꯃꯇꯨꯡꯗ ꯁꯟꯇꯣꯁ, ꯑꯩꯈꯣꯏꯒꯤ ꯒꯥꯔꯤ ꯆꯠꯈꯤꯕꯅꯤ꯫ ꯀꯥꯔ ꯑꯃꯠꯇ ꯃꯐꯝ ꯑꯗꯨꯗꯒꯤ ꯂꯥꯟꯊꯣꯛꯍꯟꯕꯤꯒꯅꯨ꯫ ꯆꯦꯛ ꯇꯧꯗꯨꯅ ꯐꯥꯖꯤꯟꯗꯨꯅ ꯊꯝꯕꯤꯔꯝꯃꯨ꯫ ꯀꯔꯤꯅꯣꯅꯦ, ꯁꯥꯔ? ꯀꯥꯔꯗꯤ ꯂꯥꯏꯔꯗꯅ, ꯁꯥꯔ, ꯒꯥꯔꯤ ꯃꯆꯥ ꯀꯔꯤ ꯀꯔꯤꯅꯣ ꯂꯣꯏꯅꯃꯛ, ꯑꯣꯇꯣ ꯅꯨꯡꯇꯣ ꯄꯨꯝꯅꯃꯛꯇꯣ ꯂꯣꯏꯅ ꯐꯥꯖꯤꯟꯖꯔꯒ ꯊꯝꯖꯔꯝꯃꯒꯦ, ꯁꯥꯔ꯫ ꯁꯥꯔ IB, ꯈꯔ ꯁꯦꯔꯤꯌꯁ ꯑꯣꯏꯅ꯫ ꯐꯅꯤ, ꯐꯅꯤ꯫ ꯂꯣꯏꯅ ꯄꯨꯝꯅꯃꯛꯇꯣ ꯐꯥꯖꯤꯟꯖꯔꯒ ꯊꯝꯖꯔꯝꯃꯒꯦ꯫ ꯑꯩ, ꯀꯔꯤꯅꯣ ꯖꯣꯏꯀꯨꯃꯥꯔ? ꯀꯔꯤꯅꯣꯅꯦ, ꯁꯥꯝꯀꯦꯁꯣ? ꯂꯥꯎꯅꯦ꯫ ꯀꯔꯤꯅꯣ? ꯑꯦ, ꯒꯥꯔꯤꯁꯤꯡꯗꯣ ꯂꯣꯏꯅ ꯈꯥꯝꯃꯨꯅꯦ꯫ ꯀꯔꯤꯅꯣ, ꯕꯤꯅꯣꯏ ꯀꯧꯕ ꯅꯨꯄꯥ ꯑꯃ ꯅꯥꯟꯊꯣꯛꯈ꯭ꯔꯦ ꯍꯥꯏꯔꯤ, ꯀꯔꯤꯅꯣꯅꯦ? ꯁꯤꯗ, ꯀꯔꯤꯅꯣ, ꯁꯥꯔꯗ ꯑꯩꯅ ꯍꯧꯖꯤꯛ ꯐꯣꯟ ꯇꯧꯔꯛꯄꯅꯦ꯫ ꯀꯔꯤꯅꯣ, ꯁꯥꯏꯀꯜ ꯐꯥꯎꯕ ꯆꯠꯍꯟꯒꯅꯨ, ꯂꯣꯏꯅ ꯐꯥꯖꯤꯜꯂꯒ ꯊꯝꯃꯨꯅꯦ꯫ ꯀꯔꯤꯅꯣ, ꯅꯍꯥ ꯑꯃꯇꯪ ꯍꯦꯛ ꯆꯦꯟꯈꯤꯕꯗꯅꯦ, ꯃꯅꯤꯡ ꯑꯣꯏꯔꯣ, ꯃꯃꯥꯡ ꯑꯣꯏꯔꯣ, ꯒꯥꯔꯤꯗꯒꯤ ꯀꯨꯝꯊꯕꯁꯤꯡꯗꯣ, ꯀꯔꯤꯅꯣ, ꯍꯦꯛꯇ ꯐꯥꯔꯗꯕꯅꯤꯀꯣ꯫ ꯍꯦꯛ ꯆꯦꯛꯁꯤꯜꯂꯨ, ꯆꯦꯛꯁꯤꯜꯂꯨ, ꯑꯦꯂꯔꯠ, ꯑꯦꯂꯔꯠ꯫ ꯁꯥꯔ, ꯀꯔꯤꯅꯣ, ꯑꯗꯨꯗꯤ ꯑꯩꯈꯣꯏ ꯁꯥꯔ IB, ꯃꯐꯝ ꯑꯗꯨꯗ ꯑꯩꯈꯣꯏꯒꯤ ꯄꯨꯂꯤꯁ ꯇꯤꯝ ꯆꯠꯈ꯭ꯔꯕꯅꯤ꯫ ꯑꯩꯈꯣꯏꯁꯨ ꯌꯧꯁꯤꯟꯖꯔꯒꯦ꯫ ꯑꯠꯆꯥ, ꯑꯠꯆꯥ꯫ ꯂꯛꯆꯩꯗ ꯃꯤꯍꯥꯠꯄꯅ ꯏꯅꯥꯛꯇ ꯂꯦꯞꯇꯨꯅ ꯂꯩꯔꯒ ꯑꯩꯈꯣꯏꯅ ꯈꯪꯍꯧꯗꯕ꯫ ꯕꯤꯅꯣꯏ, ꯀꯌꯥꯝ ꯀꯨꯏꯅ ꯅꯪ ꯅꯥꯟꯊꯣꯛꯇꯨꯅ ꯆꯠꯀꯅꯤ? ꯀꯔꯤꯅꯣ ꯍꯦ? ꯑꯁꯤ ꯑꯆꯠ ꯑꯋꯣꯡ ꯒꯥꯔꯤꯁꯤꯡꯁꯦ ꯑꯃꯠꯇ ꯂꯥꯛꯍꯟꯒꯅꯨ ꯍꯥꯏꯔ ꯀꯔꯤꯅꯣꯅꯦ? ꯁꯥꯔ, ꯑꯁꯤꯗꯤ ꯇꯥꯇꯥꯒꯨꯝꯕꯅꯤ, ꯁꯥꯔ꯫ ꯑꯗꯨꯒ, ꯁꯥꯔ, ꯑꯇꯩꯁꯤꯗꯤ ꯁꯣꯝ ꯅꯥꯀꯟꯗꯒꯤ ꯆꯠꯈꯤꯕꯅꯤ, ꯁꯥꯔ꯫ ꯑꯁꯣꯝꯗꯒꯤ ꯂꯥꯛꯄ ꯊꯠꯄ ꯍꯥꯏꯕ ꯑꯣꯏꯔꯝꯒꯅꯤ, ꯁꯥꯔ꯫ ꯍꯣꯏꯅꯦ ꯍꯦ, ꯀꯔꯤꯅꯣꯅꯦ ꯍꯦ? ꯂꯣꯏꯅꯃꯛ ꯍꯥꯏꯒꯠꯈꯤꯕꯁꯨ ꯍꯥꯏꯗꯠꯄꯁꯨ ꯊꯠꯇ꯭ꯔꯁꯨ ꯌꯥꯏꯅꯦ ꯍꯦ, ꯃꯍꯥ ꯄꯥꯄꯤ, ꯃꯍꯥ ꯆꯟꯗꯥꯟ, ꯀꯔꯤꯅꯣꯅꯦ ꯍꯦ? ꯃꯈꯥꯔꯣꯝꯗ ꯍꯥꯏꯊꯔꯛꯄꯁꯤꯡꯗꯣ ꯊꯠꯂꯣ ꯍꯥꯏꯕꯅꯤꯅꯦ, ꯃꯍꯥ ꯄꯥꯄꯤ ꯅꯪꯕꯣ꯫ ꯀꯔꯤꯅꯣ ꯐꯥꯍꯧꯗꯗꯤ ꯅꯥꯟꯊꯣꯛꯈ꯭ꯔꯗꯤ ꯀꯔꯤꯅꯣ ꯃꯤ ꯋꯥ ꯇꯥꯕ ꯇꯥꯔꯦꯅꯦ ꯍꯩ꯫ ꯀꯔꯤꯅꯣꯅꯦ ꯅꯪꯕꯣ? ꯁꯥꯔ, ꯂꯣꯏꯅ ꯈꯥꯝꯖꯔꯤ ꯁꯥꯔ꯫ ꯍꯩ, ꯒꯥꯔꯤ ꯑꯃ ꯂꯥꯛꯏꯁꯤ ꯈꯥꯝꯃꯨꯅꯦ, ꯈꯥꯝꯃꯨꯅꯦ꯫ ꯍꯩ, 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 ꯈꯥꯝꯃꯨꯅꯦ ꯍꯩ꯫ ꯀꯔꯤꯅꯣ ꯈꯥꯝꯗ꯭ꯔꯗꯤ ꯅꯃꯥꯏꯗꯨꯗ ꯀꯥꯞꯀꯅꯤ꯫ ꯈꯥꯝꯃꯨꯅꯦ ꯍꯩ, ꯁꯥꯔ, ꯀꯔꯤ ꯁꯥꯔ? ꯍꯩ, ꯀꯔꯤꯅꯣ? ꯅꯪ ꯅꯃꯤꯡꯗꯨ ꯕꯤꯅꯣꯏ ꯀꯧꯕ꯭ꯔꯣ ꯅꯪ? ꯀꯔꯤꯅꯣ ꯅꯪ? ꯁꯥꯔ, ꯑꯩꯗꯤ ꯕꯤꯅꯣꯏ ꯀꯧꯗꯦ ꯁꯥꯔ꯫ ꯑꯩꯗꯤ ꯏꯕꯣꯊꯣꯏ ꯀꯧꯏ꯫ ꯏꯕꯣꯊꯣꯏ? ꯀꯔꯤꯅꯣꯅꯦ? ꯃꯁꯛꯁꯨ ꯈꯪꯗꯦ, ꯀꯔꯤꯅꯣ ꯇꯧꯔꯤꯁꯤꯕꯣ? ꯁꯥꯔ, ꯀꯔꯤꯅꯣ ꯑꯝꯇ ꯆꯠꯄ ꯌꯥꯏꯒꯨꯝꯁꯦ ꯍꯥꯏꯁꯦ ꯁꯥꯔ꯫ ꯁꯥꯔ, ꯂꯣꯏꯅꯃꯛ ꯁꯥꯔ ꯍꯣꯏ ꯂꯥꯛꯇ꯭ꯔꯤ ꯐꯥꯎꯕ꯫ ꯀꯔꯤꯅꯣ ꯏꯕꯨꯡꯉꯣ, ꯏꯕꯣꯊꯣꯏ ꯍꯥꯏꯕ꯭ꯔꯥ ꯀꯔꯤꯅꯣ? ꯉꯥꯏꯍꯥꯛꯇꯪ ꯂꯩꯈꯣ꯫ ꯑꯝꯇ ꯆꯠꯄ ꯌꯥꯗ꯭ꯔꯦ ꯀꯔꯤꯅꯣ? ꯑꯩꯈꯣꯏ ꯁꯤꯗ ꯕꯤꯅꯣꯏ ꯀꯧꯕ ꯃꯤ ꯑꯩꯈꯣꯏ ꯌꯥꯝ ꯀꯟ ꯀꯟ ꯊꯤꯔꯤꯀꯣ꯫ ꯀꯔꯤ? ꯅꯪ ꯁꯣꯗꯣ ꯑꯝꯇ ꯄꯤꯔꯛꯑꯣ꯫ ꯀꯔꯤ? ꯁꯥꯔ, ꯑꯩꯈꯣꯏ ꯆꯠꯆꯔꯣꯏ ꯁꯥꯔ꯫ ꯀꯔꯤꯅꯣ ꯁ꯭ꯋꯥꯏꯗ ꯉꯥꯏꯍꯥꯛꯇꯪ ꯂꯩꯌꯨ꯫ ꯍꯩ, ꯍꯩ, ꯒꯥꯔꯤ ꯈꯥꯝꯃꯨ, ꯈꯥꯝꯃꯨ꯫ ꯑꯩ ꯒꯥꯔꯤ ꯃꯆꯥ ꯀꯔꯤ ꯁꯥꯏꯀꯜ, ꯀꯔꯤ ꯑꯣꯇꯣ, ꯀꯔꯤ ꯀꯔꯤ ꯑꯝꯇ ꯌꯥꯔꯣꯏ꯫ ꯍꯩ, ꯅꯣꯏ ꯕꯤꯅꯣꯏ ꯀꯧꯕ ꯌꯥꯎꯕ꯭ꯔꯥ? ꯍꯥ? ꯅꯣꯏ ꯀꯔꯤꯅꯣ ꯍꯩ? ꯕꯤꯅꯣꯏ ꯀꯧꯕ ꯌꯥꯎꯕ꯭ꯔꯥꯅꯦ ꯅꯣꯏꯕꯣ? ꯀꯔꯤꯅꯣ ꯁꯥꯔ? ꯕꯤꯅꯣꯏ ꯀꯧꯕꯗꯤ ꯑꯝꯇ ꯌꯥꯎꯗ ꯃꯥꯜꯂꯤꯗ ꯁꯥꯔ꯫ ꯍꯩ, ꯀꯔꯤꯅꯣ? ꯁꯤꯗꯕꯨ ꯀꯔꯤꯅꯣ ꯁꯥꯔ, ꯇꯌꯥꯏꯒꯤ ꯀꯔꯤꯅꯣ ꯒꯥꯔꯤ ꯇꯤꯝ ꯆꯠꯈ꯭ꯔꯦ ꯍꯥꯏꯕꯅꯤ ꯀꯔꯤꯅꯣ? ꯃꯣꯏ ꯂꯥꯛꯇ꯭ꯔꯤꯐꯥꯎꯗꯗꯤ ꯉꯥꯏꯍꯥꯛꯇ ꯈꯥꯝꯈꯣꯅꯦ ꯍꯩ, ꯀꯔꯤꯅꯣꯅꯦ? ꯑꯩꯈꯣꯏꯅ ꯈꯔ ꯍꯩꯖꯗꯕ ꯀꯔꯤꯅꯣꯅꯦ ꯍꯩ? ꯍꯩ, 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 ꯈꯥꯝꯃꯨ, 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 ꯈꯥꯝꯃꯨ꯫ ꯈꯥꯝꯃꯨꯅꯦ ꯍꯩ꯫ ꯁꯥꯔ, ꯑꯁꯤꯗꯤ ꯁꯥꯔ ꯇꯌꯥꯏꯒꯤ ꯇꯤꯝꯅꯤ꯫ ꯀꯔꯤꯅꯣꯅꯦ ꯍꯩ? ꯑꯁ, ꯑꯁ, ꯀꯔꯤꯅꯣ? ꯄꯥꯏꯁꯤꯜꯂꯒ ꯍꯦꯛꯇ ꯊꯧꯔꯛꯏꯅꯦ ꯍꯩ꯫ ꯑꯣ, ꯁꯥꯔ, ꯑꯩꯈꯣꯏ ꯂꯥꯛꯆꯔꯦ ꯁꯥꯔ꯫ ꯁꯥꯔ, ꯒꯥꯔꯤ ꯑꯝꯇ ꯆꯠꯈꯤꯗ꯭ꯔꯕ ꯁꯥꯔ? ꯀꯔꯤꯅꯣꯅꯦ ꯏꯕꯨꯡꯉꯣ? ꯍꯧꯖꯤꯛ ꯐꯥꯎꯕꯗꯤ ꯒꯥꯔꯤ ꯑꯝꯇ ꯆꯠꯇ꯭ꯔꯤꯅꯦ꯫ ꯑꯣ꯫ ꯑꯩ, ꯀꯨꯝꯊꯔꯣ꯫ ꯀꯨꯝꯊꯔꯣ꯫ ꯀꯨꯝꯊꯔꯣꯅꯦ꯫ ꯅꯃꯥꯏꯗ ꯍꯧꯗꯣꯛ꯫ ꯅꯃꯥꯏꯗ ꯍꯧꯗꯣꯛ꯫ ꯅꯃꯥꯏꯗ ꯈꯨꯝꯖꯤꯟꯕꯗꯤ ꯌꯥꯔꯣꯏꯅꯦ꯫ ꯍꯦꯛ ꯆꯤꯡꯊꯣꯔꯛ꯫ ꯍꯦꯛ, ꯍꯦꯛ ꯇꯧꯈꯤꯅꯣ꯫ ꯀꯔꯤꯒꯤ ꯆꯦꯜꯂꯦ? ꯀꯔꯤꯒꯤ ꯆꯦꯜꯂꯦ? ꯑꯁꯤꯗ ꯑꯩꯈꯣꯏꯒꯤ ꯁꯥꯔꯅ ꯉꯥꯏꯍꯧꯔꯤ꯫ ꯅꯪꯅ ꯁꯤꯗ ꯆꯦꯜꯂꯒ ꯅꯪꯅ ꯃꯤ ꯍꯥꯠꯂꯒ꯫ ꯁꯥꯗꯣ, ꯁꯥꯗꯣ, ꯑꯝꯇ ꯉꯥꯏꯈꯣ꯫ ꯁꯥꯔꯒꯤ ꯃꯅꯥꯛꯇ ꯄꯨꯔꯁꯦ꯫ ꯀꯔꯤꯅꯣꯅꯦ ꯍꯥꯏ? ꯑꯩꯈꯣꯏꯗꯤ ꯃꯁꯛꯁꯨ ꯈꯪꯗꯦ꯫ ꯀꯔꯤꯅꯣ? ꯑꯩꯈꯣꯏꯅ ꯈꯥꯝꯂꯤꯕ ꯒꯥꯔꯤꯁꯤ ꯃꯇꯨꯡꯗ ꯀꯔꯤꯅꯣ? ꯃꯃꯥꯏ ꯀꯨꯞꯁꯟꯗꯅꯒ ꯐꯝꯗꯅ ꯂꯩꯔꯝꯃꯤꯅꯦ꯫ ꯃꯍꯥꯄ꯭ꯔꯚꯨ, ꯑꯩ ꯀꯔꯤꯅꯣꯅꯦ ꯍꯥꯏ? ꯍꯦ ꯗꯌꯥꯃꯣ, ꯀꯔꯤꯅꯣ? ꯅꯪꯅ ꯂꯣꯠꯇꯅꯒ ꯂꯩꯔꯝꯃꯤꯁꯤꯕꯣ? ꯀꯔꯤꯅꯣꯅꯦ ꯍꯥꯏ? ꯁꯥꯔ, ꯍꯧꯖꯤꯛꯇꯤ ꯑꯩꯈꯣꯏ ꯁꯥꯔꯒꯤ ꯃꯅꯥꯛꯇ ꯄꯨꯗꯕ ꯌꯥꯔꯔꯣꯏ꯫ ꯀꯔꯤꯅꯣ? ꯑꯩꯈꯣꯏꯁꯨ ꯅꯨꯃꯤꯠꯀ ꯇꯥꯁꯜꯂꯛꯄꯅꯦ ꯀꯔꯤꯅꯣ? ꯑꯩꯈꯣꯏꯁꯨ ꯀꯔꯤꯅꯣ ꯑꯗꯣꯝꯗ ꯉꯥꯏꯍꯥꯛ ꯂꯥꯛꯄꯅ ꯐꯗꯧ ꯃꯥꯜꯂꯦꯅꯦ ꯀꯔꯤꯅꯣ? ꯁꯟꯇꯣꯁꯥ, ꯀꯔꯤꯅꯣꯅꯦ ꯍꯥꯏ? ꯁꯥꯔ, ꯑꯩꯈꯣꯏꯒꯤ ꯇꯨꯡꯗ ꯑꯗꯨꯝ ꯂꯥꯛꯄꯤꯔꯣ꯫ ꯌꯥꯔꯦ, ꯌꯥꯔꯦ, ꯃꯌꯥꯝ꯫ ꯀꯔꯤꯅꯣ, ꯒꯥꯔꯤꯁꯤꯡꯗꯣ ꯑꯗꯨꯝ ꯆꯠꯄꯤꯔꯣ, ꯃꯌꯥꯝ꯫ ꯉꯥꯏꯍꯥꯛꯇꯪ ꯐꯥꯖꯤꯟꯖꯈ꯭ꯔꯦ, ꯋꯥꯔꯧꯕ ꯌꯥꯗꯦꯀꯣ꯫ ꯀꯔꯤꯅꯣ, ꯍꯨꯔꯥꯟꯕ ꯐꯥꯔꯦꯅꯦ ꯍꯥꯏ꯫ ꯃꯌꯥꯝ ꯒꯥꯔꯤ ꯆꯠꯄꯤꯔꯣꯅꯦ ꯍꯥꯏ꯫ ꯑꯩ, ꯀꯔꯤꯅꯣ ꯖꯣꯏꯀꯨꯃꯥꯔ? ꯁꯥꯔ, ꯑꯩ ꯁꯝꯀꯦꯁꯣ, ꯑꯩ ꯁꯥꯔ, ꯍꯥꯡꯉꯨꯅꯦ ꯍꯩ, ꯀꯔꯤꯅꯣ? ꯒꯥꯔꯤꯁꯤꯡꯗꯨ ꯆꯠꯂꯨꯅꯦ ꯍꯩ꯫ ꯐꯅꯤ ꯁꯥꯔ꯫ ꯑꯩ, ꯀꯔꯤꯅꯣ ꯂꯥꯎꯅꯦ, ꯑꯩꯈꯣꯏꯁꯨ ꯀꯦꯁꯁꯤ ꯉꯥꯏꯍꯥꯛꯇ ꯌꯥꯎꯔꯁꯤ ꯂꯥꯎꯅꯦ, ꯀꯔꯤꯅꯣ? ꯑꯩꯈꯣꯏꯅ ꯊꯠꯄꯗꯒꯤ ꯐꯥꯕ ꯅꯠꯇ꯭ꯔꯅꯦ ꯍꯩ, ꯂꯥꯎꯅꯦ ꯅꯣꯏꯕꯣ꯫ ꯃꯥꯅꯤ ꯁꯥꯔ꯫ ꯑꯩꯈꯣꯏ ꯑꯐꯕ ꯊꯕꯛ ꯑꯃꯗꯤ ꯇꯧꯔꯦ꯫ ꯀꯔꯤꯅꯣ ꯂꯥꯎꯅꯦ, ꯑꯩꯈꯣꯏꯅ ꯊꯠꯄꯗꯒꯤ ꯐꯥꯔꯦ ꯀꯥꯏꯅ ꯂꯥꯎꯅꯦ꯫ ꯀꯔꯤꯅꯣ ꯆꯠꯁꯤ ꯂꯥꯎꯅꯦ꯫ ꯀꯔꯤꯅꯣ, ꯕꯥꯏꯛ ꯁꯟꯇꯣꯁ ꯑꯁꯤ ꯄꯥꯏꯗꯅ ꯊꯧꯈ꯭ꯔꯦ ꯂꯥꯎꯅꯦ꯫ ꯂꯥꯎꯅꯦ ꯍꯩ, ꯀꯔꯥꯏꯅꯣꯅꯦ ꯖꯣꯏꯀꯨꯃꯥꯔ? ꯁꯥꯔ, ꯒꯥꯔꯤꯁꯤꯗ ꯂꯩꯖꯔꯤ ꯁꯥꯔ꯫ ꯂꯥꯎꯅꯦ, ꯀꯥꯈꯠꯂꯣꯅꯦ ꯂꯥꯎꯅꯦ ꯍꯩ꯫ ꯁꯟꯇꯣꯁꯒꯤ ꯃꯇꯨꯡ ꯏꯜꯂꯨ ꯂꯥꯎꯅꯦ ꯍꯩ, ꯀꯔꯤꯅꯣꯅꯦ ꯍꯩ꯫ ꯃꯍꯥ ꯄꯥꯄꯤ, ꯊꯧꯔꯣꯅꯦ ꯅꯪꯕꯣ꯫ ꯐꯅꯤ ꯁꯥꯔ꯫ ꯀꯔꯤꯒꯤꯅꯣ ꯃꯥꯅ ꯑꯩꯅ ꯁꯟꯇꯣꯁꯀꯤ ꯃꯅꯥꯛꯇ ꯐꯣꯇꯣ ꯌꯦꯡꯂꯒ ꯃꯍꯥꯛꯀꯤ ꯑꯁꯦꯡꯕ ꯈꯪꯂꯛꯀꯅꯤ ꯍꯥꯏꯗꯨꯅ ꯃꯍꯥꯛꯅ ꯃꯐꯝ ꯑꯁꯤꯗ ꯏꯁꯤꯡ ꯊꯛꯀꯦ ꯍꯥꯏꯗꯨꯅ ꯇꯨꯃꯤꯟꯅ ꯇꯧꯔꯒ ꯆꯦꯟꯈ꯭ꯔꯤꯕꯅꯤ? ꯏꯕꯨꯡꯉꯣ ꯏꯟꯁꯄꯦꯛꯇꯔ, ꯍꯧꯖꯤꯛꯀꯤꯗꯨꯕꯨ ꯅꯨꯄꯥ ꯃꯆꯥꯗꯨꯅ? ꯄꯥꯕꯨꯡ, ꯁꯣꯏꯗꯅꯃꯛꯀꯤ ꯃꯍꯥꯛꯅ ꯑꯣꯏꯒꯅꯤ꯫ ꯃꯔꯝꯗꯤ ꯃꯍꯥꯛꯅ ꯃꯐꯝ ꯑꯁꯤꯗꯒꯤ ꯃꯆꯤꯟ ꯊꯤꯗꯨꯅ ꯃꯍꯥꯛꯅ ꯅꯠꯇꯦ ꯍꯥꯏꯕ ꯌꯥꯅꯅꯕꯒꯤꯗꯃꯛ ꯑꯩꯉꯣꯟꯗ ꯀꯣꯜ ꯇꯧꯗꯨꯅ ꯃꯐꯝ ꯑꯁꯤꯗ ꯀꯧꯔꯒ ꯃꯔꯥꯜ ꯂꯩꯇꯕ ꯁꯥꯗꯨꯅ ꯃꯍꯥꯛ ꯊꯩꯗꯣꯛꯅꯕ ꯍꯣꯠꯅꯕꯅꯤ꯫ ꯍꯣꯇꯦꯜ ꯑꯁꯤꯗ ꯂꯩꯕ ꯃꯤ ꯄꯨꯝꯅꯃꯛꯄꯨꯁꯨ ꯆꯤꯡꯅꯍꯟꯕ, ꯃꯐꯝ ꯑꯁꯤꯗ ꯂꯩꯔꯤꯕꯁꯨ ꯑꯃꯃꯝꯇ ꯑꯣꯏꯅ ꯏꯟꯇꯔꯣꯒꯦꯁꯟ ꯇꯧꯗꯨꯅ ꯑꯩꯈꯣꯏꯕꯨ ꯃꯇꯝ ꯀꯌꯥ ꯃꯥꯡꯍꯟꯈ꯭ꯔꯕ꯫ ꯑꯗꯨꯕꯨ ꯑꯩꯈꯣꯏꯅ ꯁꯣꯃꯤꯒꯤ ꯐꯣꯟ ꯐꯥꯛꯄ ꯃꯇꯝꯗ ꯃꯍꯥꯛꯀꯤ ꯀꯔꯤꯒꯨꯝꯕ ꯈꯨꯗꯝ ꯆꯥꯡꯗꯝ ꯈꯔ ꯑꯩꯈꯣꯏꯅ ꯐꯪꯈ꯭ꯔꯒꯅꯤ ꯈꯟꯕꯗꯒꯤ ꯃꯐꯝ ꯑꯁꯤꯗꯒꯤ ꯆꯦꯜꯂꯤꯕꯅꯤ꯫ ꯌꯧꯔꯛꯂꯅꯤ꯫ ꯁꯣꯏꯗꯅꯃꯛꯀꯤ ꯍꯧꯖꯤꯛꯇꯤ ꯃꯐꯝ ꯑꯁꯤ ꯌꯧꯔꯛꯂꯒ ꯈꯪꯒꯅꯤ꯫ ꯑꯣ, ꯌꯧꯔꯛꯂꯦ꯫ ꯀꯌꯥꯗ ꯉꯛꯈ꯭ꯔꯕꯅꯣꯅꯦ ꯁꯥꯔ? ꯃꯔꯥꯜ ꯂꯩꯕ ꯃꯥꯅ ꯃꯔꯥꯜ ꯂꯩꯇꯕ ꯁꯥꯔꯒ ꯈꯗ꯭ꯔꯥꯛ ꯃꯗ꯭ꯔꯥꯛ ꯇꯧꯔꯒ ꯑꯩꯈꯣꯏ ꯃꯌꯥꯝꯕꯨ ꯋꯥꯍꯟꯕ, ꯑꯗꯨꯒ ꯑꯁ, ꯍꯣꯇꯦꯜꯁꯤꯗ ꯂꯩꯕ ꯃꯤ ꯃꯌꯥꯝꯁꯨ ꯑꯃꯃꯝꯇ ꯑꯣꯏꯅ ꯋꯥꯍꯪ ꯄꯥꯎꯍꯪꯒ ꯇꯧꯍꯟꯗꯅ ꯃꯥꯅ ꯐꯣꯂꯤꯟꯒ, ꯑꯁ, ꯀꯔꯤꯅꯣ ꯑꯐꯥꯎꯕ ꯁꯥꯗꯅ꯫ ꯂꯥꯛꯑꯣ, ꯂꯥꯛꯑꯣ, ꯂꯥꯛꯑꯣ꯫ Welcome, welcome. ꯑꯃꯨꯛ ꯍꯟꯅ ꯅꯪ ꯍꯣꯇꯦꯜꯗ ꯄꯨꯁꯟꯕꯤꯔꯕꯅꯤꯀꯣ꯫ ꯑꯁ, ꯁꯥꯔ, ꯁꯤꯗ ꯂꯩꯔꯦ꯫ ꯃꯃꯥꯏ ꯀꯨꯞꯁꯤꯜꯂꯒ ꯆꯦꯟꯅꯅꯕꯒꯤ ꯍꯣꯠꯅꯔꯤ꯫ ꯆꯠꯂꯣ, ꯆꯠꯂꯣ꯫ ꯀꯔꯤꯒꯤꯅꯣ? ꯅꯪꯅ ꯁꯣꯃꯤꯒꯤ ꯐꯣꯟꯗ ꯑꯩꯈꯣꯏꯅ ꯐꯥꯛꯂꯒ ꯅꯪꯅ ꯆꯦꯜꯂꯤꯕ ꯃꯔꯝ ꯀꯔꯤꯒꯤꯅꯣ? ꯁꯥꯔ, ꯑꯗꯨꯒꯤ ꯅꯠꯇꯦ ꯁꯥꯔ꯫ ꯀꯦꯁ ꯑꯁꯤꯗ ꯑꯩ ꯌꯥꯎꯅꯤꯡꯗꯕꯒꯤ꯫ ꯅꯪ ꯌꯥꯎꯅꯤꯡꯗꯕꯒꯤ? ꯅꯪ ꯌꯥꯎꯅꯤꯡꯗ꯭ꯔꯒ ꯑꯩꯉꯣꯟꯗ ꯀꯔꯤꯒꯤ ꯐꯣꯟ ꯇꯧꯔꯤꯕ? ꯍꯥ? ꯃꯐꯝ ꯑꯁꯤꯗ ꯅꯪ ꯀꯔꯤꯒꯤꯗꯃꯛ ꯃꯌꯥꯝ ꯄꯨꯝꯅꯃꯛꯁꯤ ꯅꯪ ꯆꯤꯡꯅꯍꯜꯂꯤꯅꯣ? ꯍꯥꯏꯌꯨ! ꯍꯥꯏꯌꯨ! ꯁꯥꯔ, ꯁꯥꯔ, ꯑꯩ ꯁꯣꯃꯤꯕꯨ ꯊꯃꯣꯏ ꯁꯦꯡꯅ ꯅꯨꯡꯁꯤꯖꯕꯅꯤ, ꯁꯥꯔ꯫ ꯀꯔꯤ? ꯁꯣꯃꯤꯕꯨ ꯊꯃꯣꯏ ꯁꯦꯡꯅ ꯅꯨꯡꯁꯤ? ꯊꯃꯣꯏ ꯁꯦꯡꯅ ꯅꯨꯡꯁꯤꯔꯒ ꯀꯔꯤꯒꯤ ꯅꯪꯅ ꯃꯥꯕꯨ ꯍꯥꯠꯂꯤꯕ? ꯃꯥꯕꯨ ꯍꯥꯠꯄꯒꯤ ꯊꯥꯡ ꯑꯗꯨ ꯀꯗꯥꯏ ꯊꯝꯃꯤ? ꯍꯥꯏꯌꯨ, ꯀꯗꯥꯏ ꯊꯝꯃꯤ? ꯁꯥꯔ, ꯑꯩꯒꯤ ꯕꯦꯒꯁꯤꯗ꯫ ꯁꯟꯇꯣꯁ! ꯁꯥꯔ! ꯕꯦꯒꯇꯣ ꯍꯥꯡꯇꯣꯛ꯫ ꯐꯅꯤ, ꯁꯥꯔ꯫ ꯁꯥꯔ, ꯁꯤꯗ ꯊꯥꯡ ꯌꯥꯎꯔꯦ, ꯁꯥꯔ꯫ ꯀꯗꯥꯏ? ꯁꯥꯔ, ꯁꯤꯗ ꯂꯩꯔꯦ, ꯁꯥꯔ꯫ Oh my God! ꯊꯥꯡ ꯑꯁꯤꯅ ꯀꯔꯤꯒꯤ? ꯅꯪꯅ ꯃꯐꯝ ꯑꯁꯤꯗ ꯅꯨꯄꯤ ꯃꯆꯥꯁꯤ ꯄꯨꯔꯛꯂꯒ ꯀꯔꯤꯒꯤ ꯊꯥꯡꯅ ꯊꯤꯟꯗꯨꯅ ꯍꯥꯠꯂꯤꯕ? ꯁꯥꯔ, ꯑꯩꯅ ꯃꯥꯕꯨ ꯅꯨꯡꯁꯤꯕꯒꯤꯗꯃꯛ꯫ ꯀꯔꯤ? ꯅꯨꯡꯁꯤꯕꯒꯤꯗꯃꯛ? ꯃꯐꯝ ꯑꯁꯤꯗ ꯅꯨꯡꯁꯤꯕꯒꯤꯗꯃꯛ ꯄꯨꯔꯛꯂꯒ ꯑꯃꯨꯛ ꯅꯨꯡꯁꯤꯕꯒꯤꯗꯃꯛ ꯊꯥꯡꯅ ꯊꯤꯜꯂꯤꯕꯗꯤ ꯀꯔꯤ ꯃꯔꯝꯒꯤ? ꯃꯥꯅꯤ, ꯁꯥꯔ꯫ ꯑꯩꯅ ꯃꯥꯕꯨ ꯃꯐꯝ ꯑꯁꯤꯗ ꯄꯨꯔꯛꯄꯁꯨ ꯅꯨꯡꯁꯤꯕꯒꯤꯗꯃꯛꯇꯅꯤ꯫ ꯑꯗꯨꯒ ꯑꯩꯅ ꯃꯥꯕꯨꯁꯨ ꯍꯥꯠꯈꯤꯕꯁꯨ ꯑꯩꯅ ꯅꯨꯡꯁꯤꯕꯒꯤꯗꯃꯛꯇꯅꯤ, ꯁꯥꯔ꯫ ꯀꯔꯤꯒꯤ? ꯅꯨꯡꯁꯤꯔꯒ ꯍꯥꯠꯄ ꯌꯥꯕ꯭ꯔꯣ? ꯀꯔꯤ ꯃꯔꯝꯒꯤ? ꯍꯣ, ꯅꯪꯅ ꯃꯍꯥꯛꯄꯨ ꯍꯥꯠꯂꯤꯕꯁꯤ ꯃꯍꯥꯛꯀꯤ ꯋꯥꯠꯁꯑꯦꯞꯇ ꯑꯇꯣꯞꯄ ꯃꯤ ꯑꯃꯒ꯫ ꯃꯥꯅꯤ, ꯁꯥꯔ꯫ ꯑꯩ ꯅꯠꯇꯕ ꯃꯍꯥꯛꯀꯤ ꯅꯨꯡꯁꯤꯅꯕ ꯑꯃ ꯂꯩ, ꯁꯥꯔ꯫ ꯀꯔꯤ? ꯃꯍꯥꯛꯀꯤ ꯅꯨꯡꯁꯤꯅꯕ ꯑꯃ ꯂꯩ? ꯅꯨꯡꯁꯤꯅꯕꯗꯤ ꯀꯅꯥ? ꯁꯥꯔ, ꯃꯍꯥꯛꯀꯤ ꯋꯥꯠꯁꯑꯦꯞꯇ ꯃꯍꯥꯛꯀ ꯃꯦꯁꯦꯖ ꯊꯥꯅꯕꯗ ꯕꯣꯕꯣꯏ ꯀꯧꯕ ꯑꯃ ꯌꯥꯎꯏ, ꯁꯥꯔ꯫ ꯑꯩꯅ ꯃꯇꯝ ꯀꯌꯥꯒꯤ ꯃꯃꯥꯡꯗꯒꯤ ꯕꯣꯕꯣꯏ ꯍꯥꯏꯔꯤꯕ ꯃꯤꯑꯣꯏ ꯑꯁꯤ ꯆꯤꯡꯅꯗꯨꯅ ꯂꯥꯛꯄꯅꯤ꯫ ꯑꯗꯨꯕꯨ ꯁꯥꯔ, ꯕꯣꯕꯣꯏꯒꯤ ꯃꯇꯥꯡꯗ ꯑꯁꯦꯡꯕ ꯍꯥꯏꯌꯨ ꯌꯥꯗꯕꯗꯒꯤ ꯃꯍꯥꯛ ꯑꯩꯒ ꯁꯪꯒꯠꯅꯈꯤ, ꯁꯥꯔ꯫ ꯑꯗꯨꯕꯨ ꯃꯍꯥꯛꯅ ꯂꯣꯠꯁꯤꯟꯗꯨꯅ ꯑꯩꯉꯣꯟꯗ ꯕꯣꯕꯣꯏꯒꯤ ꯃꯔꯝꯗ ꯑꯗꯨꯃꯛ ꯊꯝꯈꯤ꯫ ꯑꯗꯨꯕꯨ ꯃꯍꯥꯛ ꯑꯩꯒ ꯂꯩꯃꯤꯟꯅꯔꯤꯉꯩ ꯃꯇꯝꯗ ꯕꯣꯕꯣꯏꯒꯤ ꯃꯦꯁꯦꯖ ꯑꯩꯒꯤ ꯃꯥꯡꯗ ꯂꯥꯛꯁꯤꯜꯂꯛꯈꯤ, ꯁꯥꯔ꯫ ꯁꯟꯇꯣꯁ꯫ ꯃꯥꯅꯤ, ꯁꯥꯔ꯫ ꯃꯍꯥꯛꯀꯤ ꯁꯤꯗꯩꯗ ꯕꯣꯕꯣꯏ ꯀꯧꯕ ꯃꯤꯑꯣꯏ ꯑꯃ ꯌꯥꯎꯔꯤ, ꯁꯥꯔ꯫ ꯕꯣꯕꯣꯏ ꯍꯥꯏꯔꯤꯕ ꯃꯤꯑꯣꯏꯁꯤꯒ ꯃꯍꯥꯛꯀꯁꯨ ꯈꯪꯅꯕꯒꯤ ꯃꯑꯣꯡꯗꯅꯤ, ꯁꯥꯔ꯫ ꯑꯗꯨꯒ ꯁꯥꯔ, ꯃꯈꯣꯏ ꯑꯅꯤ ꯀꯥꯞꯃꯤꯟꯅꯈꯤꯕ ꯐꯣꯇꯣꯁꯤꯡꯁꯨ ꯌꯥꯎꯔꯤ꯫ ꯑꯣꯀꯦ꯫ ꯑꯗꯨꯗꯤ ꯅꯪꯅ ꯕꯣꯕꯣꯏꯒꯤ ꯃꯦꯁꯦꯖ ꯂꯥꯛꯄꯗꯒꯤ ꯃꯍꯥꯛꯄꯨ ꯃꯐꯝ ꯑꯁꯤꯗ ꯍꯥꯠꯈꯤꯕ ꯅꯠꯇ꯭ꯔꯒ ꯃꯇꯧ ꯀꯔꯝꯅ? ꯑꯩ, ꯍꯧꯒꯠꯂꯣ, ꯂꯣ꯫ ꯑꯁ꯫ ꯑꯩꯅꯗꯤ ꯁꯤꯗꯩꯗ ꯑꯃꯨꯛ ꯂꯩꯊꯣꯛꯏ꯫ ꯍꯣꯔꯦꯟ ꯑꯃꯨꯛ ꯏꯃꯥ ꯄꯥꯕꯨꯡꯅ ꯑꯃꯨꯛ ꯀꯕꯤꯇꯥꯗ ꯐꯣꯟꯒ ꯇꯧꯗꯅ ꯍꯪꯖꯜꯂꯝꯃꯗꯤ ꯄꯨꯡꯆꯣꯞ ꯆꯣꯞꯀꯗꯣꯏꯅꯤꯀꯣ꯫ ꯀꯕꯤꯇꯥꯗ ꯍꯪꯕ ꯂꯥꯏꯔꯤ꯫ ꯅꯪꯒꯤ ꯐꯣꯟꯗꯨ ꯉꯔꯥꯡꯅꯦ, ꯇꯨꯝꯈ꯭ꯔꯀꯥꯟꯗ ꯀꯩꯅꯣ ꯃꯦꯁꯦꯖ ꯄꯪꯂꯥꯛꯇ ꯂꯥꯛꯏ꯫ ꯑꯗꯣ ꯑꯩꯅ ꯍꯥꯡꯉꯒꯗꯤ ꯌꯦꯡꯗꯤ ꯌꯦꯡꯗꯕꯅꯤ꯫ ꯑꯗꯨꯕꯨ ꯀꯅꯥꯅꯣ ꯍꯥꯏꯗꯨꯅ ꯑꯃꯨꯛꯇꯪ ꯌꯦꯡꯕꯅꯦ꯫ ꯃꯃꯥꯏꯗꯨꯗ ꯕꯣꯕꯣꯏ ꯕꯣꯕꯣꯏ ꯊꯥꯏ꯫ ꯍꯥꯏꯔꯨꯔꯒ ꯅꯪꯒꯤ ꯅꯍꯥꯟꯋꯥꯏꯒꯤ ꯃꯔꯨꯞꯇꯨꯅꯦ ꯑꯗꯨꯝ ꯍꯥꯏꯔꯛꯀꯅꯤꯅꯦ꯫ ꯑꯁ, ꯌꯥꯔꯦꯕ꯫ ꯅꯍꯥꯟꯋꯥꯏ ꯁ꯭ꯀꯨꯜꯒꯤ ꯃꯇꯝꯗꯅꯦ, ꯑꯩꯉꯣꯟꯗ ꯃꯥꯅ ꯅꯨꯡꯁꯤ ꯅꯨꯡꯁꯤꯅ ꯁꯨꯝ ꯍꯥꯏꯕꯅꯦꯕ꯫ ꯑꯩꯅꯁꯨ ꯊꯣꯏꯅ ꯌꯥꯕ ꯅꯠꯇꯦꯗ꯫ ꯍꯧꯖꯤꯛꯇꯤ ꯑꯩꯒꯤꯗꯤ ꯅꯪ ꯂꯩꯔꯁꯤꯗꯤ꯫ ꯑꯩꯕꯨ ꯊꯥꯖꯗ꯭ꯔꯤꯔꯣ? ꯅꯪꯅ ꯍꯥꯏꯕꯗ ꯁꯤꯗ ꯌꯥꯗꯅ ꯂꯥꯛꯏꯁꯤꯃꯛꯇꯗ ꯅꯪꯅ ꯍꯥꯏꯕ ꯊꯥꯖꯗ꯭ꯔꯤꯔꯥ? ꯊꯥꯖꯩꯗ ꯑꯗꯨꯒꯤꯗꯤ꯫ ꯅꯪꯕꯨ ꯅꯨꯡꯁꯤꯕꯒꯤꯅꯤ꯫ ꯑꯗꯣ ꯑꯩꯉꯣꯟꯗꯗꯤ ꯂꯣꯠꯀꯅꯨ꯫ ꯍꯧꯈꯤꯕꯅ ꯍꯧꯈꯤꯕ ꯑꯣꯏꯔꯦ꯫ ꯑꯗꯨ ꯀꯔꯤꯒꯨꯝꯕ ꯃꯥꯅ ꯍꯧꯖꯤꯛ ꯃꯦꯁꯦꯖ ꯊꯥꯔꯛꯑꯁꯨ ꯅꯪꯒꯤ ꯋꯥꯈꯜ ꯊꯥꯗꯣꯛꯑꯣꯅ ꯑꯗꯨꯝ ꯃꯉꯣꯟꯗ ꯑꯗꯨꯝ ꯍꯥꯏꯈ꯭ꯔꯣ꯫ ꯑꯩꯗꯤ ꯅꯍꯥꯟꯅ ꯍꯥꯏꯈ꯭ꯔꯕꯅꯤ꯫ ꯏꯆꯝ ꯆꯝꯅ ꯃꯥꯅ ꯁꯨꯝ ꯅꯨꯡꯁꯤꯖꯕꯅꯤꯅ, ꯆꯥꯛ ꯆꯥꯔꯕ꯭ꯔꯥ, ꯀꯩꯗꯧꯔꯤ, ꯀꯗꯥꯏꯗ ꯂꯩꯔꯤ, ꯁꯤꯅꯤ ꯃꯥꯅ ꯑꯩ ꯍꯪꯉꯛꯏꯁꯦ꯫ ꯑꯗꯨꯃꯥꯏꯅ ꯁꯨꯝ ꯍꯪꯅꯔꯒ ꯄꯥꯎꯗꯨ ꯁꯨꯝ ꯐꯥꯎꯅ ꯂꯩꯔꯗꯤ ꯅꯨꯡꯁꯤꯅꯔꯒꯅꯤ꯫ ꯑꯩꯅ ꯍꯥꯏꯁꯦ, ꯃꯥꯒꯤ ꯋꯥꯈꯜ ꯂꯥꯞꯅ, ꯇꯣꯇꯦꯜꯂꯤ ꯅꯪꯉꯣꯟꯗꯒꯤ ꯂꯥꯞꯅ ꯂꯥꯞꯊꯣꯛꯈ꯭ꯔꯣ꯫ ꯑꯩꯗꯤ ꯂꯥꯞꯊꯣꯛꯈꯤꯕ ꯀꯨꯏꯔꯦ꯫ ꯃꯥꯗꯤ ꯃꯔꯨꯞ ꯑꯃꯒꯨꯝ ꯈꯟꯕꯅꯦ꯫ ꯑꯩꯅ ꯃꯥꯕꯨ ꯅꯨꯡꯁꯤꯕ ꯅꯠꯇꯦꯕ꯫ ꯅꯈꯣꯏ ꯅꯨꯄꯤꯁꯦ ꯑꯑꯣꯟ ꯑꯑꯣꯟ ꯆꯥꯕꯅꯤ, ꯅꯨꯃꯤꯠꯂꯩꯒꯨꯝꯕꯅꯤ ꯍꯥꯏꯇꯥꯔꯦ꯫ ꯂꯩꯔꯨꯕ ꯂꯩꯔꯨꯕ ꯁꯕꯝ ꯁꯕꯝꯗꯨꯒꯤ ꯃꯇꯨꯡ ꯏꯟꯅ ꯍꯦꯛꯇ ꯑꯗꯨꯝ ꯑꯣꯏꯈꯤꯕ꯫ ꯁꯝꯅ ꯍꯥꯏꯔꯕꯗ ꯏꯁꯤꯡ ꯍꯥꯏꯕ, ꯅꯨꯄꯤ ꯍꯥꯏꯕ ꯁꯑꯣꯡ ꯆꯞ ꯃꯥꯟꯅꯩ꯫ ꯀꯩꯅꯣ ꯅꯨꯄꯤꯒ ꯏꯁꯤꯡꯒ ꯑꯃꯨꯛ ꯍꯥꯏꯗꯣꯏꯕ? ꯑꯩꯅ ꯍꯥꯏꯕꯗꯤ ꯅꯨꯄꯤ ꯍꯥꯏꯕꯁꯦ, ꯁꯤꯒꯤꯅꯦ, ꯂꯤꯛꯂꯤ ꯑꯃꯗ ꯏꯁꯤꯡꯁꯦ ꯖꯔ ꯍꯩꯖꯤꯟꯕꯗ, ꯂꯤꯛꯂꯤꯗꯨ ꯄꯤꯛ ꯊꯟꯅ ꯍꯩꯕꯗ ꯂꯤꯛꯂꯤꯗꯨꯒꯤ ꯁꯑꯣꯡꯗꯨꯗ ꯅꯨꯄꯤꯁꯦ ꯑꯗꯨꯝ ꯑꯣꯏꯕ꯫ ꯑꯗꯨꯒꯅꯦ, ꯇꯦꯡꯀꯣꯠ ꯑꯃꯗ ꯍꯥꯞꯄꯦꯗꯅ, ꯇꯦꯡꯀꯣꯠ, ꯑꯦꯅꯤ ꯄꯥꯇ꯭ꯔ ꯑꯃꯗ ꯅꯠꯇ꯭ꯔꯒ ꯀꯞ ꯅꯠꯇ꯭ꯔꯒ ꯃꯒ ꯑꯃꯗꯅꯦ, ꯍꯦꯛꯇ ꯍꯩ꯫ ꯏꯁꯤꯡꯗꯣ ꯃꯒꯇꯨꯒ ꯁꯑꯣꯡ ꯆꯞ ꯆꯥꯟꯅꯅ ꯑꯗꯨꯝ ꯂꯩꯕ꯫ ꯀꯩꯅꯣꯕ ꯑꯗꯨ ꯍꯥꯏꯗꯨꯕꯨ? ꯅꯠꯇꯦ, ꯑꯩ ꯂꯧꯁꯟꯕ ꯉꯝꯗꯦꯕ꯫ ꯑꯗꯨꯅꯦ, ꯅꯈꯣꯏꯗꯤ ꯅꯨꯄꯥ ꯑꯃ ꯍꯥꯏꯔꯦꯗꯅ, ꯅꯨꯄꯥꯗꯨꯒ ꯆꯞ ꯆꯥꯅ ꯑꯗꯨꯝ ꯂꯩ꯫ ꯅꯨꯄꯥ ꯑꯃꯒ ꯑꯃꯨꯛ ꯍꯥꯏꯔꯦꯗꯅ, ꯅꯨꯄꯥꯗꯨꯒ ꯆꯞ ꯆꯥꯅ ꯑꯗꯨꯝ ꯂꯩꯕ ꯉꯝꯃꯤ꯫ ꯑꯗꯨꯒꯤ ꯋꯥꯅꯤꯗ꯫ ꯑꯗꯨꯗꯤ ꯅꯨꯄꯥꯅ ꯀꯔꯝꯕ ꯁꯑꯣꯡ ꯂꯧꯕ? ꯅꯨꯄꯥꯁꯨ ꯌꯥꯝꯅ ꯂꯩꯀꯣ ꯑꯗꯨꯒꯤ ꯋꯥꯗꯤ꯫ ꯑꯗꯨꯕꯨ ꯑꯩꯗꯤ ꯑꯗꯨꯒꯨꯝꯕꯗꯨ ꯅꯠꯇꯦ꯫ ꯑꯩꯗꯤ ꯅꯪ ꯈꯛꯇꯅꯤ ꯂꯦꯞꯄꯤꯁꯦ꯫ ꯑꯩꯅ ꯃꯐꯝ ꯑꯁꯤꯗ ꯅꯪꯕꯨ ꯄꯨꯔꯛꯇꯨꯅ ꯊꯝꯂꯤꯕꯁꯦ ꯁꯨꯞꯅꯇꯒꯤ ꯅꯨꯃꯤꯠ ꯍꯨꯝꯅꯤꯒꯤ ꯑꯣꯏꯔꯕꯁꯨ ꯅꯪ ꯑꯩꯒꯤ ꯑꯣꯏꯔꯦ꯫ ꯑꯩꯉꯣꯟꯗꯒꯤ ꯀꯅꯥꯃꯠꯇ, ꯑꯇꯣꯞꯄ ꯀꯅꯥꯃꯠꯇ ꯈꯟꯕ ꯌꯥꯔꯔꯣꯏ꯫ ꯑꯗꯨꯒꯅꯦ, ꯑꯇꯣꯞꯄ ꯑꯃꯠꯇꯅꯁꯨ ꯅꯪꯉꯣꯟꯗ ꯍꯥꯏꯖꯤꯟꯕ ꯌꯥꯔꯔꯣꯏ ꯍꯥꯏꯕꯗꯣ, ꯃꯗꯨꯅꯤ ꯑꯩꯅ ꯇꯥꯛꯂꯤꯕꯁꯦ꯫ ꯈꯪꯉꯤ, ꯀꯩꯗꯧꯔꯒꯦ? ꯑꯗꯣ ꯑꯩ ꯃꯥꯒ ꯀꯩꯁꯨ ꯃꯔꯤ ꯂꯩꯅꯗꯦꯕ꯫ ꯂꯩꯅꯗꯦ, ꯂꯩꯅꯗꯦ ꯍꯥꯏꯔꯒꯅꯦ, ꯀꯔꯤꯒꯨꯝꯕ ꯃꯥꯒ ꯃꯔꯤ ꯂꯩꯅꯔꯝꯃꯗꯤ, ꯑꯩꯗꯤ ꯍꯥꯏꯔꯤꯁꯤꯅꯤ, ꯑꯩꯗꯤ ꯍꯦꯛꯇ ꯍꯥꯠꯇꯣꯛꯀꯗꯣꯏꯖꯥꯠꯅꯤ꯫ ꯍꯥꯆꯧꯅ, ꯑꯩꯗꯤ ꯑꯗꯨꯝ ꯁꯤꯕꯤꯒꯦ ꯍꯥꯏꯔꯤꯅꯤ꯫ ꯑꯩꯗꯤ ꯅꯉꯣꯟꯗꯒꯤ ꯍꯦꯟꯅ ꯀꯅꯥꯝꯇ ꯈꯟꯗꯦ꯫ ꯍꯣꯏ, ꯃꯇꯝ ꯑꯃꯒꯤ ꯃꯃꯥꯡꯗ ꯃꯥꯒ ꯑꯩꯒ ꯁꯨꯝ ꯃꯔꯨꯞ ꯁꯨꯝ ꯑꯣꯏꯔꯝꯕꯅꯤ, ꯁꯨꯝ ꯂꯣꯏꯅꯔꯝꯕꯅꯦꯕ꯫ ꯑꯗꯣ ꯑꯩ ꯀꯔꯤꯒꯨꯝꯕ ꯃꯥꯒ ꯐꯠꯇꯕ ꯂꯝꯆꯠ ꯑꯃ ꯆꯠꯈꯤꯕ ꯂꯩꯇꯦ꯫ ꯑꯩꯒ ꯅꯪꯒ ꯂꯩꯃꯤꯟꯅꯕꯗ ꯅꯪꯅ ꯍꯥꯏꯕ ꯌꯥꯏ ꯍꯥꯏꯗꯅ ꯑꯩꯁꯦ ꯃꯤꯄꯨꯝ ꯈꯨꯗꯤꯡꯃꯛꯅ ꯍꯥꯏꯕꯗ ꯌꯥꯕ ꯑꯗꯨꯒꯨꯝꯅ ꯈꯟꯒꯅꯨ꯫ ꯈꯟꯕ ꯈꯟꯗꯕꯒꯤ ꯋꯥ ꯅꯠꯇꯦ꯫ ꯑꯩꯅ ꯍꯥꯏꯔꯤꯁꯤꯁꯨ ꯅꯪꯅ ꯈꯔ ꯃꯨꯟꯅ ꯇꯥꯎ꯫ ꯍꯥꯏꯕꯗꯤ ꯐꯠꯇꯕ ꯊꯕꯛ ꯍꯥꯏꯕꯁꯦ ꯑꯩꯁꯨ ꯇꯧꯅꯤꯡꯗꯦ, ꯑꯗꯨꯒ ꯅꯪꯁꯨ ꯇꯧꯒꯅꯨ꯫ ꯑꯗꯨꯒꯅꯦ, ꯑꯩ ꯅꯪꯒꯤꯅꯤ, ꯅꯪ ꯑꯩꯒꯤꯅꯤ꯫ ꯁꯤꯗ ꯑꯗꯨꯝ ꯂꯣꯏꯅꯁꯤ ꯋꯥꯁꯦ꯫ ꯑꯗꯨꯒꯅꯦ, ꯋꯥꯗꯤ ꯁꯨꯡꯂꯣꯟ ꯂꯣꯟꯅꯒꯨꯝꯁꯤ꯫ ꯁꯦꯡꯅ ꯁꯦꯡꯅ ꯆꯠꯅꯁꯤ꯫ ꯌꯥꯔꯦꯕ꯫ ꯑꯁ, ꯀꯩꯅꯣ ꯈꯪꯗꯦ, ꯑꯗꯨꯝ ꯍꯥꯏꯔꯒ ꯂꯩ꯫ ꯑꯩꯈꯣꯏꯅ ꯃꯐꯝꯁꯤ ꯂꯥꯛꯏꯁꯤꯕꯨ ꯑꯗꯨꯃꯥꯏꯅ ꯁꯨꯝ ꯈꯟꯅ ꯂꯩꯔꯁꯦ ꯍꯥꯏꯔꯕ? ꯌꯥꯔꯦ꯫ ꯑꯗꯨ ꯅꯪ ꯀꯔꯤ ꯀꯔꯤ ꯆꯥꯗꯣꯏꯅꯣ? ꯃꯣꯏ ꯍꯣꯇꯦꯜꯁꯤꯗ ꯆꯥꯕꯗꯣ ꯑꯗꯨꯗꯤ ꯑꯁ, ꯑꯩ ꯑꯣꯛꯑꯦꯕ꯫ ꯃꯄꯥꯟꯗꯒꯤ ꯀꯩ ꯀꯩꯅꯣ ꯈꯔꯗꯤ ꯂꯩꯔꯨꯒꯦꯅꯗꯤ ꯈꯟꯕꯅꯤ꯫ ꯑꯗꯨ ꯍꯣꯔꯦꯟ ꯉꯥꯏꯍꯥꯛꯇꯪ ꯊꯣꯛꯎꯒꯦ꯫ ꯌꯥꯏ, ꯀꯩꯁꯨ ꯀꯥꯏꯗꯦ꯫ ꯅꯪꯅ ꯆꯥꯅꯤꯡꯕꯗꯨ ꯑꯗꯨꯝ ꯂꯩꯔꯛꯄ ꯌꯥꯏ꯫ ꯑꯗꯨ ꯅꯪꯅ ꯆꯥꯅꯤꯡꯕꯗꯨ ꯅꯉꯣꯟꯗ ꯁꯦꯜ ꯌꯥꯎꯔꯕ꯭ꯔꯣ? ꯑꯩꯉꯣꯟꯗꯒꯤ ꯂꯧꯒꯗ꯭ꯔꯣ? ꯑꯩ ꯑꯗꯨꯝ ꯌꯥꯎꯖꯔꯤ꯫ ꯑꯩꯁꯨ ꯄꯩꯁꯥꯗꯤ ꯑꯗꯨꯝ ꯄꯥꯏꯖꯕꯗꯣ꯫ ꯀꯗꯥꯏꯗꯒꯤ ꯄꯩꯁꯥ? ꯏꯃꯥꯒ ꯄꯥꯕꯨꯡꯒꯅ ꯄꯤꯔꯛꯄꯅꯦ꯫ ꯔꯦꯟꯠꯀꯤ ꯔꯨꯝ ꯊꯤꯕꯗꯣ, ꯑꯗꯨꯒꯤ ꯑꯩꯅ ꯄꯩꯁꯥ ꯈꯔ ꯍꯦꯟꯅ ꯍꯥꯏꯈꯤꯕꯅꯦ꯫ ꯂꯥꯏꯔꯤꯛ ꯑꯃꯅꯤꯁꯨ ꯂꯩꯅꯦꯅ ꯄꯩꯁꯥ ꯈꯔ ꯂꯧꯕꯅꯤ꯫ ꯑꯣꯏꯗꯕꯗꯤ ꯏꯃꯥꯒ ꯄꯥꯕꯨꯡꯒꯗꯁꯨ ꯐꯖꯅ ꯉꯥꯡꯉꯤꯅꯦ꯫ ꯑꯗꯨ ꯅꯠꯇ꯭ꯔꯗꯤ ꯅꯌꯥꯅꯨꯄꯥ ꯎꯅꯗꯣꯔꯤ ꯄꯩꯁꯥ ꯄꯤꯔꯣ ꯍꯥꯏꯗꯤ ꯀꯃꯥꯏꯅ ꯄꯤꯔꯛꯇꯣꯔꯤꯒꯦ? ꯆꯨꯝꯃꯤꯅꯦ ꯑꯗꯨꯁꯨ꯫ ꯐꯔꯦ, ꯑꯗꯨꯗꯤ ꯑꯩ ꯕ꯭ꯔꯁ ꯀꯩꯀꯩ ꯑꯝꯇ ꯇꯧꯈꯤꯒꯦꯕ꯫ ꯁꯤ, ꯆꯠꯂꯣꯕ, ꯅꯪ ꯆꯠꯊꯣꯛꯑꯣꯕ꯫ ꯌꯥꯔꯦ, ꯌꯥꯔꯦ꯫ ꯑꯗꯣ ꯅꯪꯅ ꯀꯩꯀꯩ ꯂꯩꯅꯦꯗꯣ? ꯅꯠꯇꯦ, ꯕ꯭ꯔꯁ ꯇꯧꯕ ꯂꯣꯏꯔꯒ, ꯍꯣꯏ, ꯑꯗꯨ ꯏꯔꯨ ꯂꯨꯖꯩꯔꯥ ꯍꯥꯏꯔꯣ? ꯂꯨꯖꯒꯅꯤ ꯍꯣꯔꯦꯟ ꯉꯥꯏꯍꯥꯛ ꯂꯩꯔꯒ꯫ ꯑꯩ ꯕ꯭ꯔꯁ ꯍꯥꯟꯅ ꯇꯧꯈꯤꯒꯦꯕ꯫ ꯆꯠꯂꯣꯕ꯫ ꯁꯦ, ꯀꯔꯤꯅꯣ? ꯕ꯭ꯔꯁ ꯇꯧꯕꯗꯤ ꯑꯁꯨꯝ ꯆꯪꯉ ꯇꯧꯔꯨꯔꯣ ꯀꯩꯅꯣ? ꯍꯣꯏ ꯍꯥꯏꯕ꯫ ꯀꯔꯥꯏ? ꯑꯗꯩ ꯇꯥꯋꯦꯜꯗꯣ ꯑꯝꯇ ꯄꯤꯕꯤꯔꯣ꯫ ꯁꯦ꯫ ꯁꯦ, ꯍꯟꯇꯣꯛꯁꯦ꯫ ꯌꯥꯔꯦ, ꯌꯥꯔꯦ, ꯂꯣꯏꯁꯜꯂꯨꯔꯣ꯫ ꯃꯥꯒꯤ ꯐꯣꯟꯁꯤꯅꯕ ꯃꯦꯁꯦꯖꯁꯦ ꯄꯪꯂꯥꯛꯇ ꯂꯥꯛꯏ꯫ ꯀꯔꯤ? ꯑꯩꯅ ꯃꯉꯣꯟꯗ ꯊꯥꯖꯔꯤꯕ, ꯑꯗꯨꯒ ꯃꯥꯒꯤ ꯃꯁꯤꯒꯨꯝꯕ ꯃꯑꯣꯡꯁꯤꯗꯅꯦꯕ ꯑꯩꯅ ꯍꯥꯏꯔꯤꯁꯤ꯫ ꯀꯌꯥꯔꯛ ꯍꯟꯅ ꯍꯥꯏꯕꯗꯁꯨ ꯀꯔꯤ ꯍꯥꯏꯔꯤꯕ? ꯚꯣꯏꯁ꯫ ꯁꯨꯃꯤ, ꯅꯪ ꯀꯗꯥꯏ ꯂꯩꯅꯣ? ꯑꯩ ꯅꯪꯒꯤ ꯔꯨꯝꯗꯁꯨ ꯑꯩ ꯌꯦꯡꯉꯨꯔꯕꯅꯦ꯫ ꯅꯪ ꯂꯩꯍꯧꯗꯦꯗ꯫ ꯅꯪꯒꯤꯁꯦ ꯅꯃꯥꯟꯅꯕꯤꯒꯤ ꯌꯨꯝꯗ ꯆꯠꯂꯦꯒ ꯍꯥꯏꯖꯤꯜꯂꯒ ꯁꯦꯔꯥꯟ ꯇꯨꯔꯥꯟ ꯑꯇꯩꯗ ꯆꯠꯇꯅ ꯂꯩꯔꯤꯖꯥꯠꯂꯣ? ꯑꯩꯗꯤ ꯅꯣꯏ ꯃꯥꯒ ꯄꯥꯕꯨꯡꯒꯗ ꯀꯣ ꯍꯥꯏꯗꯣꯛꯆꯅꯤꯌꯦ꯫ ꯅꯪ ꯐꯣꯟ ꯇꯧꯕꯁꯨ ꯁꯨꯡꯄꯥꯏ ꯄꯥꯏꯗꯦ꯫ ꯅꯠꯇꯦ, ꯃꯦꯁꯦꯖ ꯊꯥꯕꯁꯨ ꯁꯨꯡꯍꯟ ꯍꯟꯗꯦ꯫ ꯍꯣꯏ, ꯅꯪ ꯀꯗꯥꯏ ꯂꯩꯔꯤꯅꯣ ꯃꯤ? ꯑꯝꯇ ꯈꯨꯝꯃꯧꯅꯦ꯫ ꯀꯔꯤ ꯍꯥꯏꯔꯤꯕ? ꯃꯥꯅ ꯑꯃꯨꯛ ꯀꯔꯤ ꯈꯨꯝꯃꯤꯕ? ꯑꯁ, ꯕꯣꯕꯣꯏ, ꯏꯃꯥ ꯍꯣꯏꯗ ꯀꯩꯝꯇ ꯍꯥꯏꯔꯨꯅꯨ꯫ ꯑꯩ ꯁꯣꯝꯗ ꯏꯃꯥꯟꯅꯕꯤ ꯍꯣꯏꯗ ꯂꯩꯌꯦꯕ꯫ ꯑꯗꯣ ꯑꯩ ꯉꯔꯥꯡ ꯇꯨꯝꯈꯤꯕꯩꯅꯦꯕ ꯑꯩꯅ ꯃꯦꯁꯦꯖ ꯍꯟꯗ꯭ꯔꯤꯗꯣ꯫ ꯑꯗꯨꯅꯅꯦꯕ, ꯏꯃꯥ ꯍꯣꯏꯗ ꯀꯩꯁꯨ ꯍꯪꯉꯨꯅꯨꯀꯣ꯫ ꯑꯩꯉꯣꯟꯗ ꯃꯤꯋꯥ ꯑꯃꯨꯛ ꯇꯥꯅꯤ꯫ ꯑꯩ ꯏꯃꯥ ꯍꯣꯏꯗ ꯍꯥꯏꯔꯤꯅꯦꯕ꯫ ꯑꯩ ꯁꯣꯝꯗ ꯏꯃꯥꯟꯅꯕꯤꯒꯤ ꯌꯨꯝꯗ ꯆꯠꯂꯦꯅ ꯑꯩꯅ ꯍꯥꯏꯈꯤꯕꯅꯦꯕ꯫ ꯅꯪꯒꯤ ꯍꯧꯅꯕꯤ ꯀꯥꯔꯟ ꯇꯨꯔꯟ ꯇꯥꯕꯤꯗꯣ ꯇꯧꯅꯨꯀꯣ꯫ ꯀꯔꯤ? Voice message. ꯃꯥꯅ ꯑꯃꯨꯛ ꯀꯔꯤ ꯍꯥꯏꯔꯤꯕ? ꯑꯩꯗꯤ ꯈꯪꯗꯦ꯫ ꯍꯣꯔꯦꯟꯐꯥꯎ ꯃꯅꯨꯡꯗ ꯅꯪꯅ ꯈꯨꯝꯃꯛꯇ ꯇꯥꯔꯕ? ꯑꯗꯨ ꯑꯣꯏꯔꯗꯤꯅꯦ, ꯑꯩꯗꯤꯅꯦ, ꯅꯣꯏ ꯏꯃꯥꯒ ꯄꯥꯕꯨꯡꯒꯗꯅꯦ, ꯅꯆꯥꯅꯨꯄꯤꯗꯣ ꯑꯥꯗ ꯔꯦꯟꯇ ꯂꯩꯍꯧꯗꯦꯅ ꯑꯩꯗꯤ ꯍꯦꯛꯇ ꯍꯥꯏꯔꯨꯗꯣꯏꯅꯤ꯫ ꯑꯩꯗꯤ ꯈꯪꯗꯦ ꯍꯥꯏꯁꯤꯅꯤ꯫ ꯑꯩꯅ ꯍꯥꯏꯕꯗꯣ ꯁꯠ ꯁꯠ ꯍꯟꯖꯔꯣ꯫ ꯑꯗꯨ ꯅꯠꯇꯗꯤ ꯅꯪ ꯑꯩꯗꯤ ꯊꯣꯛꯇ ꯍꯥꯏꯗꯣꯛꯆꯅꯤꯀꯣ꯫ ꯀꯔꯤ? ꯀꯔꯤ ꯍꯥꯏꯔꯤꯕ ꯑꯃꯨꯛ? ꯑꯁ, ꯌꯥꯔꯦꯕ ꯕꯣꯕꯣꯏ, ꯅꯪꯁꯨ ꯃꯊꯣꯡ ꯃꯔꯝ ꯈꯪꯗꯦ꯫ ꯑꯩꯅ ꯍꯥꯏꯁꯤꯅꯦꯕ, ꯑꯩ ꯍꯜꯂꯛꯑꯒ ꯑꯗꯨꯝ ꯇꯝꯒꯦꯕ꯫ ꯀꯩꯅꯣ ꯈꯪꯗꯦ ꯅꯪꯁꯦ꯫ ꯅꯪ ꯍꯧꯅꯕꯤ ꯀꯥꯔꯟ ꯑꯗꯨꯝ ꯇꯥꯗꯅ ꯂꯩ꯫ ꯏꯃꯥꯒ ꯄꯥꯕꯨꯡꯅ ꯑꯩꯉꯣꯟꯗ ꯂꯥꯟꯅ ꯈꯟꯒꯅꯦꯕ꯫ ꯌꯥꯔꯦꯁꯦ, ꯊꯝꯃꯣ꯫ ꯑꯩ ꯍꯣꯔꯦꯟ ꯀꯣꯟꯅ ꯍꯥꯏꯔꯛꯀꯦꯁꯦ꯫ ꯀꯔꯤ? ꯑꯩꯅ ꯕꯣꯕꯣꯏ ꯍꯥꯏꯔꯤꯕꯁꯦ ꯆꯤꯡꯅꯕ ꯀꯨꯏꯔꯕꯅꯦ꯫ ꯃꯥꯒ ꯇꯠꯇꯅ ꯄꯥꯎ ꯐꯥꯎꯅꯔꯤꯕ꯫ ꯕꯣꯕꯣꯏ꯫ ꯁꯥꯔ, ꯑꯩꯅ ꯃꯉꯣꯟꯗ ꯕꯣꯕꯣꯏꯒꯤ ꯃꯔꯝꯗ ꯌꯥꯝ ꯇꯠꯇꯅ ꯍꯪꯈꯤ꯫ ꯑꯩꯅ ꯆꯤꯡꯅꯕ ꯀꯌꯥ ꯃꯔꯝ ꯂꯩ ꯍꯥꯏꯔꯨꯔꯒ ꯃꯍꯥꯛꯅ ꯃꯍꯥꯛꯀꯤ ꯈꯨꯡꯒꯪꯗꯒꯤ ꯁ꯭ꯀꯨꯜ ꯀꯥꯔꯤꯉꯩ ꯃꯇꯝꯗ ꯈꯪꯅꯔꯛꯈꯤꯕ ꯃꯔꯨꯞ ꯃꯄꯥꯡꯅꯤ ꯍꯥꯏꯈꯤ꯫ ꯑꯗꯨꯕꯨ ꯑꯩꯅ ꯃꯍꯧꯁꯥ ꯍꯧꯈꯤꯕ ꯃꯍꯥꯛꯀꯤ ꯃꯔꯨꯞ ꯑꯣꯏꯔꯝꯒꯅꯤ ꯍꯥꯏꯗꯨꯅ ꯈꯟꯗꯣꯛꯇꯨꯅ ꯂꯩꯈꯤ꯫ ꯑꯗꯨꯕꯨ ꯉꯥꯏꯍꯥꯛ ꯂꯩꯇ ꯉꯥꯏꯍꯥꯛ ꯂꯩꯇ ꯃꯍꯥꯛꯀꯤ ꯐꯣꯟꯗ ꯕꯣꯕꯣꯏ ꯍꯥꯏꯔꯤꯕꯁꯤꯅ ꯃꯦꯁꯦꯖ ꯑꯗꯨꯝ ꯊꯥꯔꯛꯏ꯫ ꯍꯪꯂꯨꯔꯕꯁꯨ ꯍꯥꯏꯔꯨꯔꯕꯁꯨ ꯃꯍꯥꯛ ꯏꯆꯝ ꯆꯝꯅ ꯈꯪꯅꯕꯅꯤ ꯍꯥꯏꯗꯨꯅ ꯑꯗꯨꯃꯛ ꯂꯩꯈꯤ꯫ ꯑꯗꯨꯕꯨ ꯅꯨꯃꯤꯠ 3ꯅꯤ ꯃꯥꯒ ꯑꯩꯒ ꯃꯐꯝ ꯑꯁꯤꯗ ꯂꯩꯕ ꯃꯇꯝꯗ ꯑꯩ ꯃꯍꯥꯛꯀꯤ ꯑꯁꯦꯡꯕꯁꯤꯡ ꯑꯗꯨ ꯃꯍꯥꯛꯀꯤ ꯐꯣꯟꯗꯒꯤ ꯑꯩꯅ ꯈꯪꯈꯤ꯫ ꯀꯔꯤ ꯑꯁꯦꯡꯕ ꯈꯪꯂꯤꯕ? ꯁꯥꯔ, ꯕꯣꯕꯣꯏꯒ ꯃꯍꯥꯛꯀ ꯃꯦꯁꯦꯖ ꯊꯥꯅꯕ꯫ ꯃꯦꯁꯦꯖ ꯊꯥꯅꯕꯗꯨꯗꯤ ꯃꯔꯨꯞ ꯃꯄꯥꯡꯒ ꯃꯦꯁꯦꯖ ꯊꯥꯅꯕꯒꯤ꯫ ꯑꯗꯨꯕꯨ ꯃꯦꯁꯦꯖꯇꯨ ꯊꯥꯅꯒꯅꯨ ꯍꯥꯏꯔꯒ ꯑꯗꯨꯃꯛ ꯂꯣꯏꯕꯤ꯫ ꯅꯪꯒ ꯈꯪꯅꯔꯤꯕ ꯅꯨꯄꯤ ꯑꯃꯅ ꯑꯇꯣꯞꯄ ꯅꯨꯄꯥ ꯑꯃꯒ ꯃꯦꯁꯦꯖ ꯊꯥꯅꯩ ꯍꯥꯏꯗꯨꯅ ꯅꯪꯅ ꯃꯤꯗꯨꯕꯨ ꯍꯦꯛꯇ ꯊꯥꯡ ꯑꯃꯅ ꯊꯤꯟꯕꯕꯨ ꯅꯠꯇꯦ꯫ ꯑꯗꯨꯕꯨ ꯆꯨꯝꯃꯦ ꯍꯥꯏꯅ ꯈꯟꯕ꯭ꯔꯣ? ꯃꯗꯨꯕꯨ ꯆꯨꯝꯃꯦ ꯍꯥꯏꯅ ꯈꯟꯕ꯭ꯔꯣ? ꯁꯥꯔ, ꯑꯩꯅ ꯃꯥꯒꯤ ꯃꯐꯝꯗ ꯀꯌꯥꯔꯛ ꯍꯟꯅ ꯍꯥꯏꯈꯤ꯫ ꯑꯩꯅ ꯃꯗꯨ ꯇꯧꯗꯅꯅꯕꯒꯤꯗꯃꯛ ꯑꯩꯅ ꯍꯥꯏꯕꯗ ꯃꯍꯥꯛꯅ ꯃꯔꯨꯞ ꯃꯄꯥꯡꯅꯤ ꯍꯥꯏꯗꯨꯅ ꯑꯗꯨꯃꯛ ꯑꯩꯉꯣꯟꯗ ꯂꯣꯠꯈꯤ꯫ ꯑꯗꯨꯕꯨ ꯃꯈꯣꯏꯅ ꯁꯥꯟꯅꯔꯝꯂꯤꯕ ꯋꯥꯐꯝ ꯑꯗꯨꯒ ꯑꯩꯅ ꯃꯉꯣꯟꯗ ꯍꯥꯏꯕꯗꯨꯒ ꯅꯠꯇꯦ, ꯃꯍꯥꯛꯅ ꯁꯥꯟꯅꯕ ꯋꯥꯔꯤꯗꯨꯗ ꯀꯔꯤ ꯑꯀꯥꯏꯕ ꯌꯥꯎꯒꯦꯕ? ꯕꯣꯕꯣꯏ ꯍꯥꯏꯔꯤꯕꯗꯨ ꯅꯪꯅ ꯆꯤꯡꯅꯕ ꯈꯛꯀꯤꯔꯣ? ꯃꯥꯅꯤ ꯁꯥꯔ꯫ ꯑꯇꯣꯞꯄ ꯅꯨꯄꯥ, ꯑꯇꯣꯞꯄ ꯅꯨꯄꯤ, ꯑꯇꯣꯞꯄ ꯃꯤꯁꯤꯡ ꯑꯣꯏꯔꯝꯂꯕꯗꯤ ꯑꯩꯅ ꯀꯔꯤꯁꯨ ꯈꯜꯂꯝꯗꯕ ꯌꯥꯏ꯫ ꯑꯗꯨꯕꯨ ꯃꯍꯥꯛ ꯃꯁꯥꯅꯁꯨ ꯕꯣꯕꯣꯏ ꯍꯥꯏꯔꯤꯕꯁꯤ ꯃꯇꯝ ꯑꯃꯗ ꯁ꯭ꯀꯨꯜꯗ ꯃꯉꯣꯟꯗ ꯉꯥꯎꯖꯕ, ꯃꯉꯣꯟꯗ ꯀꯣꯏꯇꯥꯟ ꯇꯥꯟꯅꯕ ꯃꯤꯑꯣꯏ ꯑꯃꯅꯤ ꯍꯥꯏꯗꯨꯅ ꯃꯍꯥꯛ ꯃꯁꯥꯅ ꯐꯥꯎꯕꯗ ꯍꯥꯏꯖꯕ ꯂꯩꯈ꯭ꯔꯕꯅꯤ꯫ ꯑꯗꯨꯕꯨ ꯅꯨꯃꯤꯠ 3ꯅꯤ ꯃꯐꯝ ꯑꯗꯨꯗ ꯂꯩꯕꯗ ꯅꯨꯄꯥ ꯑꯗꯨꯅ ꯑꯗꯨꯛ ꯌꯥꯝꯅ ꯃꯦꯁꯦꯖ ꯊꯥꯔꯤꯕꯗꯨ ꯌꯨꯝꯗ ꯂꯩꯕ ꯃꯇꯝꯗꯗꯤ ꯀꯔꯤ ꯑꯣꯏꯔꯝꯒꯅꯤ? ꯑꯩ ꯃꯗꯨꯗꯒꯤ ꯃꯍꯥꯛꯅ ꯍꯣꯇꯦꯜ ꯑꯗꯨꯗꯒꯤ ꯊꯣꯛꯇꯨꯅ ꯃꯍꯥꯛꯅ ꯆꯥꯅꯤꯡꯕ ꯄꯣꯠ-ꯆꯩ ꯈꯔ ꯂꯩꯕ ꯆꯠꯈꯤ꯫ ꯃꯍꯥꯛꯅ ꯑꯃꯨꯛ ꯆꯠꯈꯤꯕꯗꯨꯒꯤ ꯃꯇꯨꯡꯗ ꯃꯍꯥꯛ ꯍꯜꯂꯛꯇ꯭ꯔꯤꯉꯩꯗ ꯑꯩꯅ ꯑꯃꯨꯛ ꯀꯩꯊꯦꯜꯗ ꯊꯣꯛꯈꯤ꯫ ꯑꯗꯨꯒ ꯑꯩꯅ ꯊꯥꯡ ꯑꯗꯨ ꯂꯩꯔꯒ ꯇꯨꯃꯤꯟꯅ ꯑꯩꯒꯤ ꯈꯥꯎꯗ ꯍꯥꯞꯆꯤꯜꯂꯒ ꯄꯨꯗꯨꯅ ꯑꯃꯨꯛ ꯂꯥꯛꯈꯤ꯫ ꯑꯗꯨꯒ ꯍꯣꯇꯦꯜ ꯑꯗꯨꯗ ꯑꯃꯨꯛ ꯃꯥꯒ ꯑꯩꯒ ꯋꯥꯔꯤ ꯁꯥꯟꯅꯈꯤ꯫ ꯀꯩꯅꯣ? ꯈꯪꯉꯤ꯫ ꯀꯩꯅꯣ, ꯄꯔꯞ ꯄꯔꯞ ꯍꯜꯂꯛꯏꯁꯤꯕꯣ? ꯑꯩ ꯄꯔꯞ ꯄꯔꯞ ꯍꯜꯂꯛꯄ ꯌꯥꯗꯕ꯭ꯔꯣ? ꯀꯩꯅꯣ? ꯌꯥꯏꯌꯦ꯫ ꯀꯩꯅꯣ, ꯅꯪꯅ ꯂꯩꯕ ꯊꯣꯛꯂꯨꯔꯤꯗꯨꯕꯣ? ꯑꯩꯁꯨ ꯆꯥꯅꯤꯡꯕ ꯑꯃ ꯂꯩꯕ ꯊꯣꯛꯂꯨꯕꯅꯤꯗ꯫ ꯑꯗꯨꯗꯤ ꯀꯩꯅꯣ, ꯄꯨꯊꯣꯔꯛꯑꯣꯅꯦ, ꯆꯥꯔꯁꯦꯕ, ꯌꯦꯡꯒꯦꯕ꯫ ꯑꯩꯁꯨ ꯇꯨ, ꯑꯩꯅ ꯆꯥꯅꯤꯡꯕꯗꯣ ꯂꯩꯔꯨꯔꯕꯅꯦ꯫ ꯑꯩ ꯈꯔꯁꯨ ꯆꯥꯕ ꯍꯧꯔꯝꯃꯕꯅꯦ꯫ ꯑꯗꯨꯒ ꯍꯧꯖꯤꯛꯁꯨ ꯑꯩꯅ ꯆꯥꯅꯤꯡꯕ ꯈꯔꯁꯨ ꯍꯣꯇꯦꯜꯗꯒꯤ ꯀꯧꯔꯕꯅꯤ꯫ ꯀꯩꯁꯨ ꯀꯥꯏꯕ ꯂꯩꯇꯦ꯫ ꯅꯪꯅ ꯆꯥꯅꯤꯡꯕ, ꯅꯪꯅ ꯀꯧꯅꯤꯡꯕ ꯄꯨꯝꯅꯃꯛ ꯂꯣꯏꯅ ꯀꯧꯕ ꯌꯥꯏ꯫ ꯑꯗꯣ, ꯁꯣꯃꯤ, ꯅꯪ ꯑꯩꯉꯣꯟꯗꯗꯤ ꯑꯁꯦꯡꯕ ꯈꯔꯗꯤ ꯑꯗꯨꯝ ꯍꯥꯏꯍꯟꯅꯤꯡꯕꯅꯤ꯫ ꯀꯩꯅꯣ? ꯑꯩ ꯑꯁꯦꯡꯕ ꯂꯣꯏꯅ ꯍꯥꯏꯔꯤꯗꯨꯗꯤ꯫ ꯅꯪꯅ ꯑꯩꯉꯣꯟꯗ ꯑꯣꯏꯗꯕ ꯉꯥꯡꯉꯒ ꯅꯪꯒꯤ ꯀꯥꯟꯅꯕꯁꯤ ꯀꯔꯤ? ꯀꯔꯤꯅꯣ? ꯑꯩꯅ ꯅꯉꯣꯟꯗ ꯀꯔꯤ ꯑꯣꯏꯗꯕ ꯉꯥꯡꯈꯤ? ꯁꯣꯃꯤ, ꯁꯦꯡꯅ ꯁꯦꯡꯅ ꯆꯠꯅꯕ ꯐꯩꯗ꯫ ꯁꯦꯡꯅ ꯁꯦꯡꯅ ꯍꯥꯏꯅꯕꯗ ꯀꯔꯤ ꯀꯥꯏꯕ ꯂꯩꯕꯒꯦ? ꯅꯠꯇꯦ, ꯑꯩ ꯀꯔꯤ ꯀꯔꯤ ꯑꯔꯥꯟꯕ ꯇꯧꯈ꯭ꯔꯒꯦ? ꯑꯝꯇ ꯍꯥꯏꯌꯣ꯫ ꯑꯩꯅ ꯕꯣꯕꯣꯏꯒ ꯅꯪꯒ ꯄꯥꯎ ꯐꯥꯎꯅꯒꯅꯨ ꯍꯥꯏꯔꯒ ꯕꯣꯕꯣꯏꯒ ꯅꯪꯒ ꯄꯥꯎ ꯐꯥꯎꯅꯩꯁꯤ ꯀꯩꯅꯣ? ꯑꯁ, ꯕꯣꯕꯣꯏꯒꯤ ꯋꯥꯁꯦ ꯑꯗꯨꯝ ꯍꯥꯏꯔꯦ꯫ ꯕꯣꯕꯣꯏꯗꯣ ꯖꯣꯀꯔꯅꯦ, ꯃꯥꯒ ꯑꯩꯒ ꯅꯨꯡꯁꯤꯅꯕ ꯅꯠꯇꯤꯌꯦ꯫ ꯃꯥꯗꯣ ꯑꯩꯈꯣꯏꯒꯤ ꯂꯩꯀꯥꯏꯒꯤ ꯑꯗꯨꯝ ꯏꯕꯨꯡ ꯏꯄ꯭ꯋꯥꯒꯨꯝꯕꯅꯦꯕ꯫ ꯏꯕꯨꯡ ꯏꯄ꯭ꯋꯥ ꯅꯠꯇꯦ, ꯑꯩꯒꯤ ꯑꯗꯨꯝ ꯂꯦꯡꯒꯥꯅꯦꯕ ꯑꯗꯨꯝ꯫ ꯂꯦꯡꯒꯥ? ꯃꯥꯅ ꯅꯪꯉꯣꯟꯗ ꯀꯣꯏꯄꯥꯟ ꯄꯥꯅꯩꯁꯦ ꯀꯩꯅꯣ? ꯑꯗꯨꯒ ꯅꯪꯒꯤ ꯐꯣꯟꯗ, ꯅꯪꯒꯤ ꯐꯣꯟ ꯑꯁꯤꯗ ꯃꯍꯥꯛꯀ ꯂꯦꯡꯒꯣꯟꯅꯔ ꯀꯥꯞꯄ ꯐꯣꯇꯣ ꯌꯥꯎꯔꯤꯁꯤ ꯀꯩꯅꯣ? ꯑꯁ, ꯁꯤꯗꯤ ꯑꯩꯒꯤ ꯕꯔꯊꯗꯦꯗꯅꯦ ꯀꯥꯞꯈꯤꯕꯅꯦꯕ꯫ ꯅꯍꯥꯟꯋꯥꯏ ꯀ꯭ꯂꯥꯁ 11 ꯀꯥꯔꯛꯄ ꯑꯗꯨꯋꯥꯏꯗ ꯀꯥꯞꯈꯤꯕꯅꯤ꯫ ꯑꯁ, ꯁꯨꯝ ꯇꯤꯟꯅꯕꯅꯤꯕ꯫ ꯏꯆꯝ ꯆꯝꯅꯅꯦ꯫ ꯑꯩꯈꯣꯏ ꯃꯥꯁꯨ ꯂꯩ, ꯑꯩꯈꯣꯏ ꯄꯥꯕꯨꯡꯁꯨ ꯂꯩ꯫ ꯑꯩꯈꯣꯏ ꯃꯌꯥꯝ ꯏꯆꯝ ꯆꯝꯅꯅꯦ꯫ ꯁꯤ ꯀꯩꯗꯧꯋꯦ ꯍꯥꯏꯅꯣ ꯁꯤꯕꯣ? ꯍꯧꯖꯤꯛꯀꯤ ꯃꯇꯝꯗꯗꯤ ꯅꯨꯄꯥ ꯅꯨꯄꯤ ꯂꯦꯡꯒꯣꯟꯕꯕꯨ ꯀꯩꯅꯣ? ꯂꯣꯏꯅꯃꯛ ꯃꯕꯨꯡ ꯃꯧꯄ꯭ꯋꯥ, ꯑꯗꯨꯒ ꯇꯤꯟꯅꯕ ꯃꯔꯨꯞ ꯃꯄꯥꯡ, ꯀꯩꯁꯨ ꯀꯥꯏꯗꯤꯌꯦ꯫ ꯌꯥꯝꯅ ꯂꯥꯟꯅ ꯈꯜꯂꯗꯤ ꯌꯥꯔꯔꯣꯏ꯫ ꯍꯧꯖꯤꯛꯀꯤ ꯃꯇꯝꯗꯤ ꯆꯝꯊꯣꯛꯅꯒꯗꯕ ꯅꯠꯇ꯭ꯔꯣ? ꯔꯥꯏꯠ, ꯆꯝꯊꯣꯛꯅꯒꯗꯕꯅꯤ, ꯌꯥꯏ꯫ ꯚꯦꯔꯤ ꯒꯨꯗ, ꯌꯥꯏ꯫ ꯑꯗꯨꯕꯨ ꯆꯝꯊꯣꯛꯅꯕꯗꯨ ꯅꯠꯇꯕ, ꯆꯝꯊꯣꯛꯅꯕ ꯍꯦꯟꯃꯟꯕꯗꯒꯤ ꯑꯃꯒ ꯑꯃꯒ ꯍꯦꯟꯅ ꯅꯛꯁꯤꯟꯅꯗꯨꯅ ꯑꯔꯣꯟꯕ ꯃꯔꯤ ꯂꯩꯅꯕ ꯇꯥꯔꯗꯤꯅꯦ, ꯑꯩ ꯃꯗꯨ ꯄꯥꯝꯗꯦ, ꯁꯣꯃꯤ꯫ ꯑꯁ, ꯌꯥꯔꯦ, ꯅꯪ ꯑꯗꯣꯝꯗ ꯑꯗꯨꯝ ꯇꯦꯟꯁꯟ ꯂꯩꯔꯕ꯭ꯔꯥ ꯀꯩꯅꯣꯝ ꯇꯧꯋꯦ꯫ ꯑꯩꯒꯤ ꯋꯥꯗꯤꯅꯦ, ꯀꯔꯤꯝꯇ ꯈꯜꯂꯨꯅꯨ꯫ ꯃꯥꯗꯣ ꯅꯣꯡꯃꯅꯦ ꯄꯨꯂꯞ ꯐꯝꯃꯤꯟꯅꯔꯒ ꯑꯩꯈꯣꯏ ꯋꯥꯔꯤ ꯁꯥꯟꯅꯁꯤꯅꯦ꯫ ꯄꯨꯔꯥ ꯐꯅꯤꯅꯦ, ꯌꯥꯝ ꯐꯅꯤ꯫ ꯅꯪꯒ ꯑꯩꯒ ꯃꯔꯤ ꯂꯩꯅꯩ ꯍꯥꯏꯕꯗꯣ, ꯑꯗꯨꯁꯨ ꯃꯥ ꯑꯗꯨꯝ ꯈꯪꯕꯅꯦ꯫ ꯑꯩꯒ ꯅꯪꯒ ꯃꯔꯤ ꯂꯩꯅꯩ ꯍꯥꯏꯅ ꯈꯪꯅ ꯈꯪꯅ ꯃꯥꯅ ꯇꯠꯇꯅ ꯑꯗꯨꯝ ꯃꯦꯁꯦꯖ ꯊꯥꯖꯤꯜꯂꯤꯁꯦ, ꯑꯩꯅ ꯎꯕ ꯃꯇꯝꯗ ꯃꯥ ꯀꯔꯤ ꯈꯜꯂꯝꯒꯅꯤ ꯍꯥꯏꯁꯦ ꯃꯥ ꯀꯔꯤꯝ ꯈꯟꯗꯖꯥꯠꯂꯣ? ꯑꯁ, ꯌꯥꯔꯦ, ꯅꯪ ꯌꯥꯝꯅ ꯁꯦꯔꯤꯌꯁ ꯑꯣꯏꯔꯦ꯫ ꯑꯗꯣꯝꯗ ꯈꯜꯂꯨꯅꯣꯕ꯫ ꯌꯥꯔꯦ, ꯅꯪ ꯇꯁꯦꯡꯅ ꯑꯩ ꯅꯨꯡꯁꯤꯗꯦ, ꯕꯣꯕꯣꯏ ꯅꯨꯡꯁꯤ ꯍꯥꯏꯔꯕꯁꯨꯅꯦ, ꯑꯩ ꯀꯔꯤꯃꯠꯇ ꯀꯥꯏꯕ ꯂꯩꯇꯦ꯫ ꯅꯪꯅ ꯄꯥꯝꯕ ꯃꯐꯝꯗ, ꯅꯪꯅ ꯆꯠꯀꯦ ꯍꯥꯏꯕ ꯃꯐꯝꯗ ꯆꯠꯈꯤꯕꯗ ꯑꯩ ꯀꯔꯤꯃꯠꯇ ꯆꯤꯡꯅꯕ ꯂꯩꯇꯦ꯫ ꯇꯧꯕꯗꯗꯤ ꯑꯁꯦꯡꯕꯗꯤ ꯑꯩ ꯄꯥꯝꯃꯤ꯫ ꯃꯤꯅꯝ ꯊꯧꯅꯝ ꯇꯧꯔꯒ ꯅꯪ ꯑꯩꯒꯤ ꯃꯔꯛꯇ ꯃꯥꯅ ꯁꯤꯡꯆꯦꯞ ꯊꯥꯗꯨꯅ ꯂꯩꯕꯗꯤ ꯑꯩ ꯈꯛ ꯄꯥꯝꯗꯦ꯫ ꯑꯁ, ꯌꯥꯔꯦꯕ, ꯅꯪ ꯌꯥꯝꯅ ꯁꯦꯔꯤꯌꯁ ꯑꯣꯏꯔꯦ꯫ ꯑꯗꯨꯗꯤ ꯅꯪ ꯑꯁꯦꯡꯕ ꯍꯥꯏꯔꯔꯣꯏ? ꯀꯔꯤꯅꯣ? ꯅꯪꯒꯤ ꯕꯦꯒꯇ ꯀꯔꯤ ꯌꯥꯎꯒꯦ? ꯑꯩꯅ ꯂꯩꯔꯨꯕ ꯄꯣꯠꯇꯣ ꯆꯥꯃꯤꯟꯅꯁꯦ ꯍꯥꯏꯗꯥꯏꯅꯦ? ꯍꯣꯏ, ꯆꯥꯃꯤꯟꯅꯁꯦ꯫ ꯄꯨꯊꯣꯔꯛꯑꯣ꯫ ꯀꯩꯅꯣ ꯑꯗꯨꯕꯣ? ꯊꯥꯡꯅꯦ ꯑꯗꯨꯗꯤ꯫ ꯀꯩꯅꯣ? ꯊꯥꯡꯒꯤ ꯁꯤꯖꯤꯟꯅꯐꯝ꯫ ꯀꯩꯅꯣ ꯍꯥꯏꯁꯤꯕꯣ? ꯊꯥꯡꯒꯤ ꯁꯤꯖꯤꯟꯅꯐꯝ ꯑꯗꯤ ꯀꯔꯤ? ꯊꯥꯡꯅ ꯀꯔꯤ ꯀꯛꯇꯣꯏꯅꯣ? ꯀꯦꯛ ꯌꯥꯎꯔꯤꯕ꯭ꯔꯣ? ꯀꯦꯛ ꯀꯛꯇꯣꯏꯔꯣ? ꯃꯤꯅꯝ ꯊꯧꯅꯝꯕ ꯄꯨꯟꯁꯤꯗ ꯍꯤꯡꯕ ꯑꯩ ꯁꯣꯃꯤ ꯈꯛ ꯄꯥꯝꯗꯦ꯫ ꯑꯩꯅ ꯅꯪꯕꯨ ꯇꯔꯨ ꯇꯔꯨꯕ ꯑꯔꯨꯕ ꯏꯁꯤꯡꯒꯨꯝꯅ ꯑꯩꯅ ꯅꯪꯕꯨ ꯈꯟꯈꯤ꯫ ꯑꯗꯨꯕꯨ ꯅꯪꯗꯤ ꯇꯔꯨ ꯇꯔꯨꯕ ꯑꯔꯨꯕ ꯏꯁꯤꯡ ꯑꯣꯏꯔꯝꯗ꯭ꯔꯦ꯫ ꯀꯩꯅꯣ ꯅꯪ ꯍꯥꯏꯗꯨꯕꯣ? ꯃꯥꯅꯤ꯫ ꯑꯩꯒꯤ ꯄꯨꯟꯁꯤꯗ ꯈꯨꯔꯧ ꯑꯣꯏꯅ ꯑꯗꯨꯝ ꯂꯩꯒꯗꯕꯒꯤ ꯁꯔꯨꯛ, ꯑꯩꯅꯁꯨ ꯅꯪꯕꯨ ꯈꯨꯗꯨꯝ ꯆꯜꯂꯦ꯫ ꯑꯗꯨꯕꯨ ꯃꯥꯅꯁꯨ ꯅꯪꯕꯨ ꯈꯨꯗꯨꯝ ꯆꯜꯂꯝꯂꯣꯏ ꯍꯥꯏꯕꯒꯤ ꯃꯔꯝ ꯂꯩꯇꯦ꯫ ꯀꯔꯤꯅꯣ? ꯑꯁ, ꯅꯪꯅ ꯈꯜꯂꯤꯗꯨꯕꯨ ꯀꯔꯤꯅꯣꯕ? ꯍꯥ? ꯀꯔꯤꯅꯣꯕ? ꯑꯩꯅ ꯅꯪꯉꯣꯟꯗ ꯍꯥꯏꯗ꯭ꯔꯥ? ꯑꯩꯅ ꯅꯪꯉꯣꯟꯗ ꯍꯥꯏꯗ꯭ꯔꯥ? ꯑꯁꯦꯡꯕ ꯆꯠꯂꯁꯤ ꯍꯥꯏꯗ꯭ꯔꯥ? ꯑꯗꯨꯕꯨ ꯅꯪꯅ ꯕꯤꯅꯣꯏ, ꯕꯣꯕꯣꯏꯗꯣ ꯑꯩꯒꯤ ꯅꯨꯡꯁꯤꯅꯕ ꯅꯠꯇꯦ꯫ ꯀꯔꯤꯅꯣ ꯑꯩꯅ ꯇꯧꯔꯤꯁꯦ? ꯍꯣꯇꯦꯜ ꯑꯁꯤꯗ ꯀꯔꯤ ꯇꯧꯒꯅꯤ? ꯑꯗꯨꯗꯤ ꯄꯨꯂꯤꯁꯇ ꯄꯥꯎ ꯄꯤꯒꯦ꯫ ꯏꯟꯁꯄꯦꯛꯇꯔ ꯇꯌꯥꯏꯗ꯫ ꯌꯦꯁ꯫ ꯑꯩꯅ ꯍꯜꯂꯛꯄꯗ ꯍꯣꯇꯦꯜ ꯑꯁꯤꯗ ꯃꯁꯛ ꯈꯪꯗꯕ ꯃꯤꯅ ꯊꯥꯡꯅ ꯊꯤꯜꯂꯝꯃꯤ ꯍꯥꯏꯗꯨꯅ ꯍꯥꯏꯗ꯭ꯔꯕꯗꯤ ꯌꯥꯔꯔꯣꯏ꯫ ꯑꯗꯨ ꯅꯠꯇ꯭ꯔꯕꯗꯤ ꯑꯩꯒꯤ ꯂꯝꯕꯤ ꯂꯩꯔꯔꯣꯏ꯫ ꯄꯣꯠ ꯆꯩ ꯑꯇꯩꯁꯦ, ꯊꯥꯡ ꯑꯁꯦ ꯕꯦꯒꯇ ꯍꯥꯞꯆꯤꯟꯈ꯭ꯔꯒꯦ꯫ ꯏꯟꯁꯄꯦꯛꯇꯔ ꯇꯌꯥꯏꯗ ꯃꯥꯒꯤ ꯅꯝꯕꯔꯗ꯫ ꯅꯪꯒꯤ ꯋꯥꯈꯜꯗꯨ ꯑꯉꯛꯄꯅꯤ꯫ ꯅꯃꯤꯠ ꯐꯥꯎꯕ ꯅꯤꯡꯊꯤ ꯅꯨꯡꯉꯥꯏꯅ ꯄꯥꯡꯕ ꯉꯝꯗ꯭ꯔꯦ꯫ ꯅꯍꯩ ꯅꯁꯤꯡ ꯇꯝꯗꯨꯅ ꯃꯇꯤꯛ ꯆꯥꯕ ꯃꯤꯑꯣꯏ ꯑꯃ ꯑꯣꯏꯅꯅꯕꯒꯤꯗꯃꯛ ꯍꯣꯠꯅꯒꯗꯕ꯫ ꯅꯃꯥ ꯅꯄꯥꯅ ꯅꯈꯣꯏꯒꯤꯗꯃꯛꯇ ꯁꯦꯜ ꯊꯥꯗꯗꯨꯅ ꯃꯤ ꯑꯃ ꯑꯣꯏꯅꯅꯕꯒꯤꯗꯃꯛ, ꯇꯨꯡꯒꯤ ꯐ꯭ꯌꯨꯆꯔꯒꯤꯗꯃꯛꯇ ꯑꯆꯪꯕ ꯃꯤ ꯑꯃ ꯑꯣꯏꯅꯅꯕꯒꯤꯗꯃꯛ ꯍꯣꯠꯅꯕ ꯃꯇꯝ ꯑꯗꯨꯗ ꯅꯨꯡꯁꯤ ꯅꯨꯡꯉꯣꯟꯗ ꯍꯦꯟꯅ ꯂꯨꯞꯁꯜꯂꯤꯕꯅꯤ꯫ ꯄꯨꯛꯆꯦꯜꯗꯣ ꯌꯥꯝꯅꯁꯨ ꯄꯤꯛꯃꯜꯂꯤ꯫ ꯅꯪꯒꯤꯗꯃꯛꯇ ꯃꯃꯥ ꯃꯄꯥ ꯈꯪꯍꯟꯗꯕ ꯃꯈꯩ ꯍꯣꯇꯦꯜ ꯑꯁꯤꯗ ꯂꯥꯛꯂꯕ ꯐꯥꯎꯕꯗ ꯅꯪꯅ ꯐꯅꯌꯥꯝꯅ ꯃꯍꯥꯛꯅ ꯂꯥꯟꯕ ꯑꯣꯏꯕ ꯇꯥꯔꯕꯁꯨ, ꯅꯪꯅ ꯃꯤ ꯑꯃꯕꯨ ꯍꯥꯠꯄꯒꯤ ꯍꯛ ꯑꯗꯣ ꯅꯪꯉꯣꯟꯗ ꯂꯩꯇꯦ꯫ ꯃꯤ ꯑꯃꯅ ꯃꯤ ꯑꯃ ꯍꯥꯠꯄꯒꯤ ꯀꯦꯄꯤꯇꯦꯜ ꯄꯅꯤꯁꯃꯦꯟ ꯄꯤꯅꯅꯕꯒꯤ ꯍꯛ ꯀꯅꯥꯒꯨꯝꯕ ꯑꯃꯠꯇ ꯂꯩꯇꯦ꯫ ꯃꯗꯣ ꯏꯁꯣꯔꯒꯤ ꯃꯊꯧ꯫ ꯍꯧꯖꯤꯛꯇꯤ ꯅꯪ ꯀꯔꯤ ꯑꯣꯏꯒꯅꯤ? ꯅꯪꯅ ꯐꯅꯌꯥꯝ ꯆꯨꯝꯂꯦ ꯍꯥꯏꯔꯕꯁꯨ ꯅꯪꯕꯨ ꯆꯨꯝꯃꯦ ꯍꯥꯏꯗꯨꯅ ꯊꯥꯗꯣꯛꯅꯤꯡꯉꯥꯏ ꯃꯆꯥꯛ ꯑꯃꯠꯇ ꯂꯩꯇꯦ꯫ ꯑꯉꯛꯄꯅꯤ꯫ ꯋꯥꯈꯜ ꯐꯥꯎꯕꯗ ꯃꯃꯨꯠ ꯇꯥꯗ꯭ꯔꯤꯕ, ꯑꯗꯨꯒ ꯇꯨꯡꯒꯤ ꯄꯨꯟꯁꯤꯅ ꯑꯗꯨꯛ ꯁꯥꯡꯅ ꯂꯩꯔꯤꯕ, ꯍꯧꯖꯤꯛꯇꯤ ꯅꯁꯥꯅ ꯅꯁꯥꯒꯤ ꯇꯨꯡꯒꯤ ꯂꯥꯛꯀꯗꯕ ꯂꯝꯕꯤꯗꯨ ꯀꯛꯁꯤꯜꯂꯤꯅꯦ꯫ ꯂꯩꯕꯥꯛ ꯑꯁꯤꯗ ꯃꯤ ꯍꯥꯠꯄ ꯃꯤꯁꯤꯡꯕꯨ ꯀꯦꯄꯤꯇꯦꯜ ꯄꯅꯤꯁꯃꯦꯟ, ꯁꯤꯕꯒꯤ ꯗꯟꯗꯤ, ꯂꯩꯄꯥꯛ ꯑꯁꯤꯗ ꯄꯤꯗꯕꯒꯤ ꯅꯔꯥꯏꯕꯛ ꯊꯝꯕꯥꯜ ꯁꯥꯠꯄꯒꯤ ꯋꯥꯅꯤ꯫ ꯑꯗꯨꯕꯨ ꯑꯇꯣꯞꯄ ꯌꯨꯔꯣꯞꯀꯤ ꯂꯩꯕꯥꯛꯁꯤꯡꯗ ꯑꯣꯏꯔꯕꯗꯤ ꯂꯤꯊꯦꯜ ꯏꯟꯖꯦꯛꯁꯟ ꯀꯥꯞꯁꯤꯟꯗꯨꯅ ꯅꯈꯣꯏꯒꯨꯝꯕꯁꯦ ꯏꯂꯦꯛꯇ꯭ꯔꯤꯀ꯭ꯌꯨꯁꯟ ꯇꯧꯔꯒ ꯅꯈꯣꯏꯒꯨꯝꯕ ꯀꯌꯥ ꯍꯥꯠꯂꯤ꯫ ꯆꯥꯏꯅꯤꯁꯇ ꯑꯣꯏꯔꯝꯂꯕꯗꯤ ꯃꯗꯨꯃꯛꯁꯨ ꯇꯧꯒꯅꯤ꯫ ꯑꯗꯨꯕꯨ ꯏꯟꯗꯤꯌꯥꯗꯗꯤ ꯅꯈꯣꯏꯒꯨꯝꯕ ꯅꯁꯥꯅ ꯃꯤ ꯍꯥꯠꯂꯦ ꯍꯥꯏꯗꯨꯅ ꯌꯥꯖꯔꯕ ꯐꯥꯎꯕꯗ ꯍꯥꯠꯄꯒꯤ ꯗꯟꯗꯤꯗꯤ ꯄꯤꯗ꯭ꯔꯤ꯫ ꯑꯗꯨꯕꯨ ꯅꯪꯒꯤ ꯄꯨꯟꯁꯤ, ꯅꯪꯒꯤ ꯄꯨꯟꯁꯤꯗꯨꯗꯤ ꯀꯔꯤ ꯑꯣꯏꯒꯅꯤ ꯈꯪꯕ꯭ꯔꯥ? ꯅꯪ ꯂꯣꯏꯔꯕꯅꯤ꯫ ꯃꯄꯣꯛ ꯑꯁꯤꯒꯤ ꯂꯣꯏꯔꯕꯅꯤ꯫ ꯀꯗꯥꯏ? ꯑꯩꯒꯤ ꯏꯆꯥꯅꯨꯄꯤ ꯍꯥꯠꯄꯗꯨ ꯀꯗꯥꯏꯅꯣ? ꯀꯗꯥꯏꯅꯣ? ꯊꯥꯡ ꯑꯗꯨ ꯄꯤꯔꯛꯑꯣ꯫ ꯃꯉꯣꯟꯗ ꯊꯥꯡ ꯑꯁꯤꯅ ꯑꯃꯨꯛ ꯑꯩꯅ ꯍꯜꯂꯒ ꯊꯤꯟꯒꯦ꯫ ꯀꯗꯥꯏꯅꯣ? ꯊꯥꯡꯗꯨ ꯄꯤꯔꯛꯑꯣ꯫ ꯄꯥꯕꯨꯡ, ꯑꯃꯨꯛꯇ ꯉꯥꯏꯕꯤꯈꯣ꯫ ꯍꯧꯖꯤꯛꯇꯤ ꯂꯣꯏꯅ ꯂꯣꯏꯔꯦ, ꯄꯥꯕꯨꯡ꯫ ꯑꯗꯣꯝꯒꯤ ꯏꯆꯥꯅꯨꯄꯤꯒꯤ ꯄꯨꯟꯁꯤ ꯑꯃꯨꯛ ꯍꯟꯅ ꯍꯜꯂꯛꯂꯔꯣꯏ꯫ ꯄꯥꯕꯨꯡ, ꯏꯆꯥ ꯏꯁꯨꯁꯤꯡ ꯑꯩꯈꯣꯏꯅ ꯁꯦꯝꯕ ꯃꯇꯝꯗ ꯏꯆꯥꯅ ꯀꯔꯤ ꯇꯧꯔꯤ? ꯏꯆꯥꯒꯤ ꯑꯅꯤꯡꯕ ꯑꯄꯥꯝꯕ ꯀꯔꯤꯅꯣ? ꯏꯆꯥꯒ ꯀꯅꯥꯒ ꯋꯥꯔꯤ ꯁꯥꯟꯅꯔꯤ? ꯏꯆꯥꯅ ꯀꯔꯤ ꯆꯤꯟꯖꯥꯛ ꯆꯥꯔꯤ, ꯀꯔꯤ ꯂꯝꯆꯠ ꯆꯠꯂꯤ ꯍꯥꯏꯕꯁꯦ ꯑꯩꯈꯣꯏꯅꯁꯨ ꯌꯥꯝꯅ ꯀꯨꯞꯅ ꯍꯦꯟꯅ ꯌꯦꯡꯁꯤꯟꯐꯝ ꯊꯣꯛꯏ꯫ ꯃꯈꯣꯏꯗ ꯑꯩꯈꯣꯏꯅ ꯍꯦꯛꯇꯃꯛ ꯄꯪꯊꯥ ꯊꯥꯖꯕꯁꯨ ꯑꯔꯥꯟꯕ ꯑꯣꯏꯒꯅꯤ꯫ ꯍꯧꯖꯤꯛꯀꯤ ꯃꯇꯝꯗ ꯏꯟꯈꯠꯂꯛꯂꯤꯕꯁꯤꯡ ꯃꯈꯣꯏ ꯄꯨꯝꯅꯃꯛ ꯇꯧꯏ ꯍꯥꯏꯕꯗꯤ ꯅꯠꯇꯦ꯫ ꯀꯅꯥꯒꯨꯝꯕꯗꯤ ꯏꯟꯈꯠꯂꯛꯂꯤꯕꯁꯤꯡꯅ ꯏꯃꯨꯡ ꯃꯅꯨꯡꯒꯤ ꯐꯤꯕꯝ ꯌꯦꯡꯗꯨꯅ ꯃꯃꯥ ꯃꯄꯥꯗꯒꯤ ꯍꯦꯟꯅ ꯋꯥꯈꯜ ꯇꯥꯈꯤꯗꯨꯅ ꯏꯃꯨꯡ ꯃꯅꯨꯡꯒꯤ ꯃꯥꯏ ꯄꯨꯔꯛꯄ, ꯏꯖꯠ ꯄꯨꯔꯛꯄ ꯀꯌꯥ ꯃꯔꯨꯝ ꯌꯥꯎꯔꯤ꯫ ꯃꯁꯥꯒꯤ ꯌꯨꯝꯐꯝ ꯂꯩꯖꯗ꯭ꯔꯕ ꯐꯥꯎꯕꯗ ꯃꯃꯥ ꯃꯄꯥꯒꯤ ꯁꯥꯒꯩ ꯅꯥꯇꯩꯒꯤ ꯃꯤꯡꯆꯠ ꯄꯨꯔꯛꯄ ꯃꯁꯥ ꯃꯁꯨ ꯀꯌꯥꯃꯨꯛ ꯌꯥꯎꯈ꯭ꯔꯦ꯫ ꯍꯟꯗꯛ ꯄꯥꯡꯊꯣꯛꯈꯤꯕ ꯑꯦꯛꯖꯥꯝꯁꯤꯡꯗ ꯑꯩꯈꯣꯏ ꯄꯨꯝꯅꯃꯛꯇ ꯎꯠꯈ꯭ꯔꯦꯗꯅ꯫ ꯄꯥꯕꯨꯡ, ꯑꯗꯣꯝꯒꯤ ꯏꯆꯥꯅꯨꯄꯤꯗꯤ ꯃꯄꯣꯛꯁꯤꯒꯤ ꯍꯜꯂꯛꯂꯔꯣꯏ꯫ ꯑꯗꯨꯕꯨ ꯄꯥꯕꯨꯡ, ꯑꯩꯈꯣꯏꯅ ꯄꯔꯥ ꯑꯃꯗꯤ ꯇꯝꯕ ꯌꯥꯏ꯫ ꯍꯧꯈꯤꯕꯁꯤꯡꯅ ꯍꯧꯈ꯭ꯔꯕꯁꯨ, ꯂꯩꯍꯧꯔꯤꯕ ꯃꯃꯥ ꯃꯄꯥꯁꯤꯡꯅ ꯃꯆꯥꯁꯤꯡꯅ ꯀꯔꯤ ꯀꯔꯝꯕ ꯂꯤꯆꯠ ꯆꯠꯂꯤꯕꯒꯦ, ꯀꯔꯤ ꯇꯧꯔꯤꯕꯒꯦ ꯍꯥꯏꯕꯗꯨ ꯀꯨꯞꯅ ꯌꯦꯡꯕ ꯌꯥꯏ꯫ ꯃꯆꯥ ꯃꯁꯨꯅ ꯄꯥꯏꯔꯤꯕ ꯐꯣꯟꯁꯤꯡꯗ ꯃꯃꯥ ꯃꯄꯥꯅ ꯃꯆꯥꯅ ꯀꯔꯤ ꯂꯝꯆꯠ ꯆꯠꯂꯤꯕꯒꯦ ꯍꯥꯏꯕꯗꯣ ꯃꯆꯥꯁꯤꯡꯒꯤ ꯐꯣꯟꯗꯒꯤ ꯏꯔꯥꯏ ꯂꯥꯏꯅ ꯈꯪꯕ ꯉꯝꯃꯤ꯫ ꯆꯦꯛꯁꯤꯟꯕꯒꯤ ꯃꯇꯝ ꯑꯣꯏꯔꯦ, ꯃꯤꯀꯞ ꯊꯣꯛꯄꯒꯤ ꯃꯇꯝ ꯑꯣꯏꯔꯦ꯫ ꯑꯁꯤꯒꯨꯝꯕ ꯊꯧꯗꯣꯛꯁꯤꯡ ꯑꯁꯤ ꯊꯣꯛꯇ꯭ꯔꯤꯉꯩꯗ ꯍꯦꯟꯅ ꯆꯦꯛꯁꯤꯟꯕꯅ ꯈ꯭ꯋꯥꯏꯗꯒꯤ ꯍꯦꯟꯅ ꯐꯒꯅꯤ꯫ ꯄꯥꯕꯨꯡ, ꯋꯥꯔꯧꯕꯤꯕ ꯌꯥꯗꯦ꯫ ꯑꯗꯨꯒ ꯍꯣꯇꯦꯜꯁꯤꯗ ꯂꯩꯕꯤꯔꯤꯕ ꯁ꯭ꯇꯥꯐꯁꯤꯡ, ꯑꯗꯨꯒ ꯃꯔꯨꯑꯣꯏꯅ ꯃꯦꯅꯦꯖꯔ ꯁꯥꯍꯦꯕ, ꯑꯗꯣꯝꯁꯨ ꯄꯨꯂꯤꯁ ꯁ꯭ꯇꯦꯁꯟꯗ ꯍꯌꯦꯡ ꯁꯣꯏꯗꯅ ꯂꯥꯛꯄꯤꯒꯗꯕꯅꯤ꯫ ꯁꯥꯔ, ꯑꯩꯈꯣꯏꯗꯤ ꯀꯔꯤꯒꯤꯅꯣ, ꯁꯥꯔ? ꯀꯔꯤꯒꯤ ꯍꯥꯏꯕꯕꯨ, ꯍꯣꯇꯦꯜ ꯑꯁꯤꯗ ꯔꯨꯜ ꯑꯃꯗꯤ ꯔꯦꯒꯨꯂꯦꯁꯟ ꯈꯔ ꯁꯦꯝꯕꯤꯌꯨ꯫ ꯃꯐꯝ ꯑꯁꯤꯗ ꯌꯨꯝ ꯄꯥꯟꯗ꯭ꯔꯤꯕ ꯄꯥꯈꯪ ꯂꯩꯁꯥꯕꯤ ꯆꯪꯍꯜꯂꯣꯏꯗꯕꯅꯤ꯫ ꯇꯉꯥꯏ ꯐꯗꯅ ꯂꯥꯛꯂꯤꯕꯗꯨ ꯏꯃꯨꯡ ꯃꯅꯨꯡꯂ, ꯃꯆꯤꯟ ꯃꯅꯥꯎꯔ, ꯇꯁꯦꯡꯅ ꯌꯦꯡꯕꯤꯒꯗꯕꯅꯤ꯫ ꯑꯁꯨꯛ ꯌꯥꯝꯅ ꯆꯥꯎꯈꯠꯂꯕ ꯃꯇꯝ ꯑꯁꯤꯗ ꯃꯐꯝ ꯑꯁꯤꯗ ꯂꯨꯍꯣꯡꯗ꯭ꯔꯤꯕ ꯅꯨꯄꯥ ꯅꯨꯄꯤ ꯍꯣꯇꯦꯜꯗ ꯀꯔꯤꯒꯤꯗꯃꯛ ꯆꯪꯍꯟꯒꯗꯧꯔꯤ? ꯃꯗꯨꯒꯤ ꯔꯨꯜ ꯑꯃꯗꯤ ꯔꯦꯒꯨꯂꯦꯁꯟ ꯈꯔ ꯉꯥꯛꯅ ꯆꯠꯄꯤꯌꯨ꯫ ꯂꯣꯏꯅꯅ CCTV camera ꯅꯤꯡꯊꯤꯖꯅ ꯄꯥꯟꯕꯤꯌꯨ꯫ ꯃꯐꯝ ꯑꯁꯤꯗ ꯑꯔꯥꯟꯕ ꯊꯕꯛ ꯆꯠꯊꯕ ꯌꯥꯗꯅꯅꯕꯒꯤꯗꯃꯛ꯫ ꯑꯗꯣꯝꯒꯤ ꯁꯦꯟꯗꯣꯡꯒꯤꯗꯃꯛꯇ ꯈꯟꯕꯤꯒꯅꯨ꯫ ꯇꯨꯡꯗ ꯍꯧꯔꯛꯂꯤꯕ ꯅꯍꯥ ꯀꯌꯥꯒꯤ ꯄꯨꯟꯁꯤꯒꯤꯗꯃꯛ ꯈꯟꯕꯤꯌꯨ꯫ ꯁꯦꯜꯗꯤ ꯇꯥꯜꯂꯒ ꯐꯪꯕꯅꯤ꯫ ꯆꯠꯈ꯭ꯔꯕ ꯊꯋꯥꯏꯗꯤ ꯑꯃꯨꯛ ꯍꯟꯅ ꯐꯪꯂꯣꯏ꯫ ꯑꯗꯨꯅ ꯍꯣꯇꯦꯜ ꯑꯁꯤꯒꯤꯁꯨ ꯑꯆꯧꯕ ꯃꯔꯥꯜ ꯂꯩ꯫ ꯍꯌꯦꯡ ꯁꯣꯏꯗꯅ ꯄꯨꯂꯤꯁ ꯁ꯭ꯇꯦꯁꯟꯗ ꯂꯥꯛꯀꯗꯕꯅꯤ꯫ ꯒꯃꯩ, ꯁꯥꯔ! ꯅꯨꯄꯥꯁꯤ ꯒꯥꯔꯤꯗ ꯍꯥꯞꯆꯜꯂꯨ꯫ ꯐꯒꯅꯤ, ꯁꯥꯔ꯫ ꯆꯠꯈꯤꯌꯨ, ꯆꯠꯈꯤꯌꯨ, ꯃꯔꯝ ꯃꯣꯛꯄ, ꯅꯨꯡꯁꯤꯕ꯫ ꯀꯔꯤꯅꯣ, ꯃꯤ ꯍꯥꯠꯄꯕꯨ ꯌꯥꯝ ꯍꯩꯕ꯫ ꯇꯁꯦꯡꯅ ꯅꯪꯒꯨꯝꯕꯁꯤꯗꯤ ꯀꯔꯤꯅꯣ, ꯅꯪꯅ ꯊꯤꯟꯕ ꯊꯥꯡꯁꯤꯅ ꯑꯃꯨꯛ ꯅꯪꯉꯣꯟꯗ ꯊꯤꯟꯕ ꯌꯥꯕ ꯑꯣꯏꯔꯗꯤ ꯈꯪꯒꯗꯕꯅꯤ꯫ ꯀꯔꯤꯅꯣ? ꯆꯠꯈꯤꯌꯨ, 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 ꯂꯥꯛꯑꯣ, ꯆꯠꯁꯤ ꯂꯥꯛꯑꯣ꯫ ꯏꯄꯥꯒꯤ ꯏꯕꯦꯝꯃ, ꯂꯣꯏꯔꯦꯗꯣ ꯏꯄꯥꯒꯤ ꯏꯕꯦꯝꯃ꯫ ꯑꯩꯅ ꯃꯪꯖꯔꯨꯕ ꯃꯪꯂꯥꯟ ꯄꯨꯝꯅꯃꯛ ꯂꯣꯏꯔꯦꯗꯣ ꯏꯄꯥꯒꯤ ꯏꯕꯦꯝꯃ꯫ ꯑꯁ, ꯀꯌꯥꯗ ꯅꯨꯡꯉꯥꯏꯇ꯭ꯔꯕꯅꯣꯅꯦ ꯇꯧꯔꯤꯁꯦ꯫ ꯈꯪꯗꯦꯗ ꯂꯩꯕꯥꯛ ꯃꯆꯥꯁꯥ꯫ ꯀꯔꯤꯅꯣ ꯑꯉꯥꯡ ꯃꯈꯩ ꯅꯈꯣꯏꯁꯨ ꯃꯁꯤꯒꯤ ꯃꯇꯧ ꯇꯝꯒꯅꯨꯀꯣ꯫ ꯑꯁ, ꯈꯪꯗꯦꯗ ꯀꯔꯤ ꯍꯥꯏꯒꯗꯕꯅꯣ ꯈꯪꯗ꯭ꯔꯦꯗ꯫ ꯍꯣꯇꯦꯜꯗ ꯁꯨꯃꯥꯏꯅ ꯇꯧꯗꯅ ꯃꯍꯩ ꯃꯁꯤꯡ ꯇꯝꯃꯤꯉꯩꯗ ꯀꯔꯤꯅꯣ ꯃꯃꯥ ꯃꯄꯥꯅꯗꯤ ꯃꯆꯥꯁꯤꯡꯕꯨ ꯁꯨꯛ ꯅꯨꯡꯁꯤꯗꯅ ꯇꯧꯔꯒ, ꯈꯪꯗ꯭ꯔꯦꯗ ꯀꯔꯤꯅꯣ ꯅꯍꯩ ꯅꯁꯤꯡ ꯇꯝꯃꯣ ꯍꯥꯏꯔꯒ ꯅꯣꯏꯅ ꯍꯣꯇꯦꯜꯗ ꯀꯔꯤꯅꯣ ꯈꯪꯗ꯭ꯔꯦꯗ ꯐꯣꯟ ꯑꯃꯃꯝ ꯄꯥꯏꯔꯀꯥꯟꯗ ꯍꯧꯖꯤꯛ ꯇꯧꯔꯤꯁꯤꯡꯁꯦ꯫ ꯃꯃꯥ ꯃꯄꯥꯁꯤꯡꯅꯗꯤ ꯀꯔꯤꯅꯣ ꯃꯆꯥ ꯃꯁꯨꯅ ꯄꯥꯏꯔꯤꯕ ꯐꯣꯟꯁꯤꯡꯗꯣ ꯅꯣꯡꯃꯇꯁꯨ ꯆꯦꯛ ꯇꯧꯗꯦꯗꯣ, ꯀꯔꯤꯅꯣ ꯈꯪꯗꯦꯗ꯫ ꯁꯤꯗꯅꯤꯅꯦ ꯀꯔꯤꯅꯣ, ꯑꯁ, ꯌꯥꯝꯅ ꯂꯨꯔꯦꯗ ꯀꯔꯤꯅꯣ꯫ ꯒꯃꯩ, ꯆꯠꯅꯅꯕ ꯇꯧꯁꯤ꯫ ꯁꯥꯔ, ꯐꯪꯅꯤ ꯁꯥꯔ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯅꯪꯒꯤ ꯋꯥꯍꯩ ꯀꯌꯥꯅ ꯂꯩꯍꯧꯔꯦ ꯉꯁꯤꯗꯤ ꯊꯃꯣꯏꯗ ꯀꯥꯎꯕ ꯉꯝꯗꯅ꯫ ꯁꯣꯟꯊꯔ ꯊꯃꯣꯏ ꯊꯦꯝ ꯑꯩꯒꯤ ꯍꯛꯆꯥꯡꯒꯤ ꯀꯌꯥꯠ ꯈꯨꯗꯤꯡ ꯅꯪꯒꯤ ꯅꯨꯡꯁꯤꯕ ꯄꯛꯇꯨꯅ ꯂꯩꯔꯦ꯫ ꯑꯩꯒꯤ ꯍꯛꯆꯥꯡꯒꯤ ꯀꯌꯥꯠ ꯈꯨꯗꯤꯡ ꯅꯪꯒꯤ ꯅꯨꯡꯁꯤꯕ ꯄꯛꯇꯨꯅ ꯂꯩꯔꯦ꯫ ꯍꯥꯡꯂꯕ ꯊꯃꯣꯏꯒꯤ ꯆꯤꯛꯂꯕ ꯀꯥꯅꯨꯡꯗ, ꯍꯥꯡꯂꯕ ꯊꯃꯣꯏꯒꯤ ꯆꯤꯛꯂꯕ ꯀꯥꯅꯨꯡꯗ ꯀꯟꯗꯨꯅ ꯂꯩꯔꯦ ꯅꯪꯒꯤ ꯃꯐꯝ, ꯂꯥꯠꯇꯨꯅ ꯊꯝꯂꯤ ꯅꯪꯒꯤ ꯁꯛꯇꯝ꯫ ꯀꯣꯔꯧꯒꯤ ꯃꯉꯥꯜꯅ ꯁꯣꯛꯂꯤꯕꯤ ꯑꯌꯨꯛꯀꯤ ꯂꯤꯛꯂꯥꯒꯨꯝ ꯇꯔꯨꯕꯤ ꯅꯪꯁꯦ ꯑꯣꯏꯔꯦ ꯁꯩꯗꯥꯡꯐꯝ, ꯊꯋꯥꯏꯒꯤ ꯇꯨꯡꯅꯐꯝ꯫ ꯀꯣꯔꯧꯒꯤ ꯃꯉꯥꯜꯅ ꯁꯣꯛꯇ꯭ꯔꯤꯕꯤ ꯑꯌꯨꯛꯀꯤ ꯂꯤꯛꯂꯥꯒꯨꯝ ꯇꯔꯨꯕꯤ ꯅꯪꯁꯦ꯫ ꯀꯣꯔꯧꯒꯤ ꯃꯉꯥꯜꯅ ꯁꯣꯛꯇ꯭ꯔꯤꯕꯤ ꯑꯌꯨꯛꯀꯤ ꯂꯤꯛꯂꯥꯒꯨꯝ ꯇꯔꯨꯕꯤ ꯅꯪꯁꯦ ꯑꯣꯏꯔꯦ ꯁꯩꯗꯥꯡꯐꯝ, ꯊꯋꯥꯏꯒꯤ ꯇꯨꯡꯅꯐꯝ, ꯑꯣꯏꯔꯦ ꯁꯩꯗꯥꯡꯐꯝ, ꯊꯋꯥꯏꯒꯤ ꯇꯨꯡꯅꯐꯝ꯫ ꯃꯤꯀꯨꯞ ꯈꯨꯗꯤꯡꯒꯤ ꯎꯗꯨꯅꯇ ꯂꯩꯔꯦ, ꯃꯤꯀꯨꯞ ꯈꯨꯗꯤꯡꯒꯤ ꯎꯗꯨꯅꯇ ꯂꯩꯔꯦ꯫ ꯍꯥꯡꯂꯕ ꯃꯥꯂꯪ ꯑꯇꯤꯌꯥꯗ ꯂꯧꯕꯨꯛ ꯂꯝꯍꯥꯡ ꯂꯩꯆꯤꯜꯅ ꯊꯥ꯫ ꯍꯥꯡꯂꯕ ꯃꯥꯂꯪ ꯑꯇꯤꯌꯥꯗ ꯂꯧꯕꯨꯛ ꯂꯝꯍꯥꯡ ꯂꯩꯆꯤꯜ ꯅꯣꯡꯐꯥꯏ ꯄꯨꯝꯅꯃꯛ ꯑꯣꯟꯈꯔꯦ ꯅꯪꯒꯤ ꯁꯛꯇꯝꯅ, ꯄꯨꯝꯅꯃꯛ ꯑꯣꯟꯈꯔꯦ ꯅꯪꯒꯤ ꯁꯛꯇꯝꯅ꯫ ꯌꯦꯡꯂꯨ ꯈꯨꯗꯤꯡꯒꯤ ꯅꯪꯇꯕꯨ ꯎꯔꯦ, ꯂꯥꯠꯇꯨꯅ ꯊꯝꯂꯤ ꯅꯪꯒꯤ ꯁꯛꯇꯝ꯫ ꯑꯩꯒꯤ ꯍꯛꯆꯥꯡꯒꯤ ꯀꯌꯥꯠ ꯈꯨꯗꯤꯡ ꯅꯪꯒꯤ ꯅꯨꯡꯁꯤꯕ ꯄꯛꯇꯨꯅ ꯂꯩꯔꯦ, ꯅꯪꯒꯤ ꯅꯨꯡꯁꯤꯕ ꯄꯛꯇꯨꯅ ꯂꯩꯔꯦ꯫ ꯍꯟꯅ ꯍꯟꯅ ꯊꯥꯒꯠꯆꯔꯤ꯫ ꯂꯥꯟꯊꯣꯛꯆꯔꯤꯕ ꯏꯟꯁꯄꯦꯛꯇꯔ ꯇꯌꯥꯏ ꯍꯟꯖꯤꯟꯕ ꯇꯥꯡꯀꯛ ꯇꯥꯕꯤꯔꯤꯕꯁꯤ꯫ ꯃꯤꯌꯥꯝꯅ ꯄꯤꯕꯤꯔꯛꯄ ꯐꯤꯗꯕꯦꯛ ꯑꯃꯗꯤ ꯀꯣꯃꯦꯟꯠ ꯇꯦꯟꯇꯛꯅ ꯄꯥꯖꯒꯦ꯫ ꯏꯃꯥ ꯏꯕꯦꯝꯍꯜ ꯅꯤꯡꯊꯧꯈꯣꯡ ꯊꯥꯒꯠꯆꯔꯤ, ꯁꯟꯙ꯭ꯌꯥ, ꯍꯨꯏꯅꯤꯡ ꯁꯨꯕꯝ, ꯂꯥꯏꯁ꯭ꯔꯝ ꯁꯨꯃꯇꯤ ꯗꯦꯕꯤ ꯊꯥꯒꯠꯆꯔꯤ, ꯃꯅꯤꯇꯣꯝꯕꯤ ꯑꯁꯤꯝ ꯊꯥꯒꯠꯆꯔꯤ, ꯄꯥꯕꯨꯡ ꯖꯌꯟꯇꯀꯨꯃꯥꯔ, ꯋꯥꯔꯤ ꯑꯁꯤ ꯌꯥꯝꯅ ꯐꯖꯩꯌꯦ, ꯇꯥꯡꯀꯛꯁꯦ ꯑꯣꯟꯊꯣꯛꯅ ꯐꯖꯈ꯭ꯔꯦꯅ ꯇꯥꯛꯄꯤꯔꯛꯏ꯫ ꯁꯨꯔꯦꯁ ꯁꯤꯡ, ꯃꯦꯗꯥꯝ ꯔꯣꯕꯤꯇꯥ ꯂꯥꯄꯣꯂꯥꯄꯝ, ꯂꯣꯂꯤ ꯃꯥꯏꯕꯝ ꯏꯆꯦ ꯊꯥꯒꯠꯆꯔꯤ, ꯊꯧꯔꯝ ꯁꯔꯨꯛ ꯌꯥꯕꯤꯔꯛꯄ꯫ ꯁꯨꯁꯤꯂꯥ ꯑꯣꯀ꯭ꯔꯝ, thank you, ꯊꯧꯔꯝ ꯁꯔꯨꯛ ꯌꯥꯕꯤꯔꯛꯄ ꯍꯟꯅ ꯊꯥꯒꯠꯆꯔꯤ꯫ ꯏꯕꯦꯌꯥꯏ ꯑꯊꯣꯛꯄꯝ, thank you. ꯖꯤꯕ ꯂꯥꯏꯁ꯭ꯔꯝ, thank you, ꯊꯧꯔꯝ ꯁꯔꯨꯛ ꯌꯥꯕꯤꯔꯛꯄ꯫ ꯈꯝꯕꯤ ꯍꯧꯔꯝꯕꯝ ꯊꯥꯒꯠꯆꯔꯤ꯫ ꯋꯥꯡꯈꯩꯔꯛꯄꯝ ꯏꯃꯥ ꯃꯦꯝꯃ ꯊꯥꯒꯠꯆꯔꯤ꯫ ꯑꯣꯖꯥ ꯁꯨꯔꯟꯖꯣꯏ ꯀꯣꯟꯁꯝ, ꯁꯥꯔ, ꯋꯥꯔꯤꯁꯦ ꯇꯥꯕ ꯃꯇꯥꯒꯤ ꯆꯠꯂꯤꯕ, ꯍꯧꯖꯤꯛ ꯊꯣꯛꯂꯤꯕ ꯋꯥꯔꯤꯅꯤ, ꯄꯨꯕ ꯉꯝꯗꯕ ꯋꯥꯔꯤꯅꯤ꯫ ꯁꯥꯔꯕꯨ ꯊꯥꯒꯠꯆꯔꯤ, ꯁꯥꯔ ꯃꯌꯥꯝꯕꯨ ꯈꯪꯅꯕ ꯍꯣꯠꯅꯕꯗ ꯑꯁꯤꯒꯤꯗꯃꯛ ꯁꯥꯔꯕꯨ ꯏꯀꯥꯏ ꯈꯨꯝꯅꯖꯔꯤ ꯇꯥꯛꯄꯤꯔꯛꯏ꯫ ꯇꯥꯕꯗ ꯑꯗꯨꯛꯀꯤ ꯃꯇꯤꯛ ꯋꯥꯕ, ꯍꯥꯏꯗꯤ ꯊꯃꯣꯏ ꯋꯥꯕ ꯍꯥꯏꯕ ꯇꯥꯔꯦꯅꯦꯀꯣ꯫ ꯑꯣꯖꯥ ꯁꯨꯔꯟꯖꯣꯏ ꯀꯣꯁꯣꯝꯅ ꯇꯥꯛꯄꯤꯔꯛꯏ꯫ ꯏꯃꯥ ꯀꯨꯟꯖꯦꯁꯣꯔꯤ ꯊꯥꯒꯠꯆꯔꯤ꯫ ꯁꯅꯥꯇꯣꯝꯕꯤ ꯁꯣꯔꯣꯀꯥꯏꯕꯝ ꯊꯥꯒꯠꯆꯔꯤ꯫ ꯊꯧꯔꯝ ꯁꯔꯨꯛ ꯌꯥꯕꯤꯔꯛꯄ꯫ ꯂꯥꯏꯁ꯭ꯔꯝ ꯔꯥꯙꯥ, thank you. ꯖꯣꯁꯤꯕꯂꯥ ꯐꯤꯖꯝ ꯊꯥꯒꯠꯆꯔꯤ꯫ ꯊꯧꯔꯝ ꯁꯔꯨꯛ ꯌꯥꯕꯤꯔꯛꯄ ꯌꯨꯇ꯭ꯌꯨꯕ ꯑꯃꯗꯤ ꯐꯦꯁꯕꯨꯛꯇ ꯂꯩꯕꯤꯔꯤꯕꯁꯤꯡꯅ ꯅꯦꯛꯁ ꯄꯦꯖꯇ ꯂꯥꯛꯄꯤꯌꯨ ꯇꯦꯂꯦꯟ ꯍꯟꯠ ꯊꯧꯔꯝꯒꯤꯗꯃꯛ꯫ ꯐꯦꯁꯕꯨꯛ ꯂꯥꯏꯚꯇ ꯂꯩꯕꯤꯔꯤꯕ ꯏꯃꯥ ꯕꯤꯅꯥ ꯁꯈꯤ ꯗꯦꯕꯤ ꯑꯇꯣꯞꯄꯝ ꯊꯥꯒꯠꯆꯔꯤ꯫ ꯅꯥꯎꯔꯦꯝꯕꯝ ꯁꯣꯕꯤꯇꯥ, thank you. ꯊꯧꯔꯝ ꯁꯔꯨꯛ ꯌꯥꯕꯤꯔꯛꯄ ꯏꯌꯥꯝꯕ ꯁꯃꯔꯦꯟꯗ꯭ꯔ ꯍꯩꯀ꯭ꯔꯨꯖꯝ ꯊꯥꯒꯠꯆꯔꯤ꯫ ꯊꯧꯔꯝ ꯁꯔꯨꯛ ꯌꯥꯕꯤꯔꯛꯄ ꯑꯔꯤꯕꯝ ꯔꯥꯙꯥ ꯄ꯭ꯌꯥꯔꯤ, thank you. ꯊꯧꯔꯝ ꯁꯔꯨꯛ ꯌꯥꯕꯤꯔꯛꯄ, thank you. Facebook ꯂꯥꯏꯚꯇ ꯂꯩꯕꯤꯔꯤꯕꯁꯤꯡ, ꯂꯣꯏꯅꯅ ꯌꯨꯇ꯭ꯌꯨꯕꯇ ꯂꯩꯕꯤꯔꯤꯕ, thank you. ꯑꯕꯦ ꯈꯥꯉꯦꯝꯕꯝ ꯊꯥꯒꯠꯆꯔꯤ꯫ ꯊꯧꯔꯝ ꯁꯔꯨꯛ ꯌꯥꯕꯤꯔꯛꯄ ꯄꯥꯕꯨꯡ ꯖꯌꯟꯇ ꯀꯨꯃꯥꯔ, ꯋꯥꯟꯁ ꯑꯒꯦꯟ꯫ ꯁꯦꯟꯖꯝ ꯏꯕꯦꯝꯆꯥ ꯊꯥꯒꯠꯆꯔꯤ꯫ ꯊꯧꯔꯝ ꯁꯔꯨꯛ ꯌꯥꯕꯤꯔꯛꯄ, thank you. ꯁꯤꯡꯉꯝ ꯇꯃꯥ ꯊꯥꯒꯠꯆꯔꯤ꯫ ꯊꯧꯔꯝ ꯁꯔꯨꯛ ꯌꯥꯕꯤꯔꯛꯄ꯫ ꯅꯦꯛꯁ ꯄꯦꯖꯇ ꯂꯥꯛꯄꯤꯁꯤ꯫ ꯇꯦꯂꯦꯟ ꯍꯟꯠ ꯊꯧꯔꯝꯒꯤꯗꯃꯛ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯔꯤ꯫ ꯃꯌꯥꯝ ꯄꯨꯝꯅꯃꯛꯄꯨ ꯑꯃꯨꯛ ꯍꯟꯅ ꯈꯨꯔꯨꯝꯖꯔꯤ꯫ ꯁ꯭ꯔꯤ ꯁ꯭ꯔꯤ ꯒꯧꯔꯆꯟꯗ꯭ꯔꯥꯌ ꯅꯃꯍ꯫ ꯄꯨꯔꯕꯁꯝꯗ ꯅꯨꯡꯁꯤꯖꯔꯕ ꯃꯍꯥꯛꯀꯤ ꯏꯃꯨꯡ ꯃꯅꯨꯡꯗ ꯅꯥꯎꯌꯣꯛ ꯅꯥꯎꯀꯣꯟꯕꯤꯔꯝꯕꯤ, ꯅꯣꯠ ꯁꯪꯀ꯭ꯔꯤꯇꯟꯒꯤ ꯁꯩꯁꯛꯄꯤ ꯑꯣꯖꯥ ꯑꯃꯁꯨ ꯑꯣꯏꯕꯤꯔꯝꯕꯤ ꯑꯊꯣꯛꯄꯝ ꯃꯦꯝꯆꯥ ꯗꯦꯕꯤꯅ ꯃꯥꯒꯤ ꯅꯨꯡꯁꯤꯖꯔꯕ ꯏꯃꯨꯡ ꯃꯅꯨꯡ, ꯁꯥꯒꯩ ꯅꯥꯇꯩ ꯑꯃꯗꯤ ꯃꯔꯨꯞ ꯃꯄꯥꯡ ꯈ꯭ꯋꯥꯏ ꯄꯨꯝꯅꯃꯛꯄꯨ ꯊꯥꯗꯣꯛꯄꯤꯔꯝꯂꯒ ꯍꯧꯈꯤꯕ ꯇꯥꯡ 17 ꯊꯥ 8 ꯏꯪ 2026 ꯊꯧꯋꯥꯟꯒꯤ ꯃꯉꯥꯅꯤ ꯄꯥꯟꯕ ꯅꯤꯡꯊꯧꯀꯥꯕ ꯅꯨꯃꯤꯠꯇ ꯁ꯭ꯔꯤ ꯒꯨꯔꯨꯒꯤ ꯀ꯭ꯔꯤꯄꯥꯗꯒꯤ ꯕꯦꯁ ꯑꯣꯜꯂꯒ ꯁ꯭ꯔꯤ ꯀ꯭ꯔꯤꯁꯅ ꯆꯩꯇꯟꯌ ꯃꯨꯈꯤ ꯃꯤꯇ꯭ꯔꯗꯥꯁꯤ ꯍꯥꯏꯕ ꯕꯦꯁ ꯅꯥꯝ ꯐꯪꯖꯗꯨꯅ ꯁ꯭ꯔꯤ ꯍꯔꯤꯒꯤ ꯆꯔꯟꯗ ꯕ꯭ꯔꯤꯟꯗꯥꯕꯟ ꯄ꯭ꯔꯥꯞꯇꯤ ꯑꯣꯏꯈ꯭ꯔꯦ꯫ ꯍꯧꯈꯤꯕ ꯇꯥꯡ 22 ꯊꯥ 8 ꯏꯪ 2026 ꯊꯧꯋꯥꯟꯒꯤ 10ꯅꯤ ꯄꯥꯟꯕ ꯊꯥꯡꯖ ꯅꯨꯃꯤꯠꯇ ꯂꯩꯈꯤꯗ꯭ꯔꯕꯒꯤ ꯑꯁꯊꯤ ꯁꯟꯖꯩ ꯂꯧꯈꯠꯆꯔꯕ ꯃꯇꯨꯡ, ꯂꯥꯛꯂꯤꯕ ꯇꯥꯡ 30 ꯊꯧꯋꯥꯟꯒꯤ 17ꯅꯤ ꯄꯥꯟꯕ ꯅꯣꯡꯃꯥꯏꯖꯤꯡ ꯅꯨꯃꯤꯠꯇ ꯆꯤꯔꯥ ꯎꯠꯁꯕ ꯗꯤꯟ ꯊꯣꯛꯂꯦ꯫ ꯅꯨꯃꯤꯠ ꯑꯁꯤꯗ ꯂꯩꯈꯤꯗ꯭ꯔꯕꯤ ꯑꯁꯤꯒꯤ ꯑꯥꯠꯃꯥ ꯁꯥꯟꯇꯤꯒꯤꯗꯃꯛ ꯁ꯭ꯔꯤ ꯁ꯭ꯔꯤ ꯒꯧꯔꯆꯟꯗ꯭ꯔ ꯃꯍꯥꯄ꯭ꯔꯚꯨꯒꯤ ꯆꯔꯟꯗ ꯉꯝꯖꯕ ꯍꯩ ꯂꯩ ꯋꯁꯇꯨ ꯈꯔꯗꯪ ꯁ꯭ꯔꯤ ꯍꯔꯤ ꯅꯥꯝ ꯁꯪꯀ꯭ꯔꯤꯇꯟꯒ ꯂꯣꯏꯅꯅ ꯀꯠꯆꯒꯗꯧꯔꯤ꯫ ꯎꯄꯂꯈ꯭ꯌ ꯑꯁꯤꯗ ꯕ꯭ꯔꯥꯍꯃꯟ ꯕꯩꯁꯅꯕ, ꯂꯥꯏꯒꯨꯔꯨ, ꯑꯍꯜ ꯂꯃꯟ, ꯏꯃꯥ ꯏꯕꯦꯜ, ꯏꯆꯦ ꯏꯆꯜ, ꯁꯥꯒꯩ ꯅꯥꯇꯩ, ꯂꯩꯈꯤꯗ꯭ꯔꯕꯤꯒ ꯇꯤꯟꯅꯕꯤꯔꯝꯕ ꯏꯃꯨꯡ ꯃꯅꯨꯡꯅꯗꯤ ꯁꯛ ꯈꯪꯍꯧꯗ꯭ꯔꯕꯁꯤꯡꯅ ꯃꯇꯝ ꯆꯥꯅ ꯂꯦꯡꯕꯤꯔꯛꯇꯨꯅ ꯍꯔꯤꯅꯥꯝ ꯁꯔꯕꯟ ꯇꯧꯕꯤꯔꯅꯕ ꯗꯥꯏꯃꯟ ꯇꯤꯚꯤ ꯋꯥꯍꯣꯡ ꯔꯦꯗꯤꯑꯣꯒꯤ ꯊꯣꯡꯗ ꯄꯥꯎꯖꯦꯟꯖꯔꯤ꯫ ꯊꯧꯔꯝ ꯄꯔꯦꯡ: ꯑꯌꯨꯛ ꯄꯨꯡ 8:30 ꯚꯦꯛ ꯀꯠꯄ, ꯅꯨꯡꯊꯤꯜ ꯄꯨꯡ 12:30 ꯁꯪꯀ꯭ꯔꯤꯇꯟ ꯍꯧꯕ꯫ ꯄꯥꯎꯖꯦꯟꯖꯔꯤꯕ ꯑꯊꯣꯛꯄꯝ ꯅꯣꯗꯤꯌꯥꯆꯥꯟ ꯁꯤꯡ, ꯃꯧꯄ꯭ꯋꯥꯅꯨꯄꯥ, ꯑꯊꯣꯛꯄꯝ ꯑꯣꯡꯕꯤ ꯂꯣꯏꯗꯥꯡ ꯗꯦꯕꯤ, ꯃꯆꯟꯅꯨꯄꯤ, ꯑꯊꯣꯛꯄꯝ ꯃꯌꯥꯏ ꯂꯩꯀꯥꯏ꯫ ꯂꯥꯌꯦꯡꯖꯔꯤ, ꯂꯥꯌꯦꯡꯖꯔꯤ, ꯄ꯭ꯂꯥꯁꯃꯥ ꯀ꯭ꯂꯤꯅꯤꯛ, ꯌꯥꯏꯔꯤꯄꯣꯛ, ꯅꯤꯌꯔ ꯄꯨꯈ꯭ꯔꯤ ꯑꯆꯧꯕ꯫ ꯍꯥꯏꯔꯤꯕ ꯀ꯭ꯂꯤꯅꯤꯛ ꯑꯁꯤꯗ ꯅꯤꯡꯊꯧꯀꯥꯕ ꯅꯨꯃꯤꯠ ꯑꯃꯗꯤ ꯏꯔꯥꯏ ꯅꯨꯃꯤꯠ ꯈꯨꯗꯤꯡꯒꯤ ꯁ꯭ꯀꯤꯟ ꯁ꯭ꯄꯦꯁꯤꯌꯦꯂꯤꯁ ꯗꯣꯛꯇꯔ ꯂꯥꯛꯄꯤꯗꯨꯅ ꯂꯥꯌꯦꯡꯖꯔꯤ꯫ ꯃꯇꯝꯅ ꯑꯌꯨꯛꯀꯤ